ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯅꯣꯡꯅ ꯋꯥ ꯋꯥ ꯖꯝ ꯖꯝ ꯆꯨꯔꯤꯕ ꯃꯔꯛꯁꯤꯗ ꯅꯤꯡꯉꯝꯗꯅ ꯀꯞꯂꯤꯗꯣ ꯀꯅꯥꯕꯨ? ꯊꯣꯏꯕꯤꯗꯣ꯫ ꯀꯞꯄ ꯌꯥꯕ ꯀꯞꯂꯝꯂꯕ ꯃꯇꯨꯡ ꯋꯥꯔꯕ ꯃꯥꯜꯂꯦ, ꯑꯗꯨꯃꯛ ꯇꯨꯝꯊꯈ꯭ꯔꯦꯗꯣ꯫ ꯃꯊꯪꯒꯤ ꯅꯨꯃꯤꯠꯀꯤ ꯅꯣꯡꯉꯥꯜꯂꯛꯄꯗꯅꯤ꯫ ꯃꯪꯂꯦꯝ ꯃꯍꯧꯁꯥꯅ ꯉꯟꯅ ꯑꯗꯨꯃꯛ ꯍꯧꯒꯠꯂꯤ, ꯑꯗꯨꯒ ꯃꯆꯥꯕꯨ ꯀꯧꯔꯛꯂꯤ꯫ "ꯏꯕꯦꯝꯃ, ꯍꯧꯒꯠꯂꯣꯅꯦ ꯅꯪꯕꯣ, ꯊꯦꯡꯉꯦꯅꯦ꯫ ꯇꯥꯕ꯭ꯔꯣ ꯏꯕꯦꯝꯃ?" ꯊꯣꯏꯕꯤꯁꯨ ꯇꯥꯔꯗꯨꯅ, "ꯍꯣꯏ ꯕꯕꯥ, ꯍꯧꯒꯠꯂꯦ" ꯁꯤ ꯍꯥꯏꯗꯨꯅ ꯑꯌꯨꯛ ꯇꯧꯕ ꯌꯥꯕ ꯊꯕꯛ ꯃꯈꯩ ꯂꯣꯏꯁꯤꯜꯂꯤ꯫ ꯁꯨꯝꯅ ꯇꯧꯗꯨꯅ ꯆꯥꯛ ꯏꯁꯤꯡ ꯊꯣꯡꯅꯕ ꯇꯧꯔꯤꯉꯩꯗ ꯃꯄꯥꯅ ꯀꯧꯔꯛꯂꯤ꯫ "ꯏꯕꯦꯝꯃ, ꯇꯥꯕ꯭ꯔꯣ ꯅꯪꯕꯨ? ꯃꯄꯥꯜꯗ ꯑꯃꯨꯛꯇꯪ ꯊꯣꯛꯂꯛꯎꯅꯦ꯫" ꯃꯄꯥꯅ ꯀꯧꯕꯗꯨ ꯇꯥꯔꯗꯨꯅ ꯊꯣꯏꯕꯤ ꯃꯄꯥꯜꯗ ꯊꯣꯛꯂꯛꯇꯨꯅ, "ꯕꯕꯥ, ꯀꯩ ꯍꯥꯏꯒꯦ? ꯑꯩ ꯆꯥꯛ ꯊꯣꯡꯒꯦ ꯇꯧꯔꯤꯌꯦ꯫" ꯃꯪꯂꯦꯝꯅ, "ꯏꯆꯥꯗ ꯀꯩꯒꯨꯝꯕ ꯋꯥꯐꯝ ꯑꯃꯇ ꯍꯥꯏꯒꯦ ꯇꯧꯕꯅꯤꯅꯦ ꯏꯄꯥꯁꯦ꯫" "ꯕꯕꯥ, ꯀꯩꯅꯣ ꯑꯗꯨꯝ ꯍꯥꯏꯕꯤꯌꯣ꯫" "ꯌꯨꯝꯗꯣ ꯑꯃꯗꯤ ꯂꯩꯔꯦ, ꯌꯥꯝꯅ ꯐꯖꯔꯤ꯫ ꯅꯪꯅ ꯀꯔꯤ ꯈꯜꯂꯤꯕ? ꯅꯪꯒꯤꯁꯨ ꯑꯄꯥꯝꯕꯗꯨ ꯍꯥꯏꯌꯨꯗꯅ꯫" ꯊꯣꯏꯕꯤꯅ, "ꯕꯕꯥ, ꯅꯆꯥꯒꯤꯗꯤ ꯀꯩꯁꯨ ꯍꯥꯏꯅꯤꯡꯉꯥꯏ ꯂꯩꯖꯗꯦꯗ꯫ ꯕꯕꯥꯅ ꯐꯩ ꯍꯥꯏꯕꯗꯣ ꯑꯗꯨꯅ ꯁꯨꯝ ꯌꯥꯖꯔꯦ ꯅꯆꯥꯒꯤꯗꯤ꯫" ꯃꯪꯂꯦꯝꯅ, "ꯍꯣꯏ, ꯍꯣꯏ, ꯑꯗꯨꯗꯤ ꯕꯕꯥ ꯌꯨꯝꯗꯣ ꯂꯧꯁꯤꯜꯂꯒꯦꯀꯣ꯫ ꯏꯆꯥꯅꯁꯨ ꯌꯥꯔꯕꯅꯤꯅ꯫ ꯐꯔꯦ, ꯐꯔꯦ, ꯅꯪꯁꯨ ꯇꯧꯒꯗꯧꯗꯣ ꯇꯧꯔꯨꯔꯣ꯫" ꯊꯣꯏꯕꯤꯅ, "ꯍꯣꯏ ꯕꯕꯥ, ꯑꯗꯣ ꯌꯨꯝꯗꯩ ꯊꯣꯛꯄꯤꯈ꯭ꯔꯅꯨ꯫ ꯃꯤꯅ ꯀꯩ ꯀꯩꯅꯣ ꯌꯥꯝ ꯍꯥꯏꯅꯕꯗꯣ ꯅꯆꯥ ꯅꯨꯡꯉꯥꯏꯖꯗꯦ꯫" ꯃꯪꯂꯦꯝꯅ, "ꯍꯣꯏꯗ, ꯍꯣꯏꯗ, ꯏꯄꯥ ꯀꯔꯤꯁꯨ ꯆꯠꯂꯣꯏꯗ꯫ ꯆꯥꯛꯇꯣ ꯂꯣꯏꯁꯤꯜꯂꯨꯔꯣ꯫ ꯕꯕꯥ ꯆꯥꯛ ꯂꯥꯝꯂꯕꯅꯤꯀꯣ꯫" "ꯍꯣꯏ ꯕꯕꯥ, ꯂꯣꯏꯁꯤꯜꯂꯛꯂꯒꯦ, ꯀꯩꯁꯨ ꯀꯨꯏꯔꯣꯏ꯫" ꯁꯤ ꯍꯥꯏꯔꯝꯗꯨꯅ ꯏꯃꯨꯡꯗ ꯆꯥꯛ ꯂꯣꯏꯁꯤꯟꯕ ꯆꯪꯈ꯭ꯔꯦꯗꯣ꯫ ꯃꯪꯂꯦꯝꯁꯨ ꯋꯥꯈꯜ ꯑꯃ ꯈꯜꯂꯛꯂꯤ꯫ ꯃꯪꯂꯦꯝꯅ, "ꯅꯨꯄꯤ, ꯆꯥꯛꯇꯣ ꯂꯣꯏꯁꯤꯜꯂꯨ, ꯊꯦꯡꯉꯦ ꯃꯇꯝꯁꯦ, ꯌꯥꯗ꯭ꯔꯦ ꯍꯥꯏꯕꯅꯤꯅꯦ꯫" ꯂꯦꯝꯕꯤꯅ, "ꯂꯣꯏꯔꯒꯦ, ꯂꯣꯏꯔꯒꯦ, ꯀꯨꯏꯔꯣꯏ, ꯉꯥꯏꯍꯥꯛꯇꯅꯤ꯫" ꯃꯁꯤ ꯍꯥꯏꯗꯨꯅ ꯆꯥꯛꯇꯣ ꯊꯣꯡꯂꯤ꯫ ꯃꯗꯨꯕꯨ ꯌꯦꯡꯅ ꯊꯣꯏꯕꯤꯅ, "ꯏꯃꯥ, ꯑꯩꯁꯨ ꯊꯦꯡꯉꯦ, ꯈꯤꯇ ꯊꯨꯔꯣ ꯆꯥꯛꯇꯣ꯫" ꯂꯦꯝꯕꯤꯅ, "ꯍꯣꯏꯅꯦꯍꯦ, ꯂꯣꯏꯔꯒꯦꯅꯦ ꯏꯃꯥꯁꯦ, ꯊꯨꯅꯕ ꯍꯣꯠꯅꯔꯤꯕꯁꯤꯗꯤ ꯌꯥꯗ ꯇꯧꯔꯤꯅꯤ꯫ ꯂꯣꯏꯔꯦ, ꯂꯣꯏꯔꯦ, ꯀꯨꯏꯔꯔꯣꯏ, ꯉꯥꯏꯍꯥꯛꯇ ꯐꯝꯃꯨ꯫" ꯉꯥꯏꯍꯥꯛꯀꯤ ꯃꯇꯨꯡ ꯆꯥꯛꯇꯨ ꯂꯣꯏꯔꯗꯨꯅ ꯑꯅꯤꯗꯨ ꯍꯥꯊꯨ ꯍꯥꯊꯨ ꯆꯥꯅꯔꯤ꯫ ꯑꯗꯨꯕꯨ ꯂꯦꯝꯕꯤꯗꯤ ꯆꯥꯕꯗꯨ ꯌꯥꯎꯗ꯭ꯔꯤ꯫ ꯃꯥꯗꯤ ꯍꯣꯔꯦꯜ ꯃꯆꯥꯒ ꯃꯄꯨꯔꯣꯏꯕꯒꯅ ꯆꯠꯈ꯭ꯔꯕ ꯃꯇꯨꯡ ꯆꯥꯗꯧꯔꯤꯕꯅꯤ꯫ ꯃꯥꯅ ꯑꯋꯥꯠ ꯑꯄꯥ ꯌꯦꯡꯗꯨꯅ ꯂꯩꯔꯤ꯫ ꯆꯥꯛꯇꯨꯁꯨ ꯆꯥꯕ ꯂꯣꯏꯔꯕ ꯃꯇꯨꯡ ꯃꯪꯂꯦꯝꯗꯨ ꯊꯕꯛ ꯆꯠꯅꯅꯕ ꯊꯣꯛꯂꯛꯄꯗ ꯂꯦꯝꯕꯤꯅ "ꯍꯣꯔꯦꯟ ꯍꯜꯂꯛꯄꯗ ꯉꯥ ꯑꯌꯥꯏꯕꯗꯨ ꯈꯔ ꯌꯥꯎꯕꯤꯔꯛꯎ, ꯂꯩꯇ꯭ꯔꯕꯅꯤ" ꯍꯥꯏꯗꯨꯅ ꯍꯥꯏꯔꯤ꯫ ꯃꯪꯂꯦꯝꯅ, "ꯍꯣꯏ, ꯍꯣꯏ, ꯂꯩꯔꯛꯀꯦ, ꯂꯩꯔꯛꯀꯦ, ꯆꯠꯂꯨꯈꯤꯒꯦꯀꯣ꯫" ꯋꯥꯈꯜ ꯑꯁꯤ ꯈꯜꯂꯤꯉꯩꯗ ꯃꯆꯥꯅꯨꯄꯤꯅ ꯀꯧꯔꯛꯏ, "ꯕꯕꯥ, ꯆꯥꯛ ꯂꯣꯏꯔꯦ, ꯂꯥꯛꯎ ꯆꯥꯔꯨꯔꯁꯤ꯫" ꯃꯪꯂꯦꯝꯅ, "ꯍꯣꯏ, ꯍꯣꯏ, ꯂꯥꯛꯂꯒꯦ꯫" ꯃꯄꯥ ꯃꯆꯥ ꯑꯅꯤꯗꯨ ꯆꯥꯛꯇꯣ ꯆꯥꯕ ꯂꯣꯏꯔꯕ ꯃꯇꯨꯡ ꯇꯤꯚꯤ ꯌꯦꯡꯂꯤ꯫ ꯃꯇꯝꯗꯨꯗ ꯃꯪꯂꯦꯝꯒꯤ ꯐꯣꯟꯗ ꯀꯣꯜ ꯑꯃ ꯂꯥꯛꯂꯤ꯫ ꯃꯪꯂꯦꯝꯅ, "ꯍꯦꯜꯂꯣ, ꯍꯦꯟꯕ, ꯀꯃꯥꯏꯅ ꯇꯧꯔꯦ?" ꯍꯦꯟꯕꯅ, "ꯇꯥꯆꯧ, ꯌꯨꯝꯗꯨꯗꯤ ꯌꯥꯝꯅ ꯐꯖꯔꯤ꯫ ꯌꯨꯝꯕꯨꯁꯤꯅꯁꯨ ꯂꯧꯒꯗꯕ ꯑꯣꯏꯔꯗꯤ ꯈꯔ ꯊꯨꯅ ꯂꯧꯅꯕ ꯍꯥꯏꯔꯤ꯫ ꯃꯣꯏꯁꯨ ꯃꯄꯥꯜꯗ ꯆꯠꯂꯅꯤ ꯍꯥꯏꯔꯤ꯫ ꯑꯗꯨꯅ ꯂꯧꯗꯧꯕ ꯑꯣꯏꯔꯗꯤꯅꯦ, ꯉꯁꯤ ꯍꯌꯦꯡꯁꯤꯗ ꯂꯧꯁꯤꯟꯕ ꯌꯥꯔꯅꯤ꯫" ꯃꯪꯂꯦꯝꯅ, "ꯍꯣꯏ, ꯍꯣꯏ, ꯅꯪꯅꯕꯨ ꯌꯥꯔꯅꯤ ꯈꯜꯂꯗꯤ ꯉꯁꯤꯃꯛ ꯑꯣꯏꯔꯁꯨ ꯂꯧꯁꯤꯜꯂꯁꯤ꯫ ꯌꯨꯝ ꯍꯣꯡꯕꯗꯨꯅ ꯅꯨꯃꯤꯠ ꯑꯐꯕ ꯑꯃ ꯌꯦꯡꯂꯒ ꯍꯣꯡꯂꯕ ꯍꯥꯏꯗꯨꯅꯤ꯫" ꯍꯦꯟꯕꯅ, "ꯍꯣꯏ, ꯑꯗꯨꯗꯤ ꯇꯥꯆꯧ, ꯑꯩ ꯐꯅꯕ ꯇꯧꯔꯒꯦ꯫ ꯊꯝꯃꯦ, ꯊꯝꯃꯦ꯫" ꯁꯤ ꯍꯥꯏꯗꯅ ꯀꯣꯜꯗꯨ ꯀꯛꯏ꯫ ꯊꯣꯏꯕꯤꯅ, "ꯕꯕꯥ, ꯀꯩ ꯍꯥꯏꯅꯣ? ꯌꯨꯝꯗꯣ ꯀꯩꯗꯧꯔꯦ ꯍꯥꯏꯅꯣ?" ꯃꯪꯂꯦꯝꯅ, "ꯌꯨꯝꯗꯣ ꯌꯥꯝꯅ ꯐꯖꯔꯤ, ꯑꯗꯨꯝ ꯃꯃꯜ ꯑꯗꯨꯒ ꯆꯥꯅꯩ ꯁꯤꯅꯤꯗꯅ꯫" ꯊꯣꯏꯕꯤꯅ, "ꯕꯕꯥ, ꯑꯗꯨꯗꯤ ꯈꯔ ꯊꯨꯅ ꯍꯣꯡꯅꯕ ꯇꯧꯁꯤꯀꯣ꯫ ꯑꯩ ꯁꯤꯗ ꯂꯩꯕꯁꯦ ꯌꯥꯝ ꯅꯨꯡꯉꯥꯏꯇꯦ꯫" ꯃꯪꯂꯦꯝꯅ, "ꯍꯣꯏ, ꯍꯣꯏ, ꯏꯆꯥꯁꯤꯗꯤ ꯌꯥꯝ ꯈꯜꯂꯨꯅꯨꯗ, ꯏꯄꯥ ꯂꯩꯔꯤꯁꯤꯗꯤ꯫" "ꯕꯕꯥ꯫" ꯃꯄꯥ ꯃꯆꯥꯗꯨ ꯁꯨꯝꯅ ꯋꯥꯔꯤ ꯀꯌꯥ ꯁꯥꯗꯨꯅ ꯑꯗꯨꯃꯛ ꯃꯇꯝ ꯃꯥꯁꯨ ꯍꯧꯖꯤꯟꯈꯤ꯫ ꯁꯨꯝꯅ ꯁꯨꯝ ꯉꯥꯏꯔꯛꯄꯅ ꯊꯣꯏꯕꯤ ꯃꯥꯅ ꯉꯥꯏꯖꯔꯛꯄ ꯑꯅꯧꯕ ꯌꯨꯝ ꯑꯗꯨꯗ ꯍꯣꯡꯕꯗꯨ ꯉꯁꯤ ꯅꯨꯃꯤꯠ ꯑꯗꯨꯃꯛꯇꯗ ꯊꯣꯏꯕꯤ ꯆꯠꯅꯅꯕ ꯂꯣꯏꯁꯤꯜꯂꯤ꯫ ꯃꯪꯂꯦꯝꯅ, "ꯏꯕꯦꯝꯃ, ꯂꯣꯏꯗ꯭ꯔꯤꯕ꯭ꯔꯣ ꯅꯪꯕꯨ?" "ꯂꯣꯏꯔꯦ ꯕꯕꯥ꯫" ꯁꯨꯝꯅ ꯃꯄꯥ ꯃꯆꯥꯗꯣ ꯑꯅꯧꯕ ꯌꯨꯝ ꯑꯗꯨꯗ ꯆꯠꯅꯕꯒꯤꯗꯃꯛ ꯒꯥꯔꯤꯗꯨꯗ ꯀꯥꯈꯠꯂꯤ꯫ ꯑꯅꯤꯃꯛ ꯑꯗꯣ ꯌꯨꯝ ꯑꯗꯨꯗ ꯑꯔꯣꯏꯕ ꯑꯣꯏꯅ ꯑꯃꯨꯛꯇꯪ ꯌꯦꯡꯂꯝꯃꯤ꯫ ꯑꯗꯨꯕꯨ ꯅꯤꯡꯉꯝꯗꯅ ꯊꯝꯂꯝꯂꯦꯗꯣ ꯌꯨꯝ ꯑꯗꯨꯗꯤ꯫ ꯃꯪꯂꯦꯝ ꯃꯥꯁꯨ ꯅꯨꯡꯉꯥꯏꯕꯗꯤ ꯅꯠꯇꯦ꯫ ꯃꯆꯥꯅ ꯍꯥꯏꯃꯟꯕꯗꯒꯤ ꯃꯣꯏꯒꯤ ꯑꯣꯏꯔꯤꯕ ꯐꯤꯕꯝꯁꯤꯅ ꯃꯔꯝ ꯑꯣꯏꯗꯨꯅ ꯃꯥꯁꯨ ꯁꯤꯅ ꯐꯔꯅꯤ ꯈꯟꯗꯨꯅ ꯍꯣꯡꯂꯤꯕꯅꯤ꯫ ꯃꯪꯂꯦꯝ ꯈꯨꯜ ꯂꯩꯀꯥꯏ ꯑꯁꯤꯗ ꯌꯥꯝꯅ ꯐꯕ ꯃꯃꯤꯡ ꯆꯠꯄ ꯃꯤꯁꯛꯅꯤ꯫ ꯑꯗꯨꯕꯨ ꯃꯍꯥꯛꯀꯤ ꯅꯨꯄꯤ ꯃꯆꯥꯅꯨꯄꯤꯅ ꯆꯍꯤ 16 ꯍꯦꯜꯂꯛꯄꯗ ꯌꯨꯝꯗ ꯀꯌꯥ ꯊꯣꯏꯅ ꯂꯩꯔꯛꯇꯕ, ꯅꯨꯃꯤꯗꯥꯡ ꯍꯜꯂꯛꯇꯕ, ꯊꯦꯡꯅ ꯊꯦꯡꯅ ꯍꯜꯂꯛꯄ ꯀꯌꯥ ꯇꯧꯔꯛꯈꯤ꯫ ꯃꯇꯧꯁꯤꯗ ꯃꯪꯂꯦꯝ ꯃꯥꯁꯨ ꯁꯥꯎꯅꯤꯡꯕꯒꯤ ꯃꯌꯥꯏꯅ ꯃꯥꯒꯤ ꯅꯨꯄꯤꯒ ꯈꯠꯅꯕ, ꯂꯦꯝꯕꯤ ꯃꯥꯕꯨ ꯐꯨꯕꯤꯕ ꯀꯌꯥ ꯇꯠꯇꯅ ꯇꯧꯔꯛꯈꯤ꯫ ꯑꯗꯨꯕꯨ ꯂꯦꯝꯕꯤ ꯃꯥꯗꯤ ꯏꯀꯥꯏꯕ ꯍꯥꯏꯕꯗꯨ ꯃꯆꯦꯠ ꯑꯃ ꯐꯥꯎꯕ ꯈꯪꯗꯕꯒꯨꯝ ꯀꯔꯤꯁꯨ ꯏꯀꯥꯏꯕ ꯂꯩꯈꯤꯗꯦ꯫ ꯑꯗꯨꯃꯛ ꯑꯣꯟꯈꯠꯂꯒ ꯈꯨꯝꯕ ꯅꯠꯇꯅ꯫ ꯑꯁꯨꯝꯅ ꯇꯣꯏꯅ ꯇꯣꯏꯅ ꯇꯧꯔꯛꯄꯗꯒꯤ ꯃꯪꯂꯦꯝꯒꯤ ꯏꯃꯨꯡꯁꯤ ꯂꯩꯀꯥꯏ ꯃꯤꯌꯥꯝꯒꯤ ꯋꯥꯔꯤꯅꯐꯝ ꯑꯣꯏꯔꯛꯈꯤ꯫ ꯅꯣꯡꯃꯒꯤ ꯅꯨꯃꯤꯠꯅꯤ꯫ ꯂꯦꯝꯕꯤ ꯃꯌꯨꯝꯗ ꯆꯠꯂꯨꯅꯤ ꯍꯥꯏꯗꯅ ꯆꯠꯈ꯭ꯔꯒ ꯅꯨꯃꯤꯗꯥꯡ ꯊꯦꯡꯂꯕ ꯃꯇꯝꯗ ꯃꯤꯌꯥꯝꯅ ꯃꯥꯕꯨ ꯐꯥꯗꯨꯅ ꯌꯨꯝꯗꯨ ꯇꯝꯅ ꯄꯨꯔꯛꯈꯤ꯫ ꯃꯤꯌꯥꯝꯗꯨꯅ ꯂꯥꯡꯕ ꯇꯥꯕꯗ ꯃꯅꯨꯡꯗ ꯅꯤꯡꯉꯥꯏꯗꯅ ꯇꯨꯝꯂꯝꯕ ꯑꯅꯤꯗꯨꯁꯨ ꯐꯨꯛ ꯐꯨꯛ ꯍꯧꯒꯠꯂꯛꯂꯒ ꯃꯄꯥꯜ ꯊꯣꯛꯂꯛꯄꯗꯗꯤ ꯇꯧꯔꯝꯂꯤꯕꯗꯨ ꯎꯕꯗ ꯑꯉꯛꯄ ꯐꯥꯎꯏ꯫ ꯑꯗꯨꯕꯨ ꯃꯪꯂꯦꯝꯅ ꯃꯥꯒꯤ ꯅꯨꯄꯤꯒꯤ ꯃꯅꯥꯛꯇ ꯆꯦꯟꯁꯤꯟꯗꯨꯅ ꯀꯣꯟꯁꯤꯟꯕꯤ꯫ ꯑꯗꯨꯒ ꯃꯤꯌꯥꯝꯗꯨꯗ ꯍꯪꯖꯔꯛꯂꯤ, "ꯃꯌꯥꯝ, ꯑꯩꯒꯤ ꯅꯨꯄꯤꯅ ꯃꯤꯌꯥꯝꯒꯤ ꯀꯔꯤ ꯑꯀꯥꯏꯕ ꯇꯧꯔꯝꯕꯒꯤꯅꯣ ꯑꯁꯨꯝꯅ ꯃꯥꯕꯨ ꯄꯨꯕꯤꯔꯤꯁꯤꯕꯣ?" ꯂꯩꯀꯥꯏꯗꯨꯒꯤ ꯃꯆꯤꯜ ꯈꯔ ꯆꯠꯄꯤ ꯅꯨꯄꯤ ꯑꯃꯅ, "ꯃꯪꯂꯦꯝ, ꯅꯪꯒꯤ ꯅꯨꯄꯤꯁꯦ ꯂꯩꯀꯥꯏꯒꯤ ꯈꯣꯡꯅꯥꯡ ꯃꯈꯣꯡꯗ ꯅꯤꯁꯥ ꯆꯥꯁꯤꯟꯗꯨꯅ ꯇꯥꯗꯨꯅ ꯂꯩꯔꯝꯃꯤ꯫ ꯇꯨ, ꯅꯃꯤꯠꯃꯛꯅ ꯎꯔꯦꯗꯅ ꯃꯥꯒꯤ ꯑꯣꯏꯔꯤꯕ ꯐꯤꯕꯝꯗꯣ꯫" ꯃꯗꯨ ꯍꯥꯏꯔꯛꯄꯗ ꯃꯪꯂꯦꯝꯁꯨ ꯉꯁꯥꯏ ꯃꯈꯩꯗꯤ ꯃꯨꯟꯅ ꯌꯦꯡꯁꯤꯜꯂꯨꯗꯕꯅꯤ꯫ ꯃꯥꯒꯤ ꯅꯨꯄꯤꯒꯤ ꯐꯤꯕꯝꯗꯨ ꯎꯕꯗ ꯃꯍꯥꯛ ꯅꯨꯄꯥ ꯑꯣꯏꯖꯔꯕꯁꯨ ꯃꯃꯤꯠꯇꯒꯤ ꯃꯤꯠꯂꯨ ꯄꯤꯔꯥꯡ ꯏꯍꯧꯔꯦꯗꯣ꯫ ꯀꯔꯤꯒꯤꯗꯤ ꯍꯧꯔꯣꯏ ꯑꯁꯨꯛ ꯏꯀꯥꯏꯕ ꯊꯧꯗꯣꯛꯁꯤꯕꯨ? ꯐꯤꯕꯝꯗꯨ ꯑꯁꯨꯛꯀꯤ ꯃꯇꯤꯛ ꯀꯥꯏꯔꯤ꯫ ꯁꯦꯠꯂꯤꯕ ꯃꯐꯤ ꯑꯗꯨ ꯐꯥꯎꯕ ꯁꯦꯠꯂꯤ ꯍꯥꯏꯖꯕꯇ ꯃꯉꯥꯏꯔꯤ꯫ ꯌꯦꯡꯍꯩꯗ꯭ꯔꯤ꯫ ꯃꯗꯨ ꯎꯕꯗ ꯃꯤꯌꯥꯝꯗꯨꯅ, "ꯁꯨꯝꯕ ꯃꯤꯁꯤꯗꯤ ꯂꯩꯀꯥꯏꯗ ꯊꯝꯃꯣꯏꯗꯕꯅꯤ꯫ ꯂꯩꯀꯥꯏꯒꯤ ꯑꯇꯣꯞꯄ ꯅꯨꯄꯤꯁꯤꯡꯅꯅꯦ ꯃꯇꯧ ꯇꯝꯅꯔꯛꯀꯅꯤ꯫" ꯃꯁꯤ ꯍꯥꯏꯗꯅ ꯃꯌꯥꯝꯗꯨ ꯊꯝꯃꯣꯏꯗꯕꯅꯤ, ꯊꯝꯃꯣꯏꯗꯕꯅꯤ ꯍꯥꯏꯗꯅ ꯃꯌꯥꯝꯗꯨ ꯍꯥꯏꯅꯔꯛꯂꯤ꯫ ꯑꯗꯨꯕꯨ ꯇꯥꯕꯗ ꯃꯪꯂꯦꯝ ꯃꯌꯥꯝ, ꯍꯟꯗꯛꯀꯤ ꯑꯁꯤꯗꯤ ꯑꯩꯒꯤ ꯃꯥꯏ ꯌꯦꯡꯕꯤꯗꯨꯅ ꯑꯩꯈꯣꯏꯕꯨ ꯑꯃꯨꯛꯇ ꯉꯥꯛꯄꯤꯌꯨ꯫ ꯃꯇꯨꯡ ꯇꯧꯗꯅꯕ ꯑꯩꯒꯤ ꯅꯨꯄꯤꯁꯦ ꯍꯥꯏꯖꯒꯦ, ꯋꯥꯔꯛꯆꯒꯦ꯫ ꯑꯩꯒꯤ ꯑꯃꯗꯤ ꯏꯆꯥꯁꯤꯒꯤ ꯈꯟꯕꯤꯗꯨꯅ ꯍꯟꯗꯛꯀꯤ ꯑꯁꯤꯃꯗꯤ ꯑꯩꯈꯣꯏꯕꯨ ꯅꯨꯡꯁꯤꯕꯤꯌꯨ꯫" ꯃꯥꯒꯤ ꯃꯇꯧꯗꯨꯗ ꯅꯨꯄꯥ ꯑꯃ, "ꯍꯣꯏ ꯇꯥꯗ, ꯍꯟꯗꯛꯇꯤ ꯇꯥꯗꯁꯨ ꯀꯅꯥꯁꯨ ꯅꯠꯇꯦ ꯈꯟꯗꯨꯅ ꯉꯥꯛꯆꯔꯕꯅꯤ꯫ ꯃꯇꯨꯡ ꯇꯧꯍꯜꯂꯛꯂꯕꯗꯤꯅ ꯑꯩꯈꯣꯏꯕꯨ ꯋꯥꯔꯧꯕꯤꯅꯨ꯫" ꯃꯁꯤ ꯍꯥꯏꯗꯅ ꯃꯌꯥꯝꯗꯨ ꯌꯨꯝꯗꯨꯗꯒꯤ ꯆꯠꯈ꯭ꯔꯦꯗꯣ꯫ ꯑꯗꯨꯕꯨ ꯃꯄꯥ ꯃꯆꯥ ꯑꯗꯨꯗꯤ ꯅꯤꯡꯉꯝꯗꯅ ꯀꯞꯂꯤ꯫ ꯃꯥꯒꯤ ꯅꯨꯄꯤꯕꯨ ꯄꯨꯁꯟꯗꯨꯅ ꯐꯃꯨꯡꯗ ꯄꯣꯊꯥꯍꯜꯂꯤ꯫ ꯃꯁꯥꯗꯨꯁꯨ ꯑꯁꯨꯛꯀꯤ ꯃꯇꯤꯛ ꯋꯥꯅ ꯎꯔꯤ꯫ ꯃꯪꯂꯦꯝꯅ, "ꯏꯕꯦꯝꯃ, ꯅꯃꯥꯁꯦ ꯄꯣꯊꯥꯍꯜꯂꯣ, ꯋꯥꯅ ꯎꯔꯦ꯫" "ꯕꯕꯥ꯫" ꯁꯤ ꯍꯥꯏꯗꯨꯅ ꯑꯅꯤꯗꯨꯁꯨ ꯇꯨꯝꯊꯅꯕ ꯍꯣꯠꯅꯔꯤ꯫ ꯑꯁꯨꯝꯅ ꯅꯨꯃꯤꯗꯥꯡꯗꯨꯗ ꯍꯧꯈ꯭ꯔꯦ꯫ ꯃꯌꯥꯝꯁꯤ ꯋꯥꯈꯜ ꯑꯗꯨꯗ ꯈꯜꯂꯨꯕꯗ ꯃꯪꯂꯦꯝ ꯃꯤꯠꯂꯨꯗ ꯄꯤꯔꯥꯡ ꯏꯍꯧꯔꯒ ꯂꯩꯔꯝꯃꯤ꯫ ꯃꯣꯏꯒꯤ ꯂꯝꯗꯨꯁꯨ ꯌꯧꯗꯧꯔꯝꯂꯤ꯫ ꯁꯨꯝꯅ ꯂꯦꯞꯇꯅ ꯂꯥꯛꯄꯅ ꯃꯣꯏꯅ ꯂꯩꯗꯧꯔꯤꯕ ꯌꯨꯝꯗꯨ ꯌꯧꯔꯛꯄꯗ ꯍꯥꯟꯅ ꯃꯈꯣꯏꯒꯤ ꯄꯣꯠ ꯆꯩ ꯍꯣꯟꯈꯤꯕ ꯃꯤ ꯃꯌꯥꯝ ꯑꯗꯨ ꯂꯩꯔꯝꯃꯤ꯫ ꯏꯃꯨꯡꯗꯨꯗ ꯍꯦꯟꯕꯅ ꯂꯨꯆꯤꯡꯗꯨꯅ ꯄꯨꯁꯜꯂꯤ꯫ ꯑꯁꯨꯝꯅ ꯃꯌꯥꯝꯗꯨ ꯅꯨꯃꯤꯠꯇꯨꯃꯗꯤ ꯌꯨꯝꯗꯨꯗ ꯂꯩꯔꯁꯤ ꯍꯥꯏꯅꯗꯨꯅ ꯃꯌꯥꯝꯗꯨ ꯄꯨꯟꯅ ꯐꯝꯗꯨꯅ ꯋꯥꯔꯤ ꯁꯥꯔꯤ꯫ ꯍꯦꯟꯕꯅ, "ꯇꯥꯆꯧ, ꯌꯨꯝꯁꯤꯗꯤ ꯌꯥꯝ ꯐꯖꯔꯦ꯫ ꯑꯗꯨꯕꯨ ꯑꯁꯨꯛ ꯍꯟꯕ ꯌꯨꯝꯁꯤꯕꯨ ꯍꯣꯡꯅ ꯌꯣꯜꯂꯝꯂꯤꯁꯤꯕꯨ ꯉꯛꯇꯕ ꯉꯝꯗꯦꯅꯦ ꯑꯩꯗꯤ꯫" ꯃꯪꯂꯦꯝꯅ, "ꯑꯩꯈꯣꯏꯒꯤꯗꯤ ꯐꯔꯕꯅꯤ ꯍꯣꯡꯅ ꯐꯪꯍꯧꯔꯤꯕꯁꯦ꯫ ꯌꯨꯝꯁꯤꯁꯨ ꯌꯥꯝꯅ ꯆꯥꯎꯏ, ꯌꯥꯝꯅꯁꯨ ꯐꯖꯔꯤ꯫" ꯃꯈꯣꯏ ꯃꯌꯥꯝ ꯃꯔꯛꯇꯒꯤ ꯂꯨꯈꯣꯏꯅ, "ꯌꯥꯔꯦꯁꯦ, ꯋꯥꯔꯤ ꯂꯥꯏꯔꯤ, ꯆꯥꯛ ꯂꯣꯏꯗ꯭ꯔꯤꯕ ꯖꯥꯠꯂꯣ? ꯑꯩꯗꯤ ꯂꯥꯝꯕꯅꯕꯨ ꯇꯠꯇꯧꯔꯦ ꯃꯥꯃ꯫" ꯁꯤ ꯍꯥꯏꯗꯅ ꯐꯥꯒꯤ ꯑꯣꯏ ꯀꯩ ꯑꯣꯏ ꯍꯥꯏꯔꯛꯏ꯫ ꯋꯥꯗꯨ ꯇꯥꯕꯗ ꯃꯌꯥꯝꯗꯨ ꯅꯣꯛꯇꯨꯅ ꯍꯔꯥꯎ ꯍꯔꯥꯎ ꯆꯥꯛ ꯂꯣꯏꯕ ꯉꯥꯏꯔꯤ꯫ ꯁꯣꯝꯗꯅ ꯀꯝꯗꯧꯔꯤ? ꯊꯣꯏꯕꯤ ꯆꯥꯛ ꯊꯣꯡꯉꯤꯕꯗꯨ ꯑꯅꯧꯕ ꯃꯐꯝꯒ ꯑꯣꯏꯔꯦ, ꯈꯤꯇꯪꯗꯤ ꯍꯩꯅꯕ ꯋꯥꯠꯂꯤ꯫ ꯑꯗꯨꯒ ꯃꯍꯥꯛꯀꯤ ꯃꯅꯥꯛꯇ ꯃꯤ ꯑꯃ ꯂꯩꯕꯒꯨꯝꯅꯁꯨ ꯃꯁꯥꯗ ꯇꯠꯇꯅ ꯐꯥꯎꯍꯜꯂꯤ꯫ ꯑꯗꯨꯕꯨ ꯃꯍꯥꯛ ꯌꯥꯝ ꯀꯥ ꯍꯦꯟꯅ ꯈꯟꯖꯤꯟꯗꯦ꯫ ꯃꯥꯒꯤ ꯋꯥꯈꯜꯅ ꯑꯣꯏꯔꯝꯒꯅꯤ ꯍꯥꯏꯗꯅ ꯈꯟꯗꯣꯛꯏ꯫ ꯑꯁꯨꯝꯅ ꯆꯥꯛ ꯑꯗꯨꯁꯨ ꯂꯣꯏꯁꯤꯜꯂꯤ꯫ ꯃꯌꯥꯝꯗꯨ ꯆꯥꯛ ꯆꯥꯕ ꯂꯣꯏꯔꯦ ꯍꯥꯏꯔꯛꯄꯗꯨꯗ ꯆꯥꯛ ꯆꯥꯕ ꯆꯪꯅꯔꯛꯂꯤ꯫ ꯑꯁꯨꯝꯅ ꯃꯌꯥꯝꯗꯣ ꯍꯔꯥꯎ ꯍꯔꯥꯎ ꯆꯥꯛꯇꯨ ꯆꯥꯔꯕ ꯃꯇꯨꯡ ꯃꯍꯩ ꯃꯍꯩ ꯊꯣꯛꯅꯈ꯭ꯔꯦ꯫ ꯊꯣꯏꯕꯤ ꯃꯊꯟꯇꯃꯛ ꯆꯥꯛꯈꯨꯝ ꯑꯗꯨꯗ ꯃꯌꯥꯝꯗꯣ ꯂꯣꯏꯁꯤꯜꯂꯤ꯫ ꯁꯨꯝꯅ ꯁꯨꯝ ꯂꯩꯔꯤꯉꯩ ꯆꯥꯛꯈꯨꯝꯗꯨꯒꯤ ꯊꯣꯡꯅꯥꯎꯗꯨꯗꯒꯤ ꯃꯤꯑꯣꯏ ꯑꯃꯅ ꯂꯣꯠꯅ ꯌꯦꯡꯂꯛꯄꯒꯨꯝ ꯇꯧꯔꯛꯄꯗꯨꯗ ꯐꯠ ꯂꯥꯎꯅ ꯌꯦꯡꯂꯛꯄꯅꯤ꯫ ꯀꯔꯤꯒꯨꯝꯕ ꯑꯃꯗꯤ ꯎꯍꯧꯔꯦꯗꯣ ꯃꯃꯤꯠꯇꯨꯅ ꯁꯦꯡꯅ꯫ ꯃꯗꯨ ꯎꯕꯗ ꯊꯣꯏꯕꯤꯗꯨ ꯁ꯭ꯋꯥꯏ ꯂꯥꯎꯕꯅꯤ ꯃꯁꯥꯗꯨ꯫ ꯑꯗꯨꯕꯨ ꯃꯍꯥꯛ ꯃꯨꯟꯅ ꯑꯃꯨꯛ ꯌꯦꯡꯕꯗꯗꯤ ꯀꯔꯤꯁꯨ ꯎꯈꯤꯗ꯭ꯔꯤ꯫ ꯃꯊꯟꯇ ꯁꯣꯟꯖꯩ ꯊꯣꯏꯕꯤꯗꯣ꯫ "ꯑꯩꯁꯤꯕꯨ ꯀꯩꯁꯨ ꯅꯠꯇꯕꯗ ꯏꯃꯤꯗ ꯐꯥꯎꯈꯤꯕ ꯍꯥꯏꯕꯗꯣ ꯑꯩ ꯇꯧꯔꯤꯗꯅ꯫" ꯁꯨꯝꯅ ꯊꯕꯛ ꯃꯌꯥꯝꯗꯣ ꯂꯣꯏꯁꯤꯜꯂꯕ ꯃꯇꯨꯡ, ꯀꯣꯟꯗꯨꯗꯤ ꯍꯌꯦꯡ ꯑꯣꯏꯅ ꯐꯖꯅ ꯐꯦꯡꯂꯒꯦ ꯍꯥꯏꯗꯨꯅ ꯄꯨꯟꯅ ꯃꯐꯝ ꯑꯃꯗ ꯊꯝꯂꯝꯂꯒ ꯊꯣꯛꯂꯛꯂꯤ꯫ ꯑꯗꯨꯕꯨ ꯃꯍꯥꯛꯅ ꯊꯣꯛꯈ꯭ꯔꯤꯕꯗꯨ ꯌꯦꯡꯍꯩꯗ꯭ꯔꯕ ꯁꯛꯐꯝ ꯑꯗꯨꯅ ꯅꯣꯛꯂꯒ ꯌꯦꯡꯗꯨꯅ ꯂꯩꯍꯧꯔꯦꯗꯣ꯫ ꯃꯥꯅꯤ, ꯊꯣꯏꯕꯤꯅ ꯊꯣꯡꯅꯥꯎꯗ ꯎꯈꯤꯕ ꯁꯛꯇꯝ ꯑꯗꯨꯃꯛꯅꯤ ꯃꯥꯕꯨ ꯌꯦꯡꯍꯧꯔꯤꯕꯗꯨ꯫ ꯀꯩꯕꯨ ꯊꯣꯛꯂꯒꯗꯧꯔꯤꯕ? ꯌꯥꯏꯐꯒꯗ꯭ꯔꯅ ꯃꯁꯥꯒꯤ ꯌꯨꯝ ꯐꯥꯎꯕ ꯊꯥꯗꯣꯛꯂꯒ ꯂꯥꯛꯂꯒ ꯉꯁꯤꯅ ꯑꯃꯨꯛ ꯀꯔꯤ ꯑꯣꯏꯔꯛꯀꯗꯧꯔꯤꯕ? ꯑꯁꯨꯝꯅ ꯅꯨꯃꯤꯗꯥꯡ ꯑꯗꯨ ꯃꯌꯥꯝꯗꯨ ꯅꯨꯡꯉꯥꯏꯔꯕ ꯃꯪꯂꯥꯟ ꯀꯌꯥꯗ ꯃꯤꯁꯤꯛ ꯃꯤꯔꯥꯎꯈꯣꯜ ꯇꯥꯗ꯭ꯔꯕ ꯑꯍꯤꯡꯗꯨꯗ ꯅꯤꯡꯉꯥꯏꯗꯅ ꯇꯨꯝꯅꯔꯤ꯫ ꯁꯣꯝꯗꯁꯨ ꯊꯣꯏꯕꯤꯗꯣ ꯑꯗꯨꯃꯛ ꯅꯤꯡꯉꯥꯏꯗꯅ ꯇꯨꯝꯂꯤ꯫ ꯁꯨꯝꯅ ꯃꯥꯅ ꯇꯨꯝꯂꯤꯉꯩ ꯃꯥꯒꯤ ꯐꯩꯖꯨꯞ ꯑꯁꯤ ꯀꯅꯥꯒꯨꯝꯕ ꯑꯃꯅ ꯇꯞꯅ ꯇꯞꯅ ꯆꯤꯡꯊꯈꯤꯕꯒꯨꯝꯅ ꯑꯁꯨꯝ ꯑꯁꯨꯝ ꯆꯦꯟꯊꯈꯤ꯫ ꯊꯣꯏꯕꯤꯁꯨ ꯐꯩꯖꯨꯞꯇꯨ ꯇꯥ ꯄꯥꯏꯔꯒ ꯐꯠ ꯂꯥꯎꯅ ꯆꯤꯡꯈꯠꯇꯨꯅ ꯑꯃꯨꯛ ꯇꯨꯝꯃꯤ꯫ ꯃꯇꯨꯡꯗꯤ ꯀꯔꯤꯁꯨ ꯑꯃꯨꯛ ꯇꯧꯔꯛꯈꯤꯗ꯭ꯔꯤ꯫ ꯑꯗꯨꯕꯨ ꯌꯨꯝꯗꯨꯒꯤ ꯊꯣꯡꯒꯥꯜ ꯋꯥꯡꯃꯗ ꯂꯩꯔꯤꯕ ꯑꯍꯜꯒꯤ ꯃꯇꯝ ꯑꯣꯏꯔꯕ ꯃꯇꯩ ꯃꯅꯥꯎ ꯑꯗꯨꯅꯗꯤ ꯌꯨꯝꯗꯨꯗ ꯃꯨꯟꯅ ꯌꯦꯡꯗꯨꯅ ꯃꯤꯄꯥꯏꯗꯕ ꯉꯝꯗ꯭ꯔꯦꯗꯣ ꯑꯍꯜ ꯑꯅꯤꯗꯨꯒꯤ ꯄꯨꯛꯅꯤꯡꯗ꯫ ꯁꯨꯝꯅ ꯅꯣꯡꯅ ꯃꯄꯨꯡ ꯐꯥꯅ ꯉꯥꯜꯂꯕꯗ ꯂꯩꯔꯤꯕ ꯃꯌꯥꯝꯗꯨꯁꯨ ꯑꯋꯥꯠꯄ ꯊꯕꯛꯁꯤꯡꯗꯨ ꯑꯌꯨꯛꯇꯨꯗ ꯃꯔꯥꯡ ꯃꯔꯥꯡ ꯇꯧꯗꯨꯅ ꯂꯣꯏꯁꯤꯟꯅꯅꯕ ꯇꯧꯔꯤ꯫ ꯁꯨꯝꯅ ꯑꯌꯨꯛꯀꯤ ꯆꯥꯛ ꯏꯁꯤꯡ ꯆꯥꯕ ꯂꯣꯏꯔꯕ ꯃꯇꯨꯡ ꯃꯌꯥꯝꯗꯨꯁꯨ ꯍꯟꯅꯈ꯭ꯔꯤ꯫ ꯊꯣꯏꯕꯤꯁꯨ ꯊꯕꯛ ꯂꯣꯏꯁꯤꯜꯂꯤ꯫ ꯑꯁꯨꯝꯅ ꯁꯨꯝ ꯂꯣꯏꯁꯤꯜꯂꯛꯄꯅ ꯈ꯭ꯋꯥꯏ ꯃꯊꯛ ꯊꯪꯕ ꯐ꯭ꯂꯣꯔ ꯑꯗꯨ ꯁꯦꯡꯗꯣꯛꯂꯤ꯫ ꯃꯇꯝꯁꯤꯗ ꯃꯥꯕꯨ ꯃꯤꯑꯣꯏ ꯑꯃꯅ ꯅꯥꯁꯣꯜ ꯄꯤꯛꯅ ꯊꯣꯏꯕꯤ ꯍꯥꯏꯗꯨꯅ ꯀꯧꯕꯗꯨ ꯍꯥꯏꯐꯦꯠ ꯇꯥꯍꯧꯔꯤ꯫ ꯃꯈꯣꯜꯗꯨꯗ ꯃꯄꯥ ꯑꯣꯏꯔꯕꯣꯏ ꯅꯤꯡꯗꯨꯅ, "ꯀꯩ ꯍꯥꯏꯒꯦ ꯄꯥꯕ?" ꯍꯥꯏꯗꯨꯅ ꯈꯨꯝꯃꯤ꯫ ꯑꯗꯨꯕꯨ ꯀꯅꯥꯁꯨ ꯀꯔꯤꯁꯨ ꯍꯥꯏꯔꯛꯇꯕꯗꯨꯗ ꯉꯛꯆꯥꯅꯅ ꯀꯣꯏꯌꯦꯡ ꯌꯦꯡꯉꯤ꯫ ꯑꯗꯨꯕꯨ ꯃꯥ ꯀꯔꯤꯁꯨ ꯈꯟꯗ ꯃꯥꯒꯤ ꯇꯧꯐꯝ ꯊꯣꯛꯄꯗꯨ ꯑꯗꯨꯃꯛ ꯇꯧꯗꯨꯅ ꯂꯩꯔꯤ꯫ ꯃꯥꯅ ꯑꯁꯨꯝꯅ ꯊꯣꯡꯅꯥꯎꯗꯨ ꯁꯦꯡꯗꯣꯛꯂꯤꯉꯩ ꯂꯥꯞꯇꯛꯅ ꯑꯍꯜꯒꯤ ꯃꯇꯝ ꯑꯣꯏꯔꯕ ꯑꯅꯤꯗꯨ ꯌꯦꯡꯂꯤꯕꯗꯨ ꯎꯔꯦꯗꯣ꯫ ꯀꯅꯥꯅ? ꯊꯣꯏꯕꯤꯅ꯫ ꯁꯨꯝꯅ ꯅꯨꯃꯤꯗꯥꯡ ꯋꯥꯏꯔꯝꯒꯤ ꯊꯕꯛꯁꯤꯡꯗꯨ ꯂꯣꯏꯁꯤꯜꯂꯕ ꯃꯇꯨꯡ ꯆꯥꯛ ꯏꯁꯤꯡ ꯊꯣꯡꯗꯨꯅ ꯆꯥꯛ ꯆꯥꯅꯔꯤ ꯃꯄꯥ ꯃꯆꯥꯗꯨ꯫ ꯊꯣꯏꯕꯤꯅ, "ꯕꯕꯥ, ꯀꯀꯥꯗꯤ ꯂꯥꯛꯈꯤꯔꯣꯏ ꯍꯥꯏꯕ꯭ꯔꯣ?" ꯃꯪꯂꯦꯝꯅ, "ꯂꯥꯛꯂꯅꯤꯗ, ꯍꯌꯦꯡꯂ ꯍꯪꯆꯤꯠꯂ ꯂꯥꯛꯀꯦ ꯍꯥꯏꯔꯝꯂꯕꯅꯤ꯫" ꯊꯣꯏꯕꯤꯅ, "ꯁꯨꯝ ꯃꯤ ꯌꯥꯝꯃꯗꯤ ꯅꯨꯡꯉꯥꯏꯗꯅ꯫" ꯃꯪꯂꯦꯝꯅ, "ꯍꯣꯏ, ꯍꯣꯏ, ꯏꯆꯥꯅ ꯍꯥꯏꯕꯇ ꯌꯥꯗꯨꯅ ꯂꯥꯛꯂꯤꯕ ꯅꯠꯇ꯭ꯔꯣ ꯏꯄꯥꯁꯦ? ꯍꯧꯖꯤꯛꯁꯨ ꯌꯥꯗꯅ ꯌꯨꯝ ꯑꯃ ꯍꯣꯡꯂꯛꯂꯤꯁꯤꯅꯤ꯫" ꯊꯣꯏꯕꯤꯅ, "ꯕꯕꯥ, ꯑꯗꯣ ꯍꯥꯟꯅꯒꯤ ꯌꯨꯝꯗꯨꯗꯤ ꯑꯗꯨꯝ ꯊꯝꯃꯗꯣꯏꯔꯣ?" ꯃꯪꯂꯦꯝꯅ, "ꯑꯗꯨꯝ ꯂꯩꯖꯔꯁꯅꯨꯗ꯫ ꯑꯩꯈꯣꯏꯅ ꯄꯩꯁꯥꯒꯤ ꯑꯋꯥꯕ ꯂꯩꯗꯅ ꯌꯣꯟꯅꯤꯁꯨ ꯂꯩꯇꯕꯅꯤꯅ ꯃꯇꯥꯡ ꯆꯥꯕꯗ ꯌꯣꯟꯅꯤꯡꯉꯁꯨ ꯌꯣꯟꯅꯅꯕ꯫" ꯊꯣꯏꯕꯤꯅ, "ꯍꯣꯏ ꯕꯕꯥ꯫" ꯋꯥꯔꯤꯁꯤꯡꯁꯦ ꯁꯥꯟꯅꯗꯨꯅ ꯃꯄꯥ ꯃꯆꯥꯗꯨ ꯆꯥꯛꯇꯨ ꯆꯥꯔꯤꯉꯩꯗ ꯃꯊꯛꯀꯤ ꯐ꯭ꯂꯣꯔꯗ ꯄꯣꯠ ꯆꯩ ꯈꯔ ꯑꯣꯟꯊꯈꯤꯕꯒꯤ ꯃꯈꯣꯜꯗꯨ ꯌꯥꯝꯅ ꯍꯧꯅ ꯇꯥꯔꯤ꯫ ꯌꯨꯝꯗꯨꯅ ꯈꯔꯒ ꯆꯤꯛꯄꯅꯤ, ꯆꯥꯎꯅꯒ ꯆꯥꯎꯕꯅꯤ, ꯌꯥꯝꯅꯁꯨ ꯅꯤꯜꯂꯤ꯫ ꯊꯣꯏꯕꯤꯅ, "ꯕꯕꯥ, ꯀꯩꯅꯣ ꯍꯧꯖꯤꯛꯀꯤꯗꯨꯕꯣ?" ꯃꯪꯂꯦꯝꯅ, "ꯀꯩꯁꯨ ꯑꯣꯏꯔꯝꯃꯣꯏꯗ, ꯄꯣꯠ ꯆꯩ ꯇꯥꯕꯒꯤ ꯃꯈꯣꯜ ꯃꯥꯜꯂꯤ꯫ ꯏꯄꯥ ꯌꯦꯡꯂꯨꯒꯦ, ꯄꯨꯛꯁꯨ ꯊꯜꯂꯤ꯫" ꯃꯁꯤ ꯍꯥꯏꯗꯨꯅ ꯃꯈꯨꯠꯇꯨ ꯍꯥꯝꯇꯣꯛꯂꯒ ꯃꯊꯛꯀꯤ ꯐ꯭ꯂꯣꯔ ꯇꯝꯅ ꯀꯥꯈ꯭ꯔꯦ꯫ ꯃꯥꯅ ꯁꯨꯝ ꯀꯥꯔꯛꯄꯗ ꯂꯩꯔꯤꯕ ꯔꯨꯝ ꯃꯌꯥꯝꯗꯨꯗ ꯌꯦꯡꯕꯗ ꯄꯣꯠ ꯆꯩ ꯇꯥꯕꯒꯤ ꯆꯩꯈꯥꯏꯕ ꯑꯃꯠꯇ ꯊꯦꯡꯅꯗ꯭ꯔꯦ꯫ ꯃꯪꯂꯦꯝꯗꯨ ꯈꯤꯇꯪꯗꯤ ꯉꯛꯆꯥꯅꯩ꯫ ꯃꯊꯟꯇ ꯁꯣꯜꯂꯤ ꯃꯪꯂꯦꯝꯅ, "ꯀꯩꯅꯣꯗ, ꯍꯧꯖꯤꯛꯇ ꯍꯧꯅ ꯇꯥꯈꯤꯕ ꯃꯈꯣꯜꯗꯨꯅ ꯀꯗꯥꯏꯗ?" ꯁꯤ ꯍꯥꯏꯗꯨꯅ ꯑꯃꯨꯛ ꯃꯈꯥꯗ ꯀꯨꯝꯈ꯭ꯔꯤ꯫ ꯁꯣꯝꯗꯅ ꯀꯝꯗꯧꯔꯤ? ꯀꯤꯆꯟꯗꯨꯗ ꯊꯣꯏꯕꯤꯗꯨ ꯅꯍꯥꯟꯒꯤ ꯃꯇꯧꯒꯨꯝ ꯊꯣꯡꯅꯥꯎ ꯑꯗꯨꯗ ꯃꯤꯑꯣꯏ ꯑꯃ ꯂꯩꯕꯒꯨꯝ ꯃꯁꯥꯗ ꯑꯗꯨꯃꯛ ꯐꯥꯎꯏ꯫ ꯌꯦꯡꯗ ꯌꯦꯡꯁꯤꯜꯂꯨꯔꯕꯁꯨ ꯑꯃꯨꯛ ꯀꯔꯤꯁꯨ ꯂꯩꯔꯝꯗꯦ꯫ ꯊꯣꯏꯕꯤ ꯃꯊꯟꯇ ꯈꯟꯖꯩ, "ꯀꯔꯤꯅꯣ ꯑꯩꯉꯣꯟꯗ ꯇꯧꯔꯤꯁꯤꯕꯣ?" ꯈꯟꯅ ꯈꯟꯅ ꯑꯗꯨꯃꯛ ꯊꯕꯛꯁꯤꯡꯗꯨ ꯇꯧꯐꯝ ꯊꯣꯛꯄ ꯇꯧꯔꯤ꯫ ꯁꯨꯝꯅ ꯊꯕꯛꯁꯤꯡꯗꯨ ꯂꯣꯏꯁꯤꯜꯂꯕ ꯃꯇꯨꯡ ꯃꯥꯁꯨ ꯃꯥꯒꯤ ꯔꯨꯝꯗ ꯇꯨꯝꯅꯅꯕ ꯐꯃꯨꯡꯗ ꯀꯥꯈ꯭ꯔꯤ꯫ ꯁꯨꯝꯅ ꯃꯄꯥ ꯃꯆꯥꯗꯨ ꯅꯨꯡꯉꯥꯏꯅ ꯄꯣꯊꯥꯅꯈ꯭ꯔꯤ꯫ ꯑꯍꯤꯡꯒꯤ ꯃꯇꯝꯅꯤ꯫ ꯇꯥꯎꯕ ꯍꯨꯏ ꯀꯌꯥꯅ ꯈꯣꯡꯂꯤꯕ ꯈꯣꯟꯖꯦꯜꯗꯨꯅ ꯑꯍꯤꯡꯗꯨꯒꯤ ꯑꯆꯤꯛꯄꯗꯨ ꯊꯨꯒꯥꯏꯔꯒꯦ ꯍꯥꯏꯕꯒꯤ ꯃꯇꯧꯒꯨꯝ ꯀꯟꯅ ꯀꯟꯅ ꯈꯣꯡꯂꯤ꯫ ꯃꯔꯛꯁꯤꯗ ꯊꯣꯏꯕꯤ ꯍꯣꯏꯅ ꯂꯩꯔꯤꯕ ꯌꯨꯝꯁꯤꯒꯤ ꯑꯀꯣꯏꯕꯗ ꯅꯤꯡꯉꯝꯗꯅ ꯀꯞꯇꯨꯅ ꯇꯦꯡꯊꯥꯔꯤꯗꯣ ꯃꯥꯒꯤ ꯄꯦꯟꯗꯕꯗꯣ꯫ ꯃꯇꯝꯁꯤꯗ ꯇꯨꯝꯗꯨꯅ ꯂꯩꯔꯝꯕꯤ ꯊꯣꯏꯕꯤꯗꯣ ꯃꯤꯀꯞ ꯊꯣꯛꯂꯛꯄꯗ ꯇꯥꯔꯤꯕ ꯃꯈꯣꯜ ꯑꯗꯨꯗ ꯃꯍꯥꯛ ꯉꯥꯏꯍꯥꯛꯇꯪꯗꯤ ꯇꯥꯏ꯫ ꯇꯥꯔꯤꯕ ꯈꯣꯟꯖꯦꯜꯁꯤꯕꯨ ꯀꯔꯤꯅꯣ ꯍꯥꯏꯗꯅ ꯃꯨꯟꯅ ꯇꯥꯁꯤꯜꯂꯨꯔꯒ ꯑꯁꯨꯝ ꯑꯁꯨꯝ ꯃꯌꯦꯛ ꯁꯦꯡꯅ ꯇꯥꯔꯛꯂꯦꯗꯣ꯫ ꯅꯨꯄꯤ ꯑꯗꯨꯅ ꯀꯞꯂꯤꯕꯗꯨꯒꯤ ꯃꯇꯨꯡ ꯑꯣꯏꯅ ꯋꯥꯍꯩ ꯈꯔꯁꯨ ꯍꯥꯏꯕꯒꯨꯝ ꯇꯧꯔꯤ꯫ "ꯑꯩꯕꯨ ꯊꯥꯗꯣꯛꯄꯤꯔꯣ, ꯑꯩꯕꯨ ꯑꯃꯨꯛ ꯐꯥꯖꯟꯕꯤꯔꯅꯨ" ꯍꯥꯏꯗꯅ ꯅꯤꯡꯉꯝꯗꯅ ꯀꯞꯂꯤꯕꯗꯨ ꯇꯥꯕꯗ ꯊꯣꯏꯕꯤ ꯑꯀꯤꯕꯗꯤ ꯐꯖꯅ ꯐꯥꯎꯔꯕꯅꯤ꯫ ꯑꯗꯨꯕꯨ ꯑꯃꯨꯛꯁꯨ ꯃꯊꯟꯇ ꯁꯣꯟꯖꯩ꯫ "ꯀꯅꯥꯅꯣꯅꯦ ꯑꯍꯤꯡꯁꯤꯗ ꯅꯤꯡꯉꯝꯗꯅ ꯀꯞꯂꯤꯁꯤꯕꯣ? ꯁꯤꯕꯨ ꯃꯤ ꯑꯣꯏꯔꯝꯒꯗ꯭ꯔꯅꯦ? ꯑꯗꯨꯒ ꯕꯕꯥꯗꯤ ꯇꯥꯗꯕ ꯖꯥꯠꯂꯥ?" ꯋꯥꯈꯜ ꯈꯜꯂꯤꯉꯩ ꯃꯇꯝꯗꯨꯗ ꯍꯧꯖꯤꯛꯇ ꯅꯤꯡꯉꯝꯗ ꯀꯞꯂꯝꯃꯤ ꯅꯨꯄꯤꯗꯨ ꯍꯦꯛꯇ ꯃꯑꯣꯡ ꯑꯃꯗ ꯁꯞꯇ꯭ꯔ ꯇꯧꯔꯛꯂꯒ ꯈꯣꯟꯖꯦꯜꯒꯁꯤ ꯑꯅꯤ ꯑꯍꯨꯝ ꯊꯣꯛꯂꯒ, "ꯌꯨꯝꯁꯤꯗ ꯀꯅꯥꯃꯠꯇ ꯂꯩꯕ ꯌꯥꯔꯣꯏ, ꯆꯠꯈ꯭ꯔꯣ, ꯆꯠꯈ꯭ꯔꯣ, ꯅꯣꯏꯁꯨ ꯆꯠꯈ꯭ꯔꯣ" ꯍꯥꯏꯗꯅ ꯍꯥꯏꯔꯛꯂꯤ꯫ ꯋꯥꯍꯩꯁꯤꯡꯁꯤ ꯍꯥꯏꯔꯒ ꯑꯃꯨꯛ ꯇꯨꯃꯤꯟꯅ ꯍꯥꯟꯅꯒꯤ ꯃꯇꯧꯒꯨꯝ ꯂꯩꯈ꯭ꯔꯦ꯫ ꯊꯣꯏꯕꯤꯁꯨ ꯀꯤꯕꯅ ꯃꯁꯥꯗꯨ ꯊꯛ ꯊꯛ ꯅꯤꯛꯂꯕꯅꯤ꯫ ꯑꯗꯨꯕꯨ ꯃꯍꯥꯛ ꯃꯄꯥ ꯍꯧꯗꯣꯛꯂꯨꯕꯗꯤ ꯇꯧꯗ꯭ꯔꯤ꯫ ꯍꯌꯦꯡ ꯅꯣꯡꯉꯥꯜꯂꯕ ꯃꯇꯨꯡꯗ ꯃꯄꯥꯗ ꯐꯖꯅ ꯍꯥꯏꯔꯒꯦ ꯈꯜꯂꯔꯗꯨꯅ ꯇꯨꯝꯊꯅꯕ ꯍꯣꯠꯅꯈ꯭ꯔꯤ꯫ ꯁꯣꯝꯗꯅ ꯀꯝꯗꯧꯔꯤ? ꯑꯍꯜꯒꯤ ꯃꯇꯝ ꯑꯣꯏꯔꯕ ꯃꯇꯩ ꯃꯅꯥꯎ ꯑꯅꯤꯗꯨ ꯊꯦꯡꯂꯕ ꯑꯍꯤꯡꯗꯨꯗ ꯌꯨꯝꯗꯨꯗ ꯍꯧꯖꯤꯛꯁꯨ ꯃꯨꯟꯅ ꯃꯨꯟꯅ ꯌꯦꯡꯂꯒ ꯃꯈꯣꯏ ꯑꯅꯤ ꯋꯥꯔꯤ ꯁꯥꯅꯔꯤ꯫ ꯍꯅꯨꯕꯤꯗꯨꯅ, "ꯅꯨꯄꯥ ꯁꯣꯏꯗ꯭ꯔꯦ ꯍꯧꯔꯛꯂꯅꯤ, ꯑꯋꯥ ꯑꯅꯥ ꯁꯣꯏꯗꯅ ꯇꯥꯔꯅꯤ, ꯑꯩꯗꯤ ꯅꯨꯡꯉꯥꯏꯈꯤꯗ꯭ꯔꯦꯗ꯫" ꯍꯅꯨꯕꯗꯨꯅ, "ꯅꯨꯄꯤ, ꯅꯨꯡꯉꯥꯏꯇꯦ ꯍꯥꯏꯗꯅ ꯑꯩꯈꯣꯏꯅ ꯋꯥꯁꯦ ꯀꯝꯗꯧꯅ ꯃꯣꯏꯗ ꯍꯥꯏꯔꯨꯗꯧꯔꯤꯕꯅꯣ? ꯑꯗꯨꯗꯁꯨ ꯅꯠꯇꯅ ꯃꯣꯏꯗꯤ ꯂꯥꯛꯄꯁꯨ ꯀꯨꯏꯗ꯭ꯔꯤ, ꯉꯔꯥꯡ ꯅꯍꯥꯟꯇꯃꯛ ꯉꯥꯏꯔꯤ, ꯀꯝꯗꯧꯅꯤ?" ꯍꯅꯨꯕꯤꯗꯨꯅ, "ꯑꯣ, ꯐꯠꯇꯦꯗꯀꯣ ꯃꯣꯏꯁꯦ꯫ ꯌꯨꯝꯁꯤꯕꯨ ꯀꯔꯤꯁꯨ ꯈꯪꯖꯗꯕ ꯃꯤꯑꯣꯏꯁꯤꯡꯁꯤꯗ ꯌꯣꯜꯂꯝꯂꯤꯕꯁꯤꯕꯣ?" ꯍꯅꯨꯕꯗꯨꯅ, "ꯅꯨꯄꯤ, ꯌꯥꯔꯦ, ꯍꯧꯖꯤꯛꯀꯤ ꯃꯈꯣꯜꯗꯣ ꯇꯥꯍꯧꯔꯦꯗꯅ꯫ ꯂꯥꯎ, ꯂꯥꯎ, ꯀꯨꯏꯅ ꯂꯩꯕ ꯌꯥꯗꯦ꯫ ꯑꯩꯈꯣꯏꯁꯨ ꯑꯋꯥ ꯑꯅꯥ ꯅꯪꯒꯅꯤ꯫ ꯑꯗꯨꯅꯅꯦ, ꯑꯩꯈꯣꯏꯁꯨ ꯇꯨꯝꯅꯅꯕ ꯇꯧꯔꯨꯔꯁꯤ ꯂꯥꯎ꯫" ꯃꯁꯤ ꯍꯥꯏꯗꯨꯅ ꯑꯅꯤꯗꯨꯁꯨ ꯌꯨꯝ ꯃꯅꯨꯡꯗ ꯍꯥꯊꯨ ꯍꯥꯊꯨ ꯆꯪꯈꯤ꯫ ꯑꯗꯨꯕꯨ ꯉꯛꯂꯤꯕꯗꯤ ꯉꯁꯥꯏꯗꯒꯤ ꯊꯣꯛꯂꯤꯕ ꯊꯧꯗꯣꯛ ꯃꯌꯥꯝ ꯑꯁꯤ ꯃꯪꯂꯦꯝꯗꯤ ꯑꯁꯤꯕꯒꯨꯝ ꯀꯔꯤꯁꯨ ꯇꯥꯍꯧ ꯎꯍꯧꯗ꯭ꯔꯦꯗꯣ꯫ ꯑꯁꯨꯝꯅ ꯅꯨꯃꯤꯠ ꯑꯗꯨꯃꯁꯨ ꯍꯧꯈ꯭ꯔꯤ꯫ ꯃꯊꯪꯒꯤ ꯅꯨꯃꯤꯠꯅꯤ꯫ ꯃꯪꯂꯦꯝ ꯉꯟꯅ ꯍꯧꯒꯠꯇꯨꯅ ꯃꯆꯥꯅꯨꯄꯤꯕꯨ ꯍꯧꯗꯣꯛꯂꯤ꯫ ꯊꯣꯏꯕꯤꯁꯨ ꯇꯥꯔꯗꯨꯅ ꯃꯆꯤꯜ ꯃꯌꯥ ꯁꯦꯡꯗꯣꯛꯂꯕ ꯃꯇꯨꯡꯗ ꯃꯥꯅ ꯕꯥꯠꯔꯨꯝꯗ ꯃꯁꯥ ꯁꯦꯡꯗꯣꯛꯂꯤꯉꯩ ꯃꯄꯥꯟꯗꯒꯤ ꯃꯄꯥꯅ, "ꯏꯕꯦꯝꯃ, ꯂꯣꯏꯔꯕ꯭ꯔꯣ ꯅꯪꯕꯣ?" ꯊꯣꯏꯕꯤꯅ, "ꯍꯣꯏ ꯄꯥꯕꯨꯡ, ꯂꯣꯏꯗꯧꯔꯦ꯫" ꯁꯨꯝꯅ ꯑꯃꯨꯛ ꯇꯨꯃꯤꯟ ꯂꯩꯈ꯭ꯔꯦ꯫ ꯊꯣꯏꯕꯤꯁꯨ ꯃꯄꯥ ꯉꯥꯏꯔꯤꯕꯣꯏ ꯅꯤꯡꯗꯨꯅ ꯐꯠ ꯐꯠ ꯂꯣꯏꯁꯤꯜꯂꯤ꯫ ꯑꯗꯨꯒ ꯃꯄꯥꯜ ꯊꯣꯛꯂꯛꯄꯗꯗꯤ ꯀꯅꯥꯁꯨ ꯑꯀꯣꯏꯕꯗꯨꯗ ꯂꯩꯔꯝꯗ꯭ꯔꯦꯗꯣ꯫ ꯃꯇꯧꯗꯨꯗ ꯊꯣꯏꯕꯤꯁꯨ ꯉꯔꯥꯡ ꯑꯍꯤꯡꯒꯤ ꯋꯥꯔꯤꯗꯨ ꯈꯪꯅꯤꯡ ꯅꯤꯡꯁꯤꯡꯂꯛꯇꯨꯅ ꯃꯁꯥꯗꯨ ꯀꯤꯊꯤ ꯀꯤꯔꯨꯝ ꯇꯧꯔꯒ ꯃꯥꯒꯤ ꯔꯨꯝꯗ ꯁꯠ ꯆꯪꯈꯤ꯫ ꯑꯗꯨꯒ ꯃꯄꯥꯜ ꯊꯣꯛꯂꯛꯄꯗ ꯃꯄꯥ ꯃꯪꯂꯦꯝꯗꯨ ꯐꯝꯗꯨꯅ ꯂꯩꯔꯝꯃꯤ꯫ ꯊꯣꯏꯕꯤꯅ, "ꯕꯕꯥ, ꯋꯥ ꯑꯃꯇ ꯍꯥꯏꯒꯦ꯫" ꯃꯪꯂꯦꯝꯅ, "ꯀꯔꯤ ꯋꯥꯅꯣꯅꯦ? ꯑꯗꯨꯝ ꯍꯥꯏꯌꯨꯗꯅ, ꯑꯃꯨꯛ ꯍꯪꯗ꯭ꯔꯁꯨ꯫" ꯊꯣꯏꯕꯤꯅ ꯉꯔꯥꯡ ꯊꯣꯛꯈꯤꯕ ꯊꯧꯗꯣꯛ, ꯍꯧꯖꯤꯛ ꯃꯥꯅ ꯏꯔꯨꯖꯔꯤꯉꯩꯗ ꯇꯧꯈꯤꯕ ꯈꯨꯗꯤꯡꯃꯛ ꯇꯝꯃꯤ꯫ ꯃꯗꯨꯗ ꯃꯪꯂꯦꯝ ꯅꯣꯛꯇꯨꯅ, "ꯑꯉꯥꯎꯕꯤꯁꯤꯗꯤ, ꯏꯄꯥꯅ ꯇꯥꯗ꯭ꯔꯒ ꯅꯪꯅ ꯃꯇꯧ ꯀꯔꯝꯅ ꯇꯥꯔꯤꯕ? ꯅꯣꯡꯉꯥꯜꯂꯒ ꯍꯧꯒꯠꯄ ꯐꯥꯎꯕ ꯑꯩꯅ ꯍꯧꯗꯣꯛꯅꯔꯤꯕ ꯅꯪꯅ ꯑꯍꯤꯡꯗ ꯃꯤꯀꯞ ꯊꯣꯛꯏꯕ?" ꯃꯁꯤ ꯍꯥꯏꯔꯒ ꯅꯣꯛꯊꯣꯛꯏ꯫ ꯊꯣꯏꯕꯤꯅ, "ꯕꯕꯥ, ꯑꯩꯅ ꯍꯥꯏꯁꯤ ꯐꯥꯒꯤ ꯅꯠꯇꯦ, ꯍꯥꯟꯅ ꯑꯃꯨꯛ ꯐꯥꯎ ꯇꯧꯗ꯭ꯔꯤ꯫" ꯃꯪꯂꯦꯝꯅ, "ꯏꯆꯥꯒꯤ ꯃꯪꯂꯥꯟ ꯑꯣꯏꯔꯝꯒꯅꯤꯅꯦ꯫ ꯃꯇꯝꯁꯤꯗꯕꯨ ꯀꯗꯥꯏꯗꯩ ꯚꯨꯠꯅꯣ? ꯊꯣꯛꯇ ꯊꯣꯛꯂꯛꯁꯅꯨꯅꯦ, ꯏꯄꯥ ꯐꯥꯒꯦꯀꯣ꯫" ꯁꯤ ꯍꯥꯏꯔꯒ ꯐꯥꯒꯤ ꯇꯧꯊꯣꯛꯏ꯫ ꯊꯣꯏꯕꯤꯁꯨ ꯃꯄꯥꯅ ꯇꯧꯔꯛꯏꯕ ꯃꯇꯧꯗꯨꯗ ꯁꯥꯎꯅꯤꯡꯅ ꯐꯦꯠ ꯇꯧꯔꯝꯂꯒ ꯏꯃꯨꯡꯗ ꯆꯥꯛ ꯊꯣꯡꯕ ꯆꯪꯈ꯭ꯔꯦ꯫ ꯃꯪꯂꯦꯝꯁꯨ ꯃꯆꯥꯅ ꯆꯪꯈꯤꯕꯗꯨ ꯌꯦꯡꯗꯨꯅ ꯍꯧꯈ꯭ꯔꯕ ꯃꯇꯝꯒꯤ ꯋꯥꯔꯤꯗꯨ ꯑꯃꯨꯛ ꯅꯧꯍꯧꯅꯅ ꯅꯤꯡꯁꯤꯡꯍꯜꯂꯤꯗꯣ꯫ ꯂꯩꯀꯥꯏ ꯃꯤꯅ ꯊꯤꯜꯂꯛꯂꯕ ꯃꯇꯨꯡ ꯂꯦꯝꯕꯤ ꯐꯃꯨꯡꯗ ꯐꯤꯕꯝ ꯀꯥꯏꯅ ꯂꯩꯕꯗꯨ ꯎꯕꯗ ꯊꯣꯏꯕꯤ ꯀꯞꯄ ꯌꯥꯕꯈꯩ ꯀꯞꯂꯒ ꯑꯗꯨꯃꯛ ꯇꯨꯝꯊꯈ꯭ꯔꯕꯣꯏꯔꯦꯀꯣ꯫ ꯅꯣꯡꯅ ꯃꯄꯨꯡ ꯐꯥꯅ ꯉꯥꯜꯂꯕ ꯇꯨꯡꯗ ꯃꯪꯂꯦꯝ ꯍꯧꯒꯠꯇꯨꯅ ꯃꯥꯒꯤ ꯅꯨꯄꯤꯅ ꯇꯨꯝꯂꯤꯕꯗꯨ ꯌꯦꯡꯁꯤꯟꯕꯤꯔꯤ꯫ ꯍꯥꯏꯖꯕꯒꯤ ꯋꯥꯅꯤ, ꯏꯀꯥꯏꯕꯅꯦ, ꯁꯥꯎꯅꯤꯡꯕꯅꯦ, ꯃꯁꯥꯗꯨ ꯂꯩꯇꯥꯕꯗꯤ ꯉꯝꯗ꯭ꯔꯤ꯫ ꯂꯩꯀꯥꯏꯒꯤ ꯃꯤꯌꯥꯝꯗꯨꯅ ꯇꯧꯔꯝꯂꯤꯕ ꯃꯇꯧꯗꯨꯗ ꯏꯀꯥꯏꯕꯅꯁꯨ ꯂꯣꯏꯔꯕꯅꯤ꯫ ꯑꯗꯨꯕꯨ ꯃꯥꯒꯤꯗꯤ ꯅꯨꯄꯤꯅꯤ, ꯐꯠꯇꯦ ꯍꯥꯏꯗꯨꯅ ꯀꯔꯝꯅꯗꯤ ꯍꯨꯟꯇꯣꯛꯀꯅꯤ? ꯁꯨꯝꯅ ꯊꯣꯏꯕꯤꯁꯨ ꯃꯃꯥ ꯐꯃꯨꯡꯗ ꯂꯩꯔꯕꯅꯤꯅ ꯏꯃꯨꯡꯒꯤ ꯊꯕꯛ ꯄꯨꯝꯅꯃꯛ ꯃꯥꯅ ꯇꯧꯔꯤ꯫ ꯅꯍꯥꯟꯈꯩꯗꯤ ꯐꯠꯇ꯭ꯔꯕꯁꯨ ꯃꯥꯒꯤ ꯃꯃꯥꯁꯤꯅ ꯄꯨꯝꯅꯃꯛ ꯇꯧꯕꯤꯕꯅꯤ꯫ ꯑꯗꯨꯕꯨ ꯉꯁꯤꯗꯤ ꯃꯥꯅ ꯄꯨꯝꯅꯃꯛ ꯂꯣꯏꯁꯤꯜꯂꯤ꯫ ꯑꯁꯨꯝꯅ ꯆꯥꯛ ꯏꯁꯤꯡ ꯂꯣꯏꯔꯕ ꯃꯇꯨꯡ ꯃꯃꯥꯕꯨ ꯆꯥꯛ ꯈꯔ ꯄꯤꯖꯔꯝꯂꯒ ꯃꯥꯁꯨ ꯃꯄꯥꯒ ꯄꯨꯟꯅ ꯆꯥꯔꯤ꯫ ꯂꯣꯏꯔꯗꯨꯅ ꯊꯕꯛꯇꯤ ꯂꯦꯞꯄ ꯌꯥꯗꯕꯅꯤꯅ ꯃꯪꯂꯦꯝꯁꯨ ꯊꯕꯛ ꯆꯠꯈ꯭ꯔꯦ꯫ ꯊꯣꯏꯕꯤꯗꯤ ꯃꯃꯥ ꯃꯁꯥ ꯉꯝꯗꯕꯅꯤꯅ ꯉꯁꯤꯗꯤ ꯃꯥ ꯀꯣꯂꯦꯖ ꯆꯠꯇ꯭ꯔꯤ꯫ ꯌꯨꯝꯗ ꯑꯁꯨꯝ ꯃꯊꯟꯇ ꯂꯩꯕꯗꯨ ꯇꯟꯁꯤꯜꯂꯛꯄꯗꯒꯤ ꯃꯈꯣꯏꯒꯤ ꯌꯨꯝ ꯃꯅꯥꯛꯇ ꯂꯩꯔꯤꯕ ꯗꯨꯀꯥꯟꯗꯨꯗꯒꯤ ꯆꯥꯕ ꯌꯥꯕ ꯀꯩꯅꯣ ꯈꯔ ꯂꯩꯒꯦꯅ ꯊꯣꯛꯂꯛꯄꯅꯤ꯫ ꯑꯗꯨꯕꯨ ꯗꯨꯀꯥꯟꯗꯨꯗ ꯁꯥꯟꯅꯔꯤꯕ ꯋꯥꯔꯤꯗꯨ ꯇꯥꯔꯨꯕꯗ ꯃꯍꯥꯛ ꯄꯣꯠ ꯂꯩꯒꯦ ꯍꯥꯏꯕꯗꯨ ꯐꯥꯎꯕ ꯍꯥꯏꯕ ꯉꯝꯗ꯭ꯔꯦꯗꯣ꯫ ꯂꯩꯀꯥꯏꯒꯤ ꯃꯧ ꯅꯍꯥ ꯑꯃꯅ, "ꯏꯆꯦ, ꯉꯔꯥꯡꯒꯤ ꯂꯩꯔꯝꯂꯤꯕ ꯃꯑꯣꯡꯗꯣ ꯑꯩꯗꯤ ꯈꯜꯂꯨꯕꯗ ꯇꯨꯕꯨ ꯆꯨꯡꯉꯤ꯫ ꯃꯑꯣꯡ ꯑꯃꯗꯅꯤ ꯂꯩꯔꯝꯃꯤꯁꯤ꯫" ꯑꯃꯅ ꯑꯃꯨꯛ, "ꯅꯍꯥꯟ ꯃꯈꯩꯗꯤ ꯌꯥꯝꯅ ꯐꯕ꯭ꯔꯥ ꯈꯜꯂꯨꯕꯅꯤ ꯏꯆꯦ ꯂꯦꯝꯕꯤꯁꯦ, ꯑꯗꯨꯒꯗꯤ ꯂꯣꯟꯅ ꯇꯤꯟꯖꯪꯕꯤ ꯑꯣꯏꯔꯝꯃꯦꯗꯅ꯫" ꯃꯁꯤ ꯍꯥꯏꯔꯒ ꯃꯧ ꯑꯍꯨꯝ ꯃꯔꯤ ꯋꯥꯔꯤ ꯁꯥꯟꯅꯔꯝꯕꯗꯨ ꯊꯣꯏꯕꯤ ꯂꯥꯛꯄ ꯎꯕꯗꯨꯗ ꯃꯧ ꯑꯃꯅ, "ꯍꯩꯃꯥ, ꯏꯕꯦꯝꯃ ꯊꯣꯏꯕꯤ, ꯀꯩꯗꯧꯔꯦ? ꯄꯣꯠ ꯂꯩꯒꯦ ꯍꯥꯏꯕ꯭ꯔꯣ? ꯍꯥꯏꯕ ꯉꯝꯗ꯭ꯔꯕ꯭ꯔꯣ ꯅꯪꯕꯣ? ꯂꯥꯎꯅꯦ, ꯂꯥꯎꯅꯦ" ꯍꯥꯏꯅ ꯌꯥꯝꯅ ꯀꯔꯦꯝꯅꯕ ꯋꯥꯍꯩꯗꯅꯤ ꯍꯥꯏꯔꯛꯂꯤꯕꯗꯨ꯫ ꯊꯣꯏꯕꯤꯁꯨ ꯏꯀꯥꯏꯕꯅ ꯃꯃꯥꯏꯗꯨ ꯐꯥꯎꯕ ꯊꯥꯡꯒꯠꯄ ꯉꯝꯗ꯭ꯔꯕꯅꯤ꯫ ꯑꯗꯨꯕꯨ ꯃꯥꯒꯤ ꯄꯣꯠ ꯂꯩꯐꯝ ꯊꯣꯛꯄꯗꯨ ꯂꯩꯔꯒ ꯊꯨꯅ ꯌꯥꯡꯅ ꯆꯠꯈ꯭ꯔꯤ꯫ ꯃꯥꯅ ꯆꯠꯈꯤꯕꯗꯨꯗ ꯃꯧꯁꯤꯡꯗꯨꯅ, "ꯎꯗ꯭ꯔꯥ ꯇꯧꯖ ꯁꯥꯔꯤꯁꯦ? ꯃꯁꯛꯁꯤꯒ ꯃꯃꯥ ꯃꯆꯥꯅꯤ, ꯃꯥꯁꯨ ꯇꯧꯔꯝꯒꯅꯤꯌꯦ" ꯍꯥꯏꯔꯒ ꯃꯌꯥꯝꯗꯨ ꯋꯥ ꯋꯥ ꯅꯣꯛꯅꯤꯡꯗꯅ ꯅꯣꯛꯏ꯫ ꯁꯥꯟꯅꯍꯧꯔꯤꯕ ꯋꯥꯔꯤꯗꯨ ꯊꯣꯏꯕꯤꯁꯨ ꯇꯥꯍꯧꯔꯤ꯫ ꯃꯥꯁꯨ ꯏꯃꯨꯡꯗ ꯆꯦꯟꯁꯤꯟꯗꯨꯅ ꯅꯤꯡꯉꯝꯗꯅ ꯀꯞꯂꯤ꯫ ꯑꯁꯨꯝꯅ ꯃꯇꯝ ꯈꯔ ꯑꯗꯨꯃꯛ ꯍꯧꯈ꯭ꯔꯤ꯫ ꯑꯗꯨꯕꯨ ꯂꯩꯀꯥꯏꯒꯤ ꯃꯤꯅ ꯍꯥꯏꯅꯕ, ꯃꯣꯏꯒꯤ ꯇꯨꯡꯗ ꯍꯥꯏꯅꯕ ꯀꯌꯥ ꯑꯁꯤꯅ ꯃꯄꯥ ꯃꯆꯥ ꯑꯅꯤꯃꯛ ꯌꯨꯝꯗꯒꯤ ꯃꯄꯥꯜ ꯊꯣꯛꯄ ꯐꯥꯎꯕ ꯇꯜꯂꯕꯅꯤ꯫ ꯑꯗꯨꯕꯨ ꯆꯠꯇꯕ ꯌꯥꯗꯕ ꯈꯛ ꯆꯠꯂꯒ ꯑꯌꯥꯝꯕ ꯃꯇꯝꯗ ꯌꯨꯝꯗꯒꯤ ꯍꯦꯟꯇꯣꯛꯇꯕꯤ ꯂꯩꯔꯕꯅꯤ꯫ ꯑꯗꯨꯕꯨ ꯍꯥꯏꯖꯕꯒꯤ ꯋꯥꯅꯤ, ꯂꯦꯝꯕꯤꯁꯨ ꯃꯥꯅ ꯇꯧꯔꯤꯕ ꯊꯕꯛꯇꯨꯅ ꯃꯄꯨꯔꯣꯏꯕ ꯐꯥꯎꯕꯗ ꯀꯧꯕꯗ ꯏꯀꯥꯏꯕ ꯍꯥꯏꯕꯗꯨ ꯑꯣꯏꯔꯕꯅꯤ꯫ ꯑꯗꯨꯒꯤꯁꯨ ꯃꯊꯛꯇ ꯃꯆꯥꯅꯨꯄꯤ ꯑꯃꯗꯤ ꯃꯍꯥꯛꯀꯤ ꯅꯨꯄꯥꯅ ꯐꯪꯂꯤꯕ ꯏꯀꯥꯏꯕꯁꯤ ꯈꯜꯂꯨꯕꯗ ꯃꯥꯁꯨ ꯌꯥꯝꯅ ꯅꯤꯡꯉꯝꯗꯕ ꯍꯥꯏꯕꯗꯨ ꯑꯣꯏꯔꯕꯅꯤ꯫ ꯃꯇꯧ ꯑꯁꯨꯝꯅ ꯅꯨꯃꯤꯠꯇꯨꯒꯤ ꯅꯨꯃꯤꯗꯥꯡ ꯑꯗꯨꯃꯁꯨ ꯆꯥꯛ ꯆꯥꯊꯣꯛꯂꯕ ꯃꯇꯨꯡ ꯃꯥꯒꯤ ꯃꯥꯒꯤ ꯀꯥꯗ ꯆꯪꯗꯨꯅ ꯇꯨꯝꯅ ꯍꯤꯞꯅꯕ ꯍꯧꯅꯈ꯭ꯔꯦ꯫ ꯑꯗꯨꯕꯨ ꯂꯦꯝꯕꯤꯗꯤ ꯍꯧꯖꯤꯛ ꯐꯥꯎꯕ ꯇꯨꯝꯊꯕ ꯌꯥꯗ꯭ꯔꯤ꯫ ꯋꯥꯈꯜꯅ ꯐꯨꯝꯕꯪꯅꯔꯦꯗꯣ꯫ ꯁꯨꯝꯅ ꯀꯞꯄ ꯌꯥꯕ ꯀꯞꯂꯝꯂꯒ ꯑꯍꯤꯡꯒꯤ ꯃꯇꯝꯕꯨ ꯉꯥꯏꯈ꯭ꯔꯦꯗꯣ꯫ ꯑꯍꯤꯡꯒꯤ ꯏꯆꯤꯛ ꯆꯤꯛꯄ ꯀꯧꯖꯤꯡ ꯍꯔꯧꯒꯤ ꯃꯈꯣꯜ ꯅꯠꯇꯅ ꯀꯔꯤꯁꯨ ꯇꯥꯗ꯭ꯔꯕ ꯃꯇꯝꯗꯨꯗꯗꯤ ꯂꯦꯝꯕꯤ ꯐꯃꯨꯡꯗꯨꯗꯒꯤ ꯇꯞꯅ ꯍꯧꯒꯠꯂꯒ ꯃꯃꯥꯡ ꯊꯣꯡꯗꯣ ꯍꯥꯡꯇꯣꯛꯇꯨꯅ ꯍꯧꯔꯤꯕ ꯍꯩꯅꯧ ꯄꯥꯝꯕꯤ ꯑꯗꯨꯗ ꯃꯁꯥꯃꯛꯀꯤ ꯏꯟꯅꯐꯤ ꯑꯗꯨꯅ ꯃꯉꯛ ꯁꯝꯗ ꯂꯥꯛꯁꯤꯟꯖꯗꯨꯅ ꯑꯗꯨꯃꯛ ꯃꯊꯟꯅꯇ ꯊꯋꯥꯏ ꯊꯥꯖꯈ꯭ꯔꯦꯗꯣ꯫ ꯃꯊꯪꯒꯤ ꯅꯨꯃꯤꯠꯀꯤ ꯑꯌꯨꯛꯇ ꯃꯪꯂꯦꯝ ꯇꯨꯝꯕ ꯍꯧꯒꯠꯂꯛꯄꯗ ꯑꯣꯏꯔꯝꯂꯤꯕ ꯃꯇꯧꯗꯨꯗ ꯃꯆꯥꯅꯨꯄꯤꯕꯨ ꯍꯧꯅ ꯍꯧꯅ ꯀꯧꯔꯤ꯫ ꯃꯄꯥꯅ ꯀꯧꯕꯗꯨ ꯇꯥꯔꯗꯨꯅ ꯊꯣꯏꯕꯤ ꯑꯐꯤꯡ ꯑꯐꯥꯏ ꯑꯣꯏꯅ ꯐꯃꯨꯡꯗꯒꯤ ꯐꯨꯛ ꯂꯥꯎꯅ ꯍꯧꯒꯠꯂꯒ ꯃꯄꯥꯜꯗ ꯆꯦꯟꯊꯣꯔꯛꯄꯗꯗꯤ ꯃꯃꯥꯒꯤ ꯑꯣꯏꯔꯝꯂꯤꯕ ꯐꯤꯕꯝꯗꯨꯗ ꯃꯍꯥꯛ ꯏꯃꯥ ꯍꯥꯏꯔꯒ ꯃꯃꯥꯒꯤ ꯃꯈꯣꯡꯗꯨꯗ ꯀꯣꯜꯂꯒ ꯀꯞꯄꯤ꯫ ꯃꯈꯣꯏꯅ ꯀꯞꯅꯔꯤꯕꯗꯨ ꯇꯥꯔꯗꯨꯅ ꯂꯝꯕꯤꯗ ꯆꯠꯂꯝꯕ ꯌꯨꯝꯊꯪꯅꯔꯤꯕ ꯃꯌꯥꯝꯗꯨꯁꯨ ꯆꯪꯅꯔꯛꯄꯗꯗꯤ ꯃꯈꯣꯏꯁꯨ ꯅꯨꯡꯉꯥꯏꯇꯕ ꯐꯥꯎꯏ꯫ ꯂꯩꯀꯥꯏ ꯅꯍꯥ ꯈꯔꯅ ꯂꯦꯝꯕꯤꯒꯤ ꯑꯁꯤꯕ ꯍꯛꯆꯥꯡꯗꯨ ꯎꯁꯥꯗꯒꯤ ꯂꯧꯊꯗꯨꯅ ꯊꯝꯕꯤꯔꯤ꯫ ꯑꯗꯨꯕꯨ ꯊꯣꯏꯕꯤ ꯃꯥꯗꯤ ꯇꯦꯡꯊꯥꯅ ꯀꯞꯂꯤ꯫ ꯂꯥꯛꯂꯤꯕ ꯃꯔꯛꯇꯨꯗꯒꯤꯁꯨ ꯃꯆꯥꯁꯤꯒꯤ ꯈꯜꯂꯨꯔꯕꯗꯤ ꯅꯨꯡꯉꯥꯏꯇꯦꯕꯨ, ꯏꯆꯦ ꯂꯦꯝꯕꯤꯒꯤꯗꯤ ꯃꯁꯤꯅꯗꯤ ꯃꯇꯤꯛ ꯆꯥꯔꯦꯗ ꯍꯥꯏꯗꯨꯅ ꯆꯤꯕꯣꯟ ꯆꯤꯕꯣꯟ ꯍꯥꯏꯅꯕꯁꯨ ꯌꯥꯎꯔꯤ꯫ ꯁꯨꯝꯅ ꯂꯦꯝꯕꯤꯒꯤ ꯃꯊꯧ ꯃꯉꯝꯁꯨ ꯂꯣꯏꯔꯕꯗ ꯊꯣꯏꯕꯤ ꯅꯤꯡꯉꯝꯗꯕ, ꯅꯨꯡꯉꯥꯏꯇꯕ, ꯏꯀꯥꯏꯕ ꯃꯌꯥꯝꯁꯤꯅ ꯃꯍꯥꯛ ꯋꯥꯈꯜꯅ ꯐꯨꯝꯕꯪꯅꯔꯕꯅꯤ꯫ ꯑꯗꯨꯕꯨ ꯃꯪꯂꯦꯝꯅ ꯃꯆꯥꯅꯨꯄꯤꯕꯨ ꯊꯦꯝꯖꯤꯟꯕꯤꯈꯤ꯫ ꯃꯪꯂꯦꯝꯅ, "ꯌꯥꯔꯦꯁꯦ ꯏꯕꯦꯝꯃ, ꯇꯣꯛꯑꯣ꯫ ꯄꯣꯛꯂꯕꯗꯤ ꯁꯤꯕ ꯍꯥꯏꯕꯁꯦ ꯀꯥꯟꯊꯣꯛꯄ ꯌꯥꯗ꯭ꯔꯕꯅꯤ꯫ ꯇꯥꯏꯕꯪ ꯃꯤꯑꯣꯏꯕ ꯑꯩꯈꯣꯏꯗꯤ꯫" ꯊꯣꯏꯕꯤꯅ, "ꯕꯕꯥ, ꯏꯃꯥꯗꯣ ꯑꯩꯈꯣꯏꯗ ꯅꯤꯡꯉꯝꯗꯅ ꯆꯠꯈ꯭ꯔꯦ꯫" ꯃꯁꯤ ꯍꯥꯏꯔꯒ ꯃꯄꯥꯗ ꯀꯣꯟꯁꯤꯟꯗꯨꯅ ꯀꯞꯆꯔꯤ꯫ ꯃꯇꯧꯗꯨꯗ ꯃꯪꯂꯦꯝꯁꯨ ꯃꯆꯥꯕꯨ ꯅꯤꯡꯊꯤꯅ ꯀꯣꯟꯕꯤꯔꯒ, "ꯅꯪ ꯕꯕꯥꯒꯤꯗꯤ ꯀꯔꯤꯁꯨ ꯈꯟꯗ꯭ꯔꯕ꯭ꯔꯥ? ꯁꯤ ꯍꯥꯏꯗꯨꯅ ꯃꯃꯤꯠ ꯑꯅꯤꯗꯨꯗꯒꯤ ꯆꯦꯟꯊꯔꯛꯂꯤꯕ ꯃꯤꯠꯂꯨꯒꯤ ꯄꯤ ꯑꯗꯨ ꯇꯩꯊꯣꯛꯆꯩ, ꯃꯆꯥꯅ ꯎꯈꯤꯅꯤ ꯍꯥꯏꯗꯅ꯫ ꯁꯨꯝꯅ ꯂꯩꯀꯥꯏꯗꯨꯗ ꯃꯈꯣꯏꯒꯤ ꯃꯔꯝꯗ ꯁꯥꯟꯅꯕꯗꯨ ꯇꯥꯕ ꯉꯝꯗꯕꯗꯒꯤ, ꯃꯆꯥꯅ ꯇꯛꯃꯟꯕꯗꯒꯤ ꯃꯪꯂꯦꯝ ꯍꯣꯏꯁꯨ ꯌꯨꯝꯗꯨ ꯊꯥꯗꯣꯛꯂꯝꯕꯅꯤ꯫ ꯁꯨꯝꯅ ꯍꯧꯈ꯭ꯔꯕ ꯊꯧꯗꯣꯛꯁꯤꯡꯗꯨ ꯅꯤꯡꯁꯤꯡꯂꯨꯕꯗ ꯃꯪꯂꯦꯝ ꯇꯥꯔꯛꯀꯦ ꯇꯧꯔꯝꯂꯤꯕ ꯃꯤꯠꯂꯨ ꯄꯤꯔꯥꯗꯨ ꯇꯞꯅ ꯇꯩꯊꯣꯛꯆꯩ꯫ ꯁꯣꯝꯗꯅ ꯀꯝꯗꯧꯔꯤ? ꯊꯣꯏꯕꯤ ꯑꯌꯨꯛꯀꯤ ꯃꯇꯝꯁꯤꯗ ꯐꯥꯎꯕ ꯍꯥꯟꯅ ꯇꯧꯗ꯭ꯔꯤꯕ ꯊꯧꯗꯣꯛ ꯑꯃ ꯉꯁꯤ ꯇꯧꯔꯛꯂꯤꯗꯣ꯫ ꯃꯥꯅ ꯊꯣꯡꯂꯤꯕ ꯒ꯭ꯌꯥꯁꯇꯨ ꯑꯃꯨꯛ ꯐꯨꯠ ꯂꯥꯎꯅ ꯃꯨꯠꯈꯤ, ꯑꯗꯨꯒ ꯃꯁꯥ ꯃꯊꯟꯇ ꯑꯃꯨꯛ ꯐꯠ ꯂꯥꯎꯅ ꯊꯥꯒꯠꯂꯛꯏ꯫ ꯃꯇꯧꯗꯨꯗ ꯊꯣꯏꯕꯤꯅ "ꯁꯤꯗꯤ ꯀꯩꯅꯣ?" ꯍꯥꯏꯗꯅ ꯃꯨꯟꯅ ꯌꯦꯡꯁꯤꯜꯂꯤ꯫ ꯃꯥꯅ ꯑꯗꯨꯝꯅ ꯃꯨꯟꯅ ꯌꯦꯡꯂꯤꯉꯩꯗ ꯃꯥꯒꯤ ꯃꯥꯏꯗ ꯇꯥꯞ ꯂꯥꯎꯅ ꯊꯥꯔꯛꯄꯅꯤ꯫ "ꯀꯔꯤꯅꯣꯅꯦ?" ꯃꯥꯔꯒ ꯌꯦꯡꯕꯗ ꯏ ꯑꯣꯏꯔꯝꯕꯗꯨꯗ ꯃꯊꯛꯇ ꯐꯠ ꯂꯥꯎꯅ ꯌꯦꯡꯈꯠꯂꯛꯄꯅꯤ꯫ ꯑꯗꯨꯒꯗꯤ ꯃꯃꯥꯏꯒꯗꯨ ꯀꯔꯤꯅꯣ ꯈꯪꯗꯦ, ꯄꯣꯠꯁꯛ ꯑꯃꯅ ꯊꯣꯝꯗꯠꯈꯤꯕꯒꯤ ꯃꯑꯣꯡꯗ ꯃꯊꯣꯡ ꯃꯔꯝ ꯈꯪꯗꯈꯩ ꯏꯍꯤꯡ ꯅꯥꯍꯤꯡ ꯁꯥꯅ ꯐꯛꯂꯥꯡꯗꯨꯗ ꯅꯞꯂꯒ ꯃꯉꯣꯟꯗ ꯆꯥꯔꯒꯦ ꯍꯥꯏꯕꯒꯤ ꯃꯇꯥꯒꯨꯝ ꯂꯩꯔꯝꯕꯗꯨꯗ ꯑꯃꯨꯛꯇꯪꯗꯤ ꯃꯄꯥ ꯇꯥꯅꯕꯅꯤ ꯍꯥꯏꯗꯨꯅ ꯂꯥꯎꯔꯝꯂꯒ ꯑꯔꯣꯏꯕꯤ ꯊꯥꯗꯅ ꯆꯦꯟꯊꯣꯔꯛꯄꯅꯤ꯫ ꯃꯥꯅ ꯆꯦꯟꯕ ꯈꯣꯡꯀꯥꯞ ꯑꯅꯤ ꯑꯍꯨꯝ ꯊꯥꯡꯕ ꯍꯧꯔꯛꯄꯒ ꯃꯈꯣꯡ ꯑꯣꯏ ꯊꯪꯕꯗꯨ ꯇꯥꯞ ꯂꯥꯎꯅ ꯄꯥꯏꯔꯒ ꯑꯃꯨꯛ ꯌꯥꯜꯂꯛꯏ꯫ ꯃꯇꯧꯗꯨꯗ ꯎꯞꯁꯤꯜꯂꯒ ꯇꯣꯛꯏ꯫ ꯃꯐꯝꯗꯨꯗ ꯑꯗꯨꯃꯛ ꯋꯥꯈꯜ ꯃꯥꯡꯈ꯭ꯔꯦꯗꯣ ꯊꯣꯏꯕꯤ꯫ ꯃꯆꯥꯅ ꯂꯥꯎꯕꯗꯨ ꯇꯥꯍꯧꯕ ꯃꯪꯂꯦꯝꯅ ꯏꯃꯨꯡꯗ ꯆꯦꯟꯁꯤꯜꯂꯛꯄꯗ ꯃꯆꯥꯅ ꯑꯣꯏꯔꯝꯂꯤꯕꯗꯨ ꯎꯕꯗ ꯃꯥꯁꯨ ꯆꯦꯟꯁꯤꯟꯗꯨꯅ "ꯏꯄꯥꯒꯤ ꯏꯕꯦꯝꯃ, ꯀꯩꯗꯧꯔꯦ?" ꯍꯥꯏꯗꯅ ꯃꯆꯥꯕꯨ ꯒ꯭ꯌꯥꯟ ꯂꯥꯛꯅꯕ ꯍꯣꯠꯅꯩ꯫ ꯑꯗꯨꯕꯨ ꯂꯥꯛꯃꯟꯗ꯭ꯔꯕꯗꯨꯗ ꯃꯁꯥꯗꯣ ꯄꯥꯈꯠꯂꯛꯇꯨꯅ ꯍꯦꯟꯕꯗ ꯀꯣꯜ ꯇꯧꯏ꯫ "ꯍꯦꯟꯕ, ꯀꯥꯏꯗ ꯂꯩꯒꯦ ꯅꯪꯕꯣ? ꯅꯆꯥꯅꯨꯄꯤꯁꯦ ꯇꯨꯁꯟꯕꯗꯒꯤ ꯒ꯭ꯌꯥꯟ ꯃꯥꯡꯗꯅ ꯇꯥꯗꯅ ꯂꯩꯈ꯭ꯔꯦ꯫ ꯗꯣꯛꯇꯔ ꯑꯃꯠꯇ ꯍꯧꯖꯤꯛꯃꯛ ꯄꯨꯗꯨꯅ ꯂꯥꯛꯎꯅꯦ ꯅꯪꯕꯣ꯫" ꯍꯦꯟꯕꯅ, "ꯍꯣꯏ ꯇꯥꯆꯧ, ꯀꯨꯏꯔꯣꯏ, ꯂꯥꯛꯂꯒꯦ꯫ ꯑꯩ ꯊꯕꯛ ꯃꯐꯝꯗ ꯂꯩ꯫" ꯃꯁꯤ ꯍꯥꯏꯗꯨꯅ ꯀꯣꯜꯗꯨ ꯐꯠ ꯀꯛꯊꯠꯈꯤ꯫ ꯃꯥꯅꯤ, ꯍꯦꯟꯕꯒꯤ ꯊꯕꯛ ꯃꯐꯝꯁꯤ ꯃꯪꯂꯦꯝ ꯍꯣꯏꯅ ꯂꯩꯔꯤꯕ ꯌꯨꯝꯁꯤꯒꯗꯤ ꯌꯥꯝꯅ ꯂꯥꯞꯅꯗ꯭ꯔꯕꯅꯤ꯫ ꯑꯗꯨꯃꯛꯅꯕꯨ ꯃꯥꯅ ꯌꯨꯝꯁꯤ ꯂꯩꯕꯗ ꯆꯦꯟꯆꯣꯡ ꯇꯧꯗꯨꯅ, ꯃꯥꯅ ꯑꯗꯨꯃꯛꯅꯕꯨ ꯃꯍꯥꯛꯅ ꯌꯨꯝꯁꯤ ꯂꯩꯕꯗ ꯍꯦꯟꯕꯅ ꯆꯦꯟ ꯆꯣꯡ ꯇꯧꯗꯨꯅ ꯂꯩꯔꯤꯕꯅꯤ꯫ ꯉꯥꯏꯍꯥꯛꯀꯤ ꯃꯇꯨꯡ ꯍꯦꯟꯕꯁꯨ ꯗꯣꯛꯇꯔ ꯑꯃ ꯄꯨꯗꯨꯅ ꯂꯥꯛꯂꯤ꯫ ꯁꯨꯝꯅ ꯗꯣꯛꯇꯔꯗꯨꯅ ꯌꯦꯡꯂꯕ ꯃꯇꯨꯡ, "ꯀꯩꯁꯨ ꯇꯧꯔꯣꯏꯗ, ꯈꯔ ꯌꯩꯁꯤꯟꯈꯤꯕꯒꯤ ꯅꯨꯄꯤ ꯃꯆꯥꯒ ꯑꯣꯏꯔꯦ, ꯑꯗꯨꯅ ꯉꯥꯏꯍꯥꯛ ꯋꯥꯈꯜ ꯃꯥꯡꯕꯅꯤ꯫ ꯋꯥꯈꯜꯕꯨꯗꯤ ꯂꯥꯛꯂꯅꯤꯗ ꯁꯣꯏꯗꯅ꯫ ꯑꯩꯅ ꯏꯖꯔꯤꯕ ꯍꯤꯗꯥꯛꯁꯤꯅ ꯆꯥꯡ ꯅꯥꯏꯅ ꯆꯌꯣꯜ ꯑꯃꯈꯛ ꯄꯤꯖꯕꯤꯌꯨ꯫ ꯍꯥꯟꯅꯒꯤ ꯍꯥꯟꯅ ꯑꯗꯨꯝ ꯂꯥꯛꯀꯅꯤ, ꯀꯩꯁꯨ ꯋꯥꯕꯤꯔꯨꯔꯅꯨꯗ꯫" ꯃꯪꯂꯦꯝꯅ, "ꯌꯥꯝ ꯅꯨꯡꯉꯥꯏꯖꯔꯦ ꯗꯣꯛꯇꯔ, ꯑꯩ ꯊꯤꯟꯗꯣꯛꯆꯒꯦ" ꯍꯥꯏꯔꯒ ꯃꯪꯂꯦꯝꯅ ꯊꯤꯟꯗꯣꯛꯄ ꯊꯣꯛꯈ꯭ꯔꯤ꯫ ꯍꯦꯟꯕꯅ ꯊꯣꯏꯕꯤꯕꯨ ꯁꯦꯟꯅꯕꯤꯔꯤ꯫ ꯁꯨꯝꯅ ꯃꯪꯂꯦꯝꯁꯨ ꯆꯪꯂꯛꯇꯨꯅ ꯍꯦꯟꯕꯗ, "ꯍꯦꯟꯕ, ꯅꯪꯁꯨ ꯉꯁꯤꯗꯒꯤꯗꯤ ꯂꯩꯔꯣ꯫ ꯅꯆꯥꯅꯨꯄꯤꯒꯤ ꯐꯤꯕꯝꯁꯤꯒ ꯅꯪ ꯇꯥꯆꯧ ꯃꯊꯥ ꯌꯥꯝ ꯁꯥꯏ꯫" ꯍꯦꯟꯕꯅ, "ꯍꯣꯏ ꯇꯥꯆꯧ꯫" ꯁꯨꯝꯅ ꯊꯣꯏꯕꯤꯒꯤ ꯃꯅꯥꯛꯇꯨꯗ ꯋꯥꯔꯤ ꯁꯥꯔꯤ꯫ ꯁꯣꯝꯗꯅ ꯀꯝꯗꯧꯔꯤ? ꯑꯍꯜ ꯑꯅꯤꯗꯣ ꯉꯁꯤꯁꯨ ꯌꯨꯝꯗꯨꯒꯤ ꯊꯣꯡꯒꯥꯜꯗ ꯂꯦꯞꯇꯨꯅ ꯌꯨꯝꯗꯨꯗ ꯌꯦꯡꯗꯨꯅ ꯂꯩꯔꯤꯉꯩ, ꯃꯊꯛꯀꯤ ꯊꯣꯡꯅꯥꯎꯗ ꯀꯅꯥꯒꯨꯝꯕꯤ ꯑꯃꯅ ꯂꯦꯞꯇꯨꯅ ꯃꯈꯣꯏꯗ ꯌꯦꯡꯂꯤꯕꯗꯨ ꯎꯕꯗ ꯑꯅꯤꯗꯨ ꯃꯤꯍꯨꯜꯒ ꯌꯥꯎꯗ꯭ꯔꯕꯅꯤ꯫ ꯑꯗꯨꯕꯨ ꯌꯨꯝꯗꯨꯗ ꯂꯩꯕꯤ ꯅꯨꯄꯤ ꯃꯆꯥꯗꯨꯔ ꯍꯥꯏꯗꯅ ꯃꯨꯟꯅ ꯌꯦꯡꯁꯤꯜꯂꯨꯕꯗꯗꯤ, ꯉꯁꯥꯏ ꯃꯈꯩ ꯃꯌꯦꯛ ꯁꯦꯡꯂꯝꯗꯕ ꯁꯛꯐꯝꯗꯨ ꯑꯁꯨꯝ ꯑꯁꯨꯝ ꯃꯌꯦꯛ ꯁꯦꯡꯂꯛꯂꯤꯗꯨ꯫ ꯑꯍꯜ ꯑꯅꯤꯗꯨꯗꯤ ꯃꯗꯨ ꯎꯕꯗ ꯈꯣꯡ ꯐꯧ ꯊꯥꯡꯕ ꯊꯣꯛꯇꯈꯩ ꯃꯨꯟꯅ ꯌꯦꯡꯗꯨꯅ ꯂꯩ꯫ ꯃꯇꯝꯗꯨꯗ ꯂꯝꯕꯤꯗ ꯒꯥꯔꯤ ꯑꯃ ꯂꯥꯛꯇꯨꯅ, "ꯀꯔꯤꯅꯣ ꯑꯍꯜ ꯑꯅꯤꯁꯤꯕꯨ? ꯁꯤꯕꯒ ꯀꯤꯗ꯭ꯔꯕ꯭ꯔꯣ ꯂꯝꯕꯤ ꯃꯌꯥꯏꯁꯤꯗ ꯂꯦꯞꯁꯤꯜꯂꯤꯁꯤꯕꯨ?" ꯍꯥꯏꯔꯒ ꯅꯍꯥ ꯄꯥꯈꯪ ꯑꯗꯨ ꯆꯨꯝꯅ ꯊꯧꯈꯤ꯫ ꯑꯍꯜ ꯑꯅꯤꯗꯨꯁꯨ ꯑꯗꯨꯝꯅ ꯍꯥꯏꯔꯝꯕꯗꯨꯗ ꯃꯃꯥꯏꯗꯨ ꯒꯥꯔꯤꯗꯨꯗ ꯂꯩ꯫ ꯃꯃꯥꯏꯗꯨ ꯒꯥꯔꯤ ꯑꯗꯣꯝꯗ ꯂꯩꯗꯨꯅ ꯌꯦꯡꯉꯤ꯫ ꯁꯨꯝꯅ ꯒꯥꯔꯤꯗꯨꯅ ꯆꯠꯈ꯭ꯔꯕ ꯇꯨꯡꯗ ꯑꯃꯨꯛ ꯌꯦꯡꯂꯛꯄꯗꯗꯤ ꯉꯁꯥꯏꯒꯤ ꯁꯛꯇꯝ ꯅꯨꯄꯤꯗꯨ ꯂꯩꯔꯝꯗ꯭ꯔꯤ꯫ ꯍꯅꯨꯕꯤ ꯑꯗꯨꯅ, "ꯅꯨꯄꯥ, ꯑꯩꯒꯤ ꯊꯃꯣꯏꯁꯤꯅ ꯌꯥꯗ꯭ꯔꯦꯅꯦꯍꯦ ꯅꯪꯕꯣ, ꯑꯃꯨꯛꯇꯗꯤ ꯃꯇꯦꯡ ꯄꯥꯡꯕꯤꯁꯤꯕ꯫" ꯍꯅꯨꯕꯗꯨꯅ, "ꯃꯗꯨ ꯌꯥꯗꯦ ꯅꯨꯄꯤ, ꯅꯪ ꯃꯥꯏꯕꯗꯨꯅ ꯍꯥꯏꯔꯝꯕꯗꯣ ꯈꯪꯉꯤꯗꯅ, ꯃꯗꯨ ꯌꯥꯗꯦꯀꯣ꯫ ꯂꯥꯎ, ꯆꯠꯁꯤ ꯂꯥꯎ ꯅꯨꯄꯤ, ꯁ꯭ꯋꯥꯏꯗ ꯀꯨꯏꯅ ꯂꯩꯕ ꯌꯥꯗꯦ꯫" ꯁꯤ ꯍꯥꯏꯔꯒ ꯌꯥꯝꯅ ꯌꯥꯡꯅ ꯈꯣꯡꯊꯥꯡ ꯊꯥꯡꯗꯨꯅ ꯆꯠꯈꯤ꯫ ꯑꯍꯜ ꯑꯅꯤꯗꯨꯅ ꯆꯠꯈꯤꯕꯗꯨ ꯃꯨꯟꯅ ꯌꯦꯡꯗꯨꯅ ꯂꯩꯍꯧꯔꯤ꯫ ꯀꯅꯥꯅ? ꯊꯋꯥꯏ ꯑꯗꯨꯅ꯫ ꯑꯁꯨꯝꯅ ꯅꯨꯃꯤꯠꯇꯨꯒꯤ ꯅꯨꯃꯤꯗꯥꯡꯒꯤ ꯃꯇꯝꯅꯤ꯫ ꯂꯩꯀꯥꯏꯒꯤ ꯌꯨ ꯉꯥꯎꯕ ꯑꯅꯤꯈꯛ ꯂꯝꯕꯤꯗ ꯑꯁꯨꯝ ꯂꯥꯛꯄꯗ ꯊꯣꯏꯕꯤ ꯍꯣꯏꯅ ꯂꯩꯔꯤꯕ ꯌꯨꯝꯗꯨꯒꯤ ꯃꯄꯥ ꯌꯧꯔꯛꯄꯗ ꯅꯥꯎꯕꯅ, "ꯚꯥꯏ, ꯁꯤꯒꯤ ꯌꯨꯝꯁꯦ ꯃꯤ ꯑꯃꯨꯛ ꯂꯩꯔ ꯃꯥꯜꯂꯤ꯫ ꯅꯍꯥꯟꯋꯥꯏꯗꯤ ꯃꯁꯤꯕꯨ ꯚꯨꯠ ꯊꯣꯛꯏ ꯀꯥꯏꯅ ꯇꯧꯅꯈꯤꯗꯥꯏꯅꯦ?" ꯂꯣꯀꯦꯟꯅ, "ꯂꯥꯡꯒꯅꯨ ꯚꯥꯏ", ꯃꯁꯤ ꯍꯥꯏꯔꯒ ꯃꯈꯨꯠꯅ ꯏꯪꯒꯤꯠ ꯇꯧꯔꯤ꯫ ꯁꯨꯝꯅ ꯃꯈꯣꯏ ꯑꯅꯤꯗꯨ ꯌꯨꯝꯗꯨꯒꯤ ꯊꯣꯡꯒꯥꯜ ꯈꯔ ꯍꯦꯟꯇꯣꯔꯛꯄꯗ ꯉꯥꯏꯔꯤ, ꯂꯣꯀꯦꯜꯒꯤ ꯃꯅꯤꯡꯗꯒꯤ ꯅꯨꯡ ꯑꯃꯅ ꯊꯣꯝꯂꯛꯄꯅꯤ꯫ ꯂꯣꯀꯦꯜꯅ, "ꯑꯩ ꯀꯅꯥꯅꯣ? ꯃꯁꯣꯡ ꯀꯣꯛ ꯅꯥꯏꯗꯕ ꯃꯤꯉꯣꯟꯗꯕꯨ ꯅꯨꯡꯅ ꯊꯣꯝꯃꯤꯗꯨꯕꯨ ꯀꯅꯥꯅꯣ?" ꯍꯥꯏꯔꯒ ꯃꯅꯤꯡꯗ ꯌꯦꯡꯉꯛꯏ꯫ ꯀꯅꯥꯁꯨ ꯂꯩꯔꯝꯗꯦ꯫ ꯅꯥꯎꯕꯅ, "ꯀꯩꯅꯣ ꯚꯥꯏ, ꯀꯩꯗꯧꯔꯒꯦ?" ꯂꯣꯀꯦꯟꯅ, "ꯑꯩꯉꯣꯟꯗ ꯅꯨꯡꯅ ꯊꯣꯝꯃꯛꯏꯅꯦ ꯚꯥꯏ꯫" ꯅꯥꯎꯕꯅ, "ꯑꯁ, ꯅꯪꯁꯨꯕꯀꯣ, ꯀꯅꯥꯁꯨ ꯂꯩꯇꯕꯁꯤꯗ꯫" ꯁꯨꯝꯅ ꯑꯅꯤꯗꯨ ꯑꯃꯨꯛ ꯆꯠꯄ ꯍꯧꯏ꯫ ꯍꯟꯗꯛꯁꯨ ꯂꯣꯀꯦꯟꯗ ꯀꯔꯤꯒꯨꯝꯕ ꯑꯃꯅ ꯑꯃꯨꯛ ꯊꯣꯝꯃꯛꯏ꯫ ꯍꯟꯗꯛꯇꯤ ꯂꯣꯀꯦꯟꯗꯨ ꯁꯥꯎꯕꯅ ꯀꯩꯅꯣꯝ ꯇꯧꯈ꯭ꯔꯦ, ꯀꯣꯏꯔꯥꯎ ꯂꯥꯎꯏ꯫ "ꯑꯣꯏ, ꯀꯅꯥꯅꯣ?" ꯍꯥꯏꯗꯅ ꯑꯀꯣꯏꯕꯗꯨ ꯀꯣꯏꯌꯦꯡ ꯌꯦꯡꯏ꯫ ꯁꯨꯝꯅ ꯅꯥꯎꯕꯅ ꯁꯨꯝ ꯌꯦꯡꯂꯛꯄꯗ ꯊꯣꯏꯕꯤ ꯍꯣꯏꯒꯤ ꯊꯣꯡꯒꯥꯜꯗꯨꯗ ꯀꯅꯥꯒꯨꯝꯕꯤ ꯑꯃ ꯅꯣꯟꯊꯗꯨꯅ ꯂꯦꯞꯂꯤꯕꯗꯨ ꯎꯕꯗ ꯅꯤꯁꯥꯒ ꯍꯜꯂꯤ꯫ ꯅꯥꯎꯕꯅ, "ꯚꯥꯏ, ꯇꯨ, ꯑꯥꯗ ꯅꯨꯄꯤ ꯑꯃ ꯂꯦꯞꯄꯒ ꯂꯩꯔꯤ꯫" ꯂꯣꯀꯦꯟꯅ, "ꯀꯅꯥꯅꯣ? ꯃꯤꯉꯣꯟꯗ ꯂꯛꯅꯕꯒ ꯁꯥꯔꯗꯅ ꯅꯨꯡꯉꯥꯏꯅꯤ ꯉꯁꯤꯗꯤ꯫" ꯃꯁꯤ ꯍꯥꯏꯔꯒ ꯂꯦꯞꯂꯤꯕ ꯅꯨꯄꯤꯗꯨꯒꯤ ꯃꯅꯥꯛ ꯆꯪꯁꯤꯜꯂꯒ ꯅꯨꯄꯤꯗꯨꯒꯤ ꯃꯅꯥꯛ ꯌꯧꯕꯒ ꯂꯣꯀꯦꯟꯅ, "ꯑꯦ, ꯀꯅꯥꯅꯣ ꯅꯪ? ꯀꯅꯥꯅꯣ? ꯀꯩꯒꯤꯅꯣ ꯑꯩꯉꯣꯟꯗ ꯂꯛꯅꯔꯤꯁꯦ?" ꯁꯤ ꯍꯥꯏꯔꯒ ꯀꯟꯅ ꯀꯟꯅ ꯂꯥꯎꯁꯤꯜꯂꯤ꯫ ꯑꯗꯨꯝꯅ ꯉꯥꯡꯗꯨꯅ ꯂꯩꯔꯤꯉꯩ ꯂꯦꯞꯂꯤꯕ ꯅꯨꯄꯤꯗꯨ ꯃꯃꯥꯏ ꯅꯣꯟꯈꯠꯂꯛꯂꯤ꯫ ꯃꯗꯨ ꯎꯕꯗ ꯅꯥꯎꯕꯗꯤ "ꯑꯣꯏ ꯃꯥ" ꯍꯥꯏꯔꯝꯂꯒ ꯆꯦꯟꯈꯤ꯫ ꯑꯗꯨꯕꯨ ꯂꯣꯀꯦꯟꯗꯤ ꯀꯤꯕꯅ ꯃꯁꯥꯗꯨ ꯊꯛ ꯊꯛ ꯅꯤꯛꯂꯒ ꯂꯦꯞꯇꯨꯅ ꯃꯐꯝꯗꯨꯗꯒꯤ ꯈꯣꯡꯐꯝ ꯑꯃꯐꯥꯎ ꯂꯦꯡꯕ ꯉꯝꯗꯅ ꯀꯤꯔꯕ ꯁꯛꯐꯝꯗꯨꯗ ꯃꯨꯟꯅ ꯌꯦꯡꯗꯨꯅ ꯂꯩ꯫ ꯅꯤꯁꯥꯒ ꯂꯣꯏꯅ ꯆꯥꯏꯕꯅꯤ ꯂꯣꯀꯦꯟꯗꯨ꯫ ꯁꯨꯝꯅ ꯊꯋꯥꯏꯗꯨꯅ ꯂꯣꯀꯦꯟꯒꯤ ꯃꯀꯣꯛꯇꯨ ꯇꯥꯞ ꯄꯥꯏꯔꯒ ꯂꯝꯕꯤ ꯅꯥꯀꯜꯗ ꯂꯩꯔꯤꯕ ꯎꯗꯨꯗ ꯍꯩꯖꯤꯟꯗꯅ ꯀꯟꯅ ꯊꯣꯝꯖꯤꯜꯂꯤ꯫ ꯂꯣꯀꯦꯟꯗꯨ ꯆꯦꯟꯕꯁꯨ ꯉꯝꯗ, ꯍꯧꯅ ꯂꯥꯎꯕꯁꯨ ꯉꯝꯗꯅ ꯋꯥꯅ ꯆꯩꯅꯥꯗꯨ ꯈꯥꯡꯂꯤ꯫ ꯑꯃꯨꯛꯁꯨ ꯃꯥꯒꯤ ꯃꯀꯣꯛꯇꯨ ꯄꯥꯏꯔꯒ ꯎꯗꯨꯒꯤ ꯃꯊꯛ ꯇꯝꯅ ꯆꯤꯡꯈꯠꯈ꯭ꯔꯦ꯫ ꯁꯣꯝꯗꯅ ꯀꯝꯗꯧꯔꯤ? ꯉꯁꯥꯏꯗꯒꯤ ꯆꯦꯜꯂꯤꯕ ꯅꯥꯎꯕꯗꯨ ꯌꯧꯕ ꯈꯝꯕ ꯍꯥꯏꯕꯗꯨꯃ ꯅꯥꯏꯗ꯭ꯔꯤ꯫ ꯆꯦꯟꯕꯗꯨ ꯋꯥꯔꯗꯨꯅ ꯂꯝꯕꯤꯗꯨꯗ ꯃꯅꯤꯡ ꯍꯟꯗꯨꯅ ꯌꯦꯡꯉꯤ, ꯉꯁꯥꯏꯒꯤꯗꯨ ꯂꯥꯛꯄ꯭ꯔꯥ ꯍꯥꯏꯗꯅ꯫ ꯑꯗꯨꯕꯨ ꯀꯅꯥꯁꯨ ꯂꯩꯔꯝꯗ꯭ꯔꯤ꯫ ꯊꯪꯅꯕ ꯃꯤꯀꯨꯞꯇ ꯋꯥꯈꯜ ꯈꯪꯂꯥꯛ ꯂꯥꯛꯄꯅꯤ ꯅꯥꯎꯕꯗꯨ꯫ ꯃꯥꯒꯤ ꯃꯔꯨꯞ ꯂꯣꯀꯦꯅ ꯀꯗꯥꯏꯗ ꯂꯩꯍꯧꯔꯕꯅꯣ ꯍꯥꯏꯗꯅ꯫ "ꯃꯁꯤꯗꯤ ꯀꯥꯟꯅꯔꯔꯣꯏ, ꯂꯩꯀꯥꯏ ꯃꯤ ꯇꯥꯛꯂꯒ ꯃꯤ ꯈꯔꯒ ꯂꯥꯛꯂꯒꯦ"꯫ ꯁꯤ ꯍꯥꯏꯔꯒ ꯃꯃꯥꯏꯗꯨ ꯑꯣꯟꯊꯣꯛꯇꯨꯅ ꯍꯦꯛ ꯆꯠꯄ ꯍꯧꯕꯒ ꯃꯅꯤꯡꯗꯒꯤ ꯃꯥꯒꯤ ꯃꯔꯨꯞ ꯂꯣꯀꯦꯅ, "ꯚꯥꯏ, ꯉꯥꯏꯈꯣꯅꯦ" ꯁꯤ ꯍꯥꯏꯗꯨꯅ ꯀꯧꯔꯛꯂꯤ꯫ ꯅꯥꯎꯕꯁꯨ ꯃꯅꯤꯡ ꯑꯣꯟꯊꯣꯛꯇꯨꯅ ꯌꯦꯡꯂꯛꯄꯗ ꯃꯥꯒꯤ ꯃꯔꯨꯞꯇꯣ ꯃꯉꯣꯟꯗꯒꯤ ꯈꯤꯇꯪ ꯂꯥꯞꯇꯛꯅ ꯆꯦꯜꯂꯛꯂꯤꯕꯗꯨ ꯎꯔꯤ꯫ ꯃꯗꯨꯗ ꯅꯥꯎꯕꯅ, "ꯚꯥꯏ, ꯅꯪ ꯀꯔꯤꯝ ꯇꯧꯗ꯭ꯔꯕ ꯅꯠꯇ꯭ꯔꯣ? ꯂꯥꯛꯑꯣ, ꯌꯨꯝ ꯌꯧꯅꯕ ꯆꯠꯂꯁꯤ, ꯃꯑꯣꯡ ꯑꯃꯅꯤ"꯫ ꯂꯣꯀꯦꯅ, "ꯀꯩꯝ ꯇꯧꯗꯦ"꯫ ꯁꯤ ꯍꯥꯏꯅꯗꯨꯅ ꯃꯔꯨꯞ ꯑꯅꯤꯗꯨ ꯁꯨꯝ ꯂꯥꯛꯃꯤꯟꯅꯔꯤ꯫ ꯁꯨꯝꯅ ꯁꯨꯝ ꯂꯥꯛꯃꯤꯟꯅꯔꯝꯕ ꯂꯣꯀꯦꯟꯗꯨ ꯏꯈꯪ ꯈꯪꯍꯧꯗꯅ ꯅꯥꯎꯕꯒꯤ ꯃꯃꯥꯡꯃꯛꯇꯗ ꯁꯦꯡꯃꯥꯡ ꯃꯥꯡꯈ꯭ꯔꯦ꯫ ꯃꯗꯨ ꯎꯕꯗ ꯅꯥꯎꯕꯗꯤ ꯃꯁꯥꯒꯗꯨ ꯆꯦꯡꯈꯩꯕꯗꯒꯤ ꯍꯦꯟꯅ ꯅꯤꯛꯄꯅꯤ꯫ ꯃꯥꯅ ꯑꯁꯨꯝꯅ ꯁꯨꯝ ꯇꯧꯗꯨꯅ ꯂꯩꯔꯤꯉꯩ ꯃꯅꯤꯡꯗꯒꯤ ꯂꯣꯀꯦꯟꯒꯤ ꯈꯣꯟꯖꯦꯜꯗ, "ꯚꯥꯏ"꯫ ꯃꯁꯤ ꯍꯥꯏꯗꯨꯅ ꯅꯥꯎꯕꯒꯤ ꯁꯥꯒꯟꯗꯨꯗ ꯃꯈꯨꯠꯇꯨꯅ ꯇꯥꯞ ꯄꯥꯏꯔꯛꯄꯅꯤ꯫ ꯅꯥꯎꯕꯁꯨ ꯃꯅꯤꯡꯗ ꯇꯞꯅ ꯑꯣꯟꯊꯣꯔꯛꯇꯨꯅ ꯌꯦꯡꯂꯛꯄꯗꯗꯤ ꯂꯩꯔꯝꯂꯤꯕ ꯐꯤꯕꯝꯗꯨ ꯎꯕꯗ ꯅꯥꯎꯕ ꯑꯃꯨꯛꯇꯪ ꯀꯟꯅ ꯍꯧꯅ ꯂꯥꯎꯏ꯫ ꯑꯗꯨꯒ ꯃꯃꯥꯏꯗꯨ ꯂꯩꯔꯒ ꯆꯦꯟꯕ ꯍꯧꯕꯅꯤ꯫ ꯑꯗꯨꯕꯨ ꯁꯛꯇꯝ ꯑꯗꯨ ꯑꯃꯨꯛꯁꯨ ꯃꯃꯥꯡꯃꯛꯇꯗ ꯂꯦꯞꯁꯤꯜꯂꯛꯂꯤ꯫ ꯅꯥꯎꯕ ꯀꯤꯕꯅ ꯃꯁꯥꯗꯨ ꯃꯈꯣꯡ ꯐꯥꯎꯕ ꯍꯥꯝꯖꯤꯟꯗꯧꯔꯕꯅꯤ꯫ ꯍꯦꯛꯇ ꯁꯛꯇꯝꯗꯨꯗꯤ ꯃꯃꯥꯏ ꯃꯃꯤꯠꯀꯥꯗꯨ ꯊꯥꯡ ꯑꯃꯅ ꯌꯥꯟꯊꯠꯄꯒꯤ ꯃꯑꯣꯡꯗ ꯃꯃꯤꯠꯀꯥꯗꯨ ꯑꯃꯨꯕ ꯃꯆꯦꯠ ꯑꯃ ꯐꯥꯎ ꯌꯥꯎꯗꯈꯩ ꯏꯍꯤꯡ ꯅꯥꯍꯤꯡ ꯁꯥꯅ ꯂꯩꯔꯤꯕ ꯁꯛꯇꯝꯗꯨꯗ ꯅꯥꯎꯕꯗꯨ ꯍꯟꯗꯛꯇꯤ ꯃꯁꯥ ꯐꯥꯎ ꯂꯦꯡꯕ ꯉꯝꯈꯤꯗ꯭ꯔꯦ꯫ ꯃꯇꯝꯗꯨꯗ ꯅꯥꯀꯜꯗꯒꯤ ꯎ ꯃꯆꯤꯜ ꯇꯨꯝꯂꯕ ꯑꯃ ꯅꯥꯎꯕꯒꯤ ꯃꯊꯕꯥꯛꯇꯨꯗ ꯐꯥꯎꯔꯦꯡ ꯍꯦꯛꯇ ꯂꯦꯡꯂꯛꯄꯅꯤ꯫ ꯅꯥꯎꯕꯁꯨ ꯑꯔꯣꯏꯕ ꯑꯣꯏꯅ ꯃꯆꯤꯜꯗꯨ ꯏꯛ ꯍꯥꯏꯔꯝꯂꯒ ꯑꯗꯨꯃꯛ ꯃꯐꯝ ꯑꯗꯨꯗ ꯊꯋꯥꯏ ꯊꯥꯔꯦꯗꯣ꯫ ꯁꯨꯝꯅ ꯅꯨꯃꯤꯗꯥꯡ ꯑꯗꯨꯃꯁꯨ ꯍꯧꯈ꯭ꯔꯤ꯫ ꯑꯗꯨꯕꯨ ꯊꯣꯏꯕꯤ ꯃꯥꯒꯤ ꯃꯐꯝꯗ ꯑꯀꯤ ꯑꯈꯪ ꯈꯔ ꯄꯤꯖꯔꯕꯁꯨ, ꯃꯄꯥ ꯑꯃꯁꯨꯡ ꯃꯍꯥꯛꯀꯤ ꯃꯐꯝꯗꯗꯤ ꯀꯥ ꯍꯦꯟꯕ ꯊꯕꯛꯇꯤ ꯍꯧꯖꯤꯛ ꯐꯥꯎꯒꯤꯗꯤ ꯇꯧꯔꯛꯇ꯭ꯔꯤꯗꯣ꯫ ꯍꯥꯟꯅꯁꯨ ꯑꯁꯨꯝꯅ ꯇꯧꯕ ꯖꯥꯠꯂꯥ ꯃꯈꯣꯏꯒꯤ ꯈꯨꯜꯁꯤꯕꯨ? ꯃꯊꯪ ꯅꯨꯃꯤꯠꯀꯤ ꯅꯣꯡ ꯃꯄꯨꯡ ꯐꯥꯅ ꯉꯥꯜꯂꯕ ꯃꯇꯝꯅꯤ꯫ ꯂꯩꯀꯥꯏꯒꯤ ꯃꯤꯑꯣꯏꯁꯤꯡꯗꯨ ꯊꯣꯏꯕꯤꯍꯣꯏꯒꯤ ꯊꯣꯡꯒꯥꯜ ꯃꯌꯥ ꯑꯗꯨꯗ ꯄꯨꯟꯁꯤꯜꯂꯒ ꯃꯔꯥꯡ ꯃꯔꯥꯡ ꯇꯧꯕꯗꯨꯗ ꯃꯪꯂꯦꯝ ꯃꯣꯏ ꯑꯍꯨꯝꯁꯨ ꯊꯣꯛꯂꯛꯇꯨꯅ ꯌꯦꯡꯂꯤ꯫ ꯌꯦꯡꯍꯩꯗ꯭ꯔꯦ ꯑꯁꯤꯕ ꯍꯛꯆꯥꯡ ꯑꯅꯤꯗꯣ꯫ ꯑꯃꯅ ꯎꯗꯨꯒꯤ ꯃꯊꯛꯇ ꯌꯥꯜꯂꯒ ꯃꯃꯤꯠꯀꯥꯗꯨ ꯍꯦꯛꯇ ꯆꯣꯡꯊꯣꯛꯂꯒ ꯐꯤꯕꯝ ꯑꯣꯟꯊꯣꯛꯅ ꯆꯥꯗꯕ ꯃꯑꯣꯡꯗ ꯁꯤꯗꯨꯅ ꯂꯩꯔꯝꯕꯗꯨꯗ, ꯑꯃꯅ ꯃꯊꯕꯥꯛ ꯑꯗꯨꯗ ꯎ ꯑꯃꯅ ꯐꯥꯎꯔꯦꯡ ꯂꯦꯡꯗꯨꯅ ꯌꯥꯝꯅ ꯃꯑꯣꯡ ꯇꯥꯅ ꯊꯝꯂꯝꯂꯤ꯫ ꯃꯇꯧꯗꯨꯗ ꯂꯩꯀꯥꯏ ꯃꯤꯌꯥꯝ ꯑꯗꯨ ꯌꯦꯡꯕ ꯉꯝꯗꯕꯗꯒꯤ ꯌꯨꯝꯗ ꯆꯪꯈꯤꯕ ꯐꯥꯎꯕ ꯌꯥꯎꯅꯔꯕꯅꯤ꯫ ꯑꯁꯨꯝꯅ ꯉꯥꯏꯍꯥꯛ ꯂꯩꯔꯕ ꯃꯇꯨꯡ, ꯑꯁꯤꯕ ꯍꯛꯆꯥꯡ ꯑꯅꯤꯗꯨꯁꯨ ꯃꯊꯧ ꯃꯉꯝ ꯄꯥꯡꯊꯣꯛꯅꯕ ꯃꯌꯨꯝ ꯃꯌꯨꯝꯗ ꯄꯨꯅꯈ꯭ꯔꯤ꯫ ꯄꯨꯂꯤꯁꯇꯁꯨ FIR ꯑꯃ ꯇꯧꯈ꯭ꯔꯕꯅꯤ꯫ ꯁꯨꯝꯅ ꯑꯁꯤꯕ ꯑꯅꯤꯗꯨꯒꯤ ꯄꯣꯂꯣꯏꯅꯕꯅꯤ ꯍꯥꯏꯗꯅ ꯂꯩꯀꯥꯏꯒꯤ ꯃꯪꯗꯨꯗ ꯄꯣꯂꯣꯏꯕ ꯍꯧꯔꯛꯄꯗ, ꯀꯔꯤꯁꯨ ꯇꯧꯔꯝꯗꯕ ꯑꯇꯤꯌꯥꯗꯨ ꯍꯦꯛꯇ ꯑꯀꯤꯕꯒꯤ ꯃꯁꯛꯅꯤ꯫ ꯅꯨꯡꯁꯤꯠꯅ ꯃꯥꯏꯀꯩ ꯁꯂꯥꯏ ꯈꯪꯗꯒꯩ ꯁꯤꯠꯂꯤ꯫ ꯃꯔꯛꯇꯨꯗ ꯑꯈꯥꯛ ꯑꯔꯥꯎꯁꯨ ꯌꯥꯎꯁꯤꯜꯂꯛꯂꯤ꯫ ꯄꯣꯂꯣꯏꯕ ꯌꯥꯎꯔꯤꯕ ꯑꯍꯜ ꯑꯃꯅ, "ꯁꯥ, ꯁꯥ, ꯃꯁꯤ ꯈꯔ ꯊꯨꯅ ꯂꯣꯏꯁꯤꯟꯁꯤꯜꯂꯣ, ꯀꯨꯏꯊꯔꯕꯗꯤ ꯀꯌꯥ ꯃꯊꯣꯡ ꯆꯥꯔꯔꯣꯏ"꯫ ꯁꯤ ꯍꯥꯏꯗꯨꯅ ꯂꯩꯔꯤꯕ ꯊꯥꯎꯗꯨ ꯍꯦꯛꯇ ꯖꯣꯔꯣ ꯖꯣꯔꯣ ꯍꯩꯖꯤꯜꯂꯤ꯫ ꯉꯥꯏꯍꯥꯛꯀꯤ ꯃꯇꯨꯡ ꯄꯣꯂꯣꯏꯕꯁꯨ ꯂꯣꯏꯔꯗꯨꯅ ꯃꯌꯥꯝꯗꯨ ꯃꯌꯨꯝ ꯃꯌꯨꯝꯗ ꯍꯟꯅꯈ꯭ꯔꯤ꯫ ꯁꯣꯝꯗꯅ ꯀꯝꯗꯧꯔꯤ? ꯍꯅꯨꯕꯤ ꯑꯗꯨꯅ, "ꯅꯨꯄꯥ, ꯑꯩꯅ ꯍꯥꯏꯗ꯭ꯔꯥ, ꯁꯣꯏꯗꯅ ꯁꯤꯒꯤ ꯐꯤꯕꯝ ꯇꯥꯔꯛꯀꯅꯤꯗꯅ?" ꯍꯅꯨꯕꯗꯨꯅ, "ꯅꯠꯇꯦ, ꯃꯈꯣꯏꯕꯨ ꯌꯨꯝꯁꯤ ꯌꯧꯔꯝꯗꯥꯏꯗ ꯌꯨꯝꯗꯨꯒꯤ ꯋꯥꯔꯤꯗꯨ ꯀꯔꯤꯁꯨ ꯍꯥꯏꯔꯝꯗ꯭ꯔꯕ ꯖꯥꯠꯂꯅꯦ?" ꯍꯅꯨꯕꯤ ꯑꯗꯨꯅ, "ꯃꯥꯅꯤ ꯅꯨꯄꯥ, ꯁꯣꯏꯗꯅ ꯂꯩꯔꯤꯕ ꯂꯩꯁꯥꯕꯤꯁꯦ ꯃꯃꯥ ꯀꯥꯏꯅꯈ꯭ꯔꯕꯤ ꯑꯉꯥꯡ ꯁꯣꯏꯗꯅ ꯑꯣꯏꯒꯅꯤ ꯅꯨꯄꯥ"꯫ ꯍꯅꯨꯕꯗꯨꯅ, "ꯆꯨꯝꯃꯤ ꯅꯨꯄꯤ, ꯑꯃꯥꯏꯕꯗꯨꯅ ꯍꯥꯏꯔꯝꯕꯅꯤ, ꯌꯨꯝꯁꯤꯗ ꯃꯃꯥ ꯀꯥꯏꯅꯈꯤꯕꯤ ꯂꯩꯁꯥꯕꯤ ꯑꯃ ꯍꯦꯛ ꯂꯩꯔꯛꯄꯗ ꯌꯨꯝꯁꯤꯗ ꯅꯠꯇꯅ ꯈꯨꯜꯁꯦ ꯄꯨꯟꯅ ꯑꯋꯥ ꯑꯅꯥ ꯇꯥꯒꯅꯤ ꯍꯥꯏꯗꯅ"꯫ ꯍꯅꯨꯕꯤꯗꯨꯅ, "ꯑꯗꯨꯕꯨ ꯑꯩꯅ ꯍꯥꯏꯕꯗꯤ ꯏꯕꯣꯍꯜ ꯍꯣꯏꯗꯨꯕꯨ ꯋꯥꯈꯜ ꯑꯃꯠꯇ ꯈꯟꯗꯈꯩ ꯌꯨꯝꯁꯤꯕꯨ ꯍꯦꯛ ꯌꯣꯟꯊꯣꯛꯂꯝꯂꯒ ꯆꯠꯈ꯭ꯔꯤꯁꯤꯕꯨ ꯀꯔꯤꯒꯤꯅꯣ ꯍꯥꯏꯕꯅꯤꯗ"꯫ ꯍꯅꯨꯕꯗꯨꯅ, "ꯑꯗꯨ ꯑꯗꯥ ꯈꯪꯗꯦ ꯅꯨꯄꯤ, ꯋꯥꯁ ꯃꯅꯤꯡ ꯅꯥꯏꯕ ꯌꯥꯕ ꯅꯠꯇꯦ꯫ ꯑꯗꯨꯕꯨ ꯑꯩꯈꯣꯏ ꯑꯅꯧꯕ ꯂꯥꯛꯂꯤꯕ ꯌꯨꯝꯁꯤꯗ ꯆꯠꯂꯒ ꯋꯥꯔꯤꯁꯦ ꯑꯃꯨꯛꯇꯪꯗꯤ ꯁꯥꯔꯨꯁꯤ, ꯃꯈꯣꯏꯒꯤ ꯄꯨꯟꯁꯤꯕꯨ ꯀꯟꯕꯤꯅꯕ"꯫ ꯍꯅꯨꯕꯤꯗꯨꯅ, "ꯅꯤꯄꯥ"꯫ ꯁꯤ ꯍꯥꯏꯗꯨꯅ ꯃꯁꯥ ꯃꯁꯥꯒꯤ ꯊꯕꯛꯇꯨ ꯂꯣꯏꯁꯤꯟꯅꯔꯤ꯫ ꯁꯨꯝꯅ ꯅꯨꯡꯊꯤꯜꯒꯤ ꯃꯇꯝꯅꯤ꯫ ꯑꯍꯜ ꯑꯅꯤꯗꯨ ꯌꯨꯝꯗꯨꯗ ꯂꯥꯛꯂꯤ꯫ ꯍꯅꯨꯕꯤꯗꯨꯅ, "ꯌꯨꯝꯁꯤꯕꯨ ꯃꯤ ꯂꯩꯕ꯭ꯔꯣ? ꯁꯤ ꯍꯥꯏꯗꯨꯅ ꯀꯧꯔꯤ꯫ ꯃꯅꯨꯡꯗ ꯂꯩꯔꯝꯕ ꯍꯦꯟꯕꯁꯨ ꯇꯥꯔꯗꯨꯅ, "ꯀꯅꯥ?" ꯍꯅꯨꯕꯗꯨꯅ, "ꯏꯕꯨꯡꯉꯣ, ꯀꯩꯒꯨꯝꯕ ꯑꯝꯇꯪ ꯍꯥꯏꯖꯒꯦꯅ ꯂꯥꯛꯏꯕ꯫" ꯍꯦꯟꯕꯅ, "ꯌꯥꯅꯤ, ꯀꯥꯈꯠꯄꯤꯔꯛꯑꯣ꯫" ꯑꯅꯤꯗꯨꯁꯨ ꯊꯥꯔꯤꯕ ꯐꯤꯗꯥꯗꯨꯗ ꯐꯝꯊꯔꯒ ꯍꯅꯨꯕꯤꯗꯨꯅ, "ꯏꯕꯨꯡꯉꯣ, ꯃꯤ ꯑꯇꯩꯗꯤ ꯂꯩꯇ꯭ꯔꯕ꯭ꯔꯥ?" ꯍꯦꯟꯕꯅ, "ꯂꯩꯌꯦ ꯏꯃꯥ, ꯀꯧꯊꯣꯛꯆꯔꯛꯀꯦ꯫" ꯃꯁꯤ ꯍꯥꯏꯔꯒ ꯃꯪꯂꯦꯝꯕꯨ ꯇꯥꯅꯕ ꯀꯧꯏ꯫ ꯃꯪꯂꯦꯝꯁꯨ ꯇꯥꯔꯗꯨꯅ ꯃꯄꯥꯜ ꯊꯣꯛꯂꯛꯂꯤ꯫ ꯃꯪꯂꯦꯝꯅ, "ꯀꯅꯥ ꯎꯅꯕꯤꯒꯗꯕ?" ꯍꯦꯟꯕꯅ, "ꯇꯥꯆꯧ, ꯀꯩꯒꯨꯝꯕ ꯑꯃꯠꯇ ꯍꯥꯏꯒꯦꯗꯅ ꯍꯥꯏꯅꯦ꯫" ꯃꯪꯂꯦꯝꯁꯨ, "ꯑꯣ, ꯍꯥꯏꯕꯤꯌꯨ ꯏꯃꯥ, ꯀꯔꯤ ꯀꯔꯝꯕ ꯋꯥꯐꯝ?" ꯍꯅꯨꯕꯗꯨꯅ, "ꯑꯩꯈꯣꯏꯒꯤꯁꯦ ꯁꯨꯝꯗꯧꯕꯅꯤ꯫" ꯁꯤ ꯍꯥꯏꯗꯨꯅ ꯏꯛ ꯑꯥꯛ ꯏꯛ ꯑꯥ ꯇꯧꯔꯒ ꯂꯩ꯫ ꯃꯪꯂꯦꯝꯅ, "ꯍꯦꯛꯇ ꯇꯥꯛꯄꯤꯌꯨ, ꯀꯔꯤ ꯇꯥꯛꯄꯤꯅꯤꯡꯉꯤꯕꯅꯣ?" ꯍꯅꯨꯕꯗꯨꯅ, "ꯏꯕꯨꯡꯉꯣ, ꯅꯪ ꯑꯩꯈꯣꯏꯕꯨꯗꯤ ꯂꯥꯟꯅ ꯈꯟꯅꯨꯀꯣ꯫ ꯑꯩꯈꯣꯏꯅ ꯍꯥꯏꯗꯧꯔꯤꯕꯁꯦ ꯅꯈꯣꯏꯕꯨ ꯁꯣꯏꯍꯟꯅꯤꯡꯗꯕꯗꯒꯤ ꯍꯥꯏꯕꯅꯤꯀꯣ꯫" ꯃꯪꯂꯦꯝꯅ, "ꯀꯔꯤꯅꯣ, ꯀꯣꯏꯊꯣꯛꯇ꯭ꯔꯕꯁꯨ ꯑꯗꯨꯃꯛ ꯇꯥꯛꯄꯤꯌꯨ꯫" ꯍꯅꯨꯕꯗꯨꯅ, "ꯅꯣꯏꯅ ꯂꯩꯔꯤꯕ ꯌꯨꯝꯁꯦ ꯑꯩꯒꯤ ꯏꯅꯥꯎ ꯅꯤꯄꯥꯅ ꯂꯩꯔꯝꯕ ꯌꯨꯝꯅꯤ꯫ ꯑꯗꯨꯕꯨ ꯌꯨꯝꯁꯤꯗ ꯑꯩꯈꯣꯏ ꯂꯩꯇꯕ ꯃꯇꯝ ꯌꯥꯝꯅ ꯀꯨꯏꯔꯤ꯫ ꯃꯗꯨꯒꯤ ꯃꯔꯝꯁꯨ ꯌꯥꯝꯅ ꯆꯥꯎꯅ ꯂꯩ꯫ ꯃꯗꯨꯕꯨ ꯍꯥꯏꯒꯦꯗꯅ ꯂꯥꯛꯏꯕꯅꯤ꯫ ꯌꯨꯝꯁꯤ ꯏꯕꯨꯡꯉꯣ ꯏꯕꯣꯍꯜ ꯃꯁꯥ ꯐꯥꯎꯕꯅ ꯂꯩꯕ ꯉꯝꯗ꯭ꯔꯗꯨꯅ ꯌꯣꯟꯊꯣꯛꯂꯝꯂꯤꯕꯁꯤꯅꯤ꯫ ꯌꯨꯝꯁꯤꯒꯤ ꯋꯥꯔꯤ ꯌꯥꯝ ꯆꯥꯎꯅ ꯂꯩ, ꯅꯣꯏꯅꯗꯤ ꯈꯪꯗꯕ꯫ ꯑꯗꯨꯅꯅꯤ ꯏꯕꯨꯡꯉꯣ, ꯏꯄꯥꯅ ꯍꯥꯏꯅꯤꯡꯉꯤꯕꯁꯤ ꯌꯨꯝꯁꯤꯗ ꯃꯇꯝ ꯁꯥꯡꯅ ꯀꯨꯏꯅ ꯂꯩꯒꯅꯨ, ꯑꯋꯥꯕ ꯇꯥꯒꯅꯤꯅꯦ꯫" ꯋꯥꯗꯨ ꯇꯥꯕꯗ ꯍꯦꯟꯕꯗꯤ ꯃꯥꯒꯤ ꯃꯤꯍꯨꯜꯗꯨ ꯂꯥꯛꯈ꯭ꯔꯦ꯫ "ꯍꯦꯔꯥ ꯑꯍꯟ, ꯌꯥꯝ ꯊꯨꯅ ꯆꯠꯀꯦ ꯍꯥꯏꯕ꯭ꯔꯥ? ꯅꯠꯇ꯭ꯔꯒꯅ ꯂꯩꯔꯝꯂꯦꯅ ꯊꯥꯕꯤꯔꯣ ꯍꯥꯏꯕ꯭ꯔꯣ? ꯑꯍꯟ ꯑꯗꯨ ꯑꯣꯏꯔꯒ ꯑꯣꯏꯗꯕ ꯋꯥ ꯉꯥꯡꯕ꯫" ꯃꯪꯂꯦꯝꯅ, "ꯍꯦꯟꯕ, ꯑꯃꯨꯛꯇ ꯇꯞꯊꯈꯣ꯫ ꯉꯥꯏꯈꯣꯀꯣ, ꯁꯥꯎꯈꯤꯅꯨ꯫ ꯏꯃꯥ, ꯑꯩꯈꯣꯏꯅ ꯌꯨꯝꯁꯤꯗ ꯂꯩꯕꯗ ꯀꯔꯤꯁꯨ ꯊꯦꯡꯅꯖꯗ꯭ꯔꯤ꯫ ꯑꯣꯏꯗ ꯄꯥꯗꯕ ꯈꯔ ꯍꯥꯏꯖꯤꯜꯂꯒ ꯑꯩꯈꯣꯏꯕꯨ ꯌꯨꯝꯁꯤꯗꯒꯤ ꯆꯠꯅꯕ ꯁꯤꯟꯕꯤꯒꯅꯨ꯫ ꯌꯥꯔꯦ, ꯆꯠꯄꯤꯈꯤꯕꯅ ꯐꯔꯅꯤ꯫" ꯃꯁꯤ ꯍꯥꯏꯔꯝꯂꯒ ꯑꯅꯤꯗꯨ ꯏꯃꯨꯡ ꯆꯪꯈꯤ꯫ ꯍꯅꯨꯕꯗꯨꯅ, "ꯅꯨꯄꯤ, ꯑꯩꯅ ꯍꯥꯏꯗ꯭ꯔꯥ ꯀꯥꯟꯅꯔꯔꯣꯏ ꯍꯥꯏꯗꯅ? ꯂꯥꯎ ꯆꯠꯁꯤ꯫" ꯑꯅꯤꯗꯨꯁꯨ ꯅꯨꯡꯉꯥꯏꯇꯅ ꯆꯠꯈꯤ꯫ ꯑꯍꯜ ꯑꯅꯤꯗꯨꯒꯤ ꯋꯥ ꯑꯗꯨꯗ ꯍꯦꯟꯕ ꯑꯃꯁꯨꯡ ꯃꯪꯂꯦꯝꯗꯤ ꯁꯥꯎꯅꯤꯡꯕꯅ ꯂꯣꯏꯈ꯭ꯔꯦ꯫ ꯃꯈꯣꯏꯕꯨ ꯌꯨꯝꯁꯦ ꯊꯥꯗꯣꯛꯇꯨꯅ ꯆꯠꯈꯤꯅꯕ ꯍꯥꯏꯔꯤꯕꯅꯤ ꯍꯥꯏꯗꯨꯅ ꯈꯟꯈ꯭ꯔꯦ꯫ ꯑꯗꯨꯕꯨ ꯃꯕꯥꯅꯤꯅ ꯈꯪꯗꯕꯒꯤ ꯋꯥꯅꯤ, ꯊꯣꯏꯕꯤꯗꯗꯤ ꯍꯛꯊꯦꯡꯅꯅ ꯊꯦꯡꯅꯈ꯭ꯔꯕꯅꯤ꯫ ꯀꯤꯠꯆꯟꯗ ꯊꯦꯡꯅꯈꯤꯕ ꯃꯌꯥꯝꯗꯨ ꯑꯃꯠꯇ ꯈꯪꯈꯤꯗ꯭ꯔꯦ ꯑꯅꯤ ꯑꯗꯨꯅꯗꯤ꯫ ꯊꯣꯏꯕꯤ ꯃꯥꯅ ꯋꯥꯔꯤꯗꯨ ꯇꯥꯔꯝꯂꯕꯗꯤ ꯃꯥꯒꯤ ꯑꯣꯏꯕ ꯋꯥ ꯐꯣꯡꯗꯣꯛꯇꯨꯅ ꯀꯔꯤꯒꯨꯝꯕ ꯑꯃꯗꯤ ꯇꯧꯔꯝꯕꯁꯨ ꯌꯥꯕꯅꯤ꯫ ꯑꯗꯨꯕꯨ ꯊꯣꯏꯕꯤꯗꯤ ꯐꯃꯨꯡꯗ ꯌꯥꯇꯥꯗꯨꯅ ꯂꯩꯕꯅ ꯑꯗꯨꯃꯛ ꯁꯥꯔꯤꯕ ꯋꯥꯔꯤ ꯃꯌꯥꯝꯗꯨ ꯈꯪꯈꯤꯗ꯭ꯔꯦ꯫ ꯑꯁꯨꯝꯅ ꯅꯨꯃꯤꯠꯇꯨꯒꯤ ꯅꯨꯃꯤꯗꯥꯡꯒꯤ ꯃꯇꯝꯅꯤ꯫ ꯉꯁꯤꯗꯤ ꯏꯃꯨꯡꯗꯨ ꯍꯥꯟꯅꯒ ꯃꯥꯟꯅꯗꯕ ꯃꯑꯣꯡ ꯑꯃ ꯌꯥꯝꯅ ꯀꯟꯅ ꯇꯧꯔꯤ꯫ ꯑꯗꯨꯕꯨ ꯃꯪꯂꯦꯝ ꯑꯃꯗꯤ ꯍꯦꯟꯕꯗꯤ ꯀꯔꯤꯁꯨ ꯈꯟꯖꯟꯗꯦ꯫ ꯃꯈꯣꯏꯒꯤ ꯇꯧꯐꯝ ꯊꯣꯛꯄ ꯇꯧꯗꯨꯅ ꯑꯗꯨꯃꯛ ꯂꯩ꯫ ꯑꯗꯨꯝꯅ ꯅꯨꯃꯤꯗꯥꯡꯒꯤ ꯆꯥꯛ ꯏꯁꯤꯡ ꯆꯥꯕ ꯂꯣꯏꯔꯕ ꯃꯇꯨꯡ ꯍꯦꯟꯕꯁꯨ ꯇꯨꯝꯕ ꯆꯪꯈ꯭ꯔꯦ꯫ ꯑꯗꯨꯕꯨ ꯃꯪꯂꯦꯝꯗꯤ ꯄꯨꯟꯅ ꯂꯩꯗꯨꯅ ꯃꯆꯥꯕꯨ ꯁꯦꯟꯅꯕꯤꯔꯤ꯫ ꯁꯨꯝꯅ ꯁꯨꯝ ꯂꯩꯔꯝꯕꯅ ꯃꯪꯂꯦꯝ ꯃꯥꯁꯨ ꯇꯨꯝꯊꯈ꯭ꯔꯕꯣꯏꯔꯦꯀꯣ꯫ ꯌꯨꯝꯗꯨ ꯏꯆꯤꯛ ꯆꯤꯛꯏ꯫ ꯑꯆꯤꯛꯄꯗꯨ ꯊꯨꯒꯥꯏꯗꯨꯅ ꯌꯨꯝꯗꯨꯒꯤ ꯑꯀꯣꯏꯕꯗ ꯍꯥꯟꯅꯒꯤ ꯃꯇꯧꯒꯨꯝ ꯅꯨꯄꯤ ꯑꯃꯅ ꯅꯤꯡꯉꯝꯗꯅ ꯀꯞꯇꯨꯅ ꯆꯠꯂꯤ꯫ ꯂꯩꯀꯥꯏꯒꯤ ꯂꯩꯔꯤꯕ ꯍꯨꯏ ꯃꯌꯥꯝꯗꯨꯁꯨ ꯌꯨꯝꯗꯨꯗ ꯑꯣꯟꯁꯟ ꯑꯣꯟꯁꯟ ꯀꯟꯅ ꯀꯟꯅ ꯈꯣꯡꯂꯤ, ꯀꯞꯄꯁꯨ ꯌꯥꯎꯔꯤ꯫ ꯊꯣꯏꯕꯤꯗꯣ ꯉꯁꯤꯁꯨ ꯃꯤꯀꯞ ꯊꯣꯛꯂꯛꯄꯗ ꯑꯃꯨꯛ ꯅꯨꯄꯤ ꯑꯃꯅ ꯀꯞꯂꯤꯕꯗꯨ ꯇꯥꯕꯗ ꯃꯁꯥꯗꯨ ꯃꯥꯅ ꯎꯈꯤꯕꯗꯨ ꯃꯥꯒꯤ ꯍꯦꯛ ꯃꯤꯠꯃꯥꯡꯗ ꯂꯩꯕꯒꯨꯝ ꯃꯤꯠꯇ ꯁꯪ ꯁꯪ ꯎꯔꯛꯂꯤ꯫ ꯁꯛꯇꯝꯗꯨꯗ ꯏꯃꯥ ꯍꯥꯏꯗꯅ ꯈꯪꯂꯥꯎ ꯂꯥꯎꯔꯒ ꯐꯩꯖꯨꯞꯇꯨꯅ ꯃꯀꯣꯛ ꯐꯥꯎꯕ ꯆꯤꯡꯈꯠꯇꯨꯅ ꯐꯩꯖꯨꯞ ꯃꯅꯨꯡꯗꯨꯗ ꯑꯀꯤꯕꯗꯨ ꯈꯥꯡꯂꯤ꯫ ꯑꯗꯨꯕꯨ ꯉꯛꯂꯤꯕꯗꯤ ꯑꯗꯨ ꯀꯟꯅ ꯂꯥꯎꯕꯗꯨ ꯇꯥꯗꯕꯒꯨꯝ ꯃꯪꯂꯦꯝꯗꯨ ꯑꯗꯨꯃꯛ ꯅꯤꯡꯉꯥꯏꯗꯨꯅ ꯇꯨꯝꯂꯤ꯫ ꯍꯦꯟꯕꯁꯨ ꯃꯗꯨ ꯃꯉꯥꯏ ꯅꯨꯡꯉꯥꯏꯅ ꯇꯨꯝꯂꯤ꯫ ꯑꯗꯨꯕꯨ ꯀꯞꯂꯝꯕ ꯅꯨꯄꯤꯗꯨꯒꯤ ꯈꯣꯟꯖꯦꯜꯗꯨ ꯇꯨꯃꯤꯟꯅ ꯂꯩꯈꯤꯕꯗꯨꯗ ꯇꯨꯝꯊꯅꯕ ꯍꯣꯠꯅꯔꯤ ꯊꯣꯏꯕꯤꯁꯨ꯫ ꯁꯨꯝꯅ ꯊꯣꯏꯕꯤꯗꯨ ꯈꯔ ꯇꯨꯝꯊꯕ ꯍꯧꯔꯛꯄꯒ ꯀꯅꯥꯅꯣ ꯃꯁꯛ ꯑꯃꯨꯛꯇ ꯐꯥꯎꯕ ꯎꯗ꯭ꯔꯤꯕ ꯅꯨꯄꯤ ꯑꯃꯅ ꯃꯈꯨꯠ ꯄꯥꯏꯗꯨꯅ ꯆꯤꯡꯂꯤ꯫ ꯀꯅꯥꯕꯨ? ꯊꯣꯏꯕꯤꯕꯨ꯫ ꯊꯣꯏꯕꯤꯁꯨ ꯆꯠꯂꯣꯏ ꯍꯥꯏꯕꯒꯤ ꯃꯇꯧꯒꯨꯝ ꯑꯅꯤꯗꯨ ꯃꯨꯛꯅꯔꯤ꯫ ꯃꯁꯛ ꯈꯪꯗꯕ ꯅꯨꯄꯤꯗꯨꯅ ꯍꯥꯏꯔꯤ, "ꯃꯐꯝꯁꯤꯗ ꯂꯩꯕ ꯅꯪ ꯌꯥꯔꯣꯏ, ꯆꯠꯁꯤ ꯂꯥꯎ!" ꯃꯁꯤ ꯍꯥꯏꯔꯒ ꯀꯟꯅ ꯆꯤꯡꯂꯤ꯫ ꯊꯣꯏꯕꯤꯅ ꯅꯨꯄꯤꯗꯨꯒꯤ ꯃꯈꯨꯠꯇꯨꯕꯨ ꯐꯠ ꯀꯟꯊꯠꯂꯒ ꯃꯅꯤꯡ ꯑꯣꯟꯊꯣꯛꯇꯨꯅ ꯆꯦꯟꯒꯦꯗꯅ ꯇꯧꯕꯗ, ꯃꯥꯅ ꯅꯍꯥꯟ ꯀꯤꯆꯟꯗ ꯎꯈꯤꯕ ꯁꯛꯇꯝꯗꯣ ꯑꯗꯨꯃꯛ ꯃꯃꯥꯡꯗ ꯂꯦꯞꯁꯤꯜꯂꯛꯂꯒ ꯃꯉꯛꯁꯝꯗꯨꯗ ꯇꯥꯞ ꯂꯥꯎꯅ ꯄꯥꯏꯔꯒ ꯋꯥꯡꯅ ꯊꯥꯡꯒꯠꯂꯛꯄꯅꯤ꯫ ꯊꯣꯏꯕꯤꯁꯨ ꯇꯥꯏꯕꯪ ꯐꯥꯎꯅ ꯀꯣꯏꯔꯥꯎ ꯂꯥꯎꯏ꯫ ꯃꯆꯥꯅꯨꯄꯤꯅ ꯀꯣꯏꯔꯥꯎ ꯂꯥꯎꯕꯗꯨꯗ ꯇꯨꯝꯗꯨꯅ ꯂꯩꯔꯝꯕ ꯃꯄꯥ ꯃꯪꯂꯦꯝꯗꯨ ꯐꯨꯛ ꯍꯧꯒꯠꯇꯨꯅ, "ꯏꯕꯦꯝꯃ, ꯀꯩꯗꯧꯔꯦ? ꯇꯥꯕ꯭ꯔꯥ ꯅꯪꯕꯨ? ꯅꯃꯤꯠꯇꯨ ꯄꯥꯡꯉꯨꯁꯦ꯫" ꯊꯣꯏꯕꯤꯁꯨ ꯃꯪꯂꯥꯟꯗꯨꯗꯒꯤ ꯇꯥꯏꯕꯪ ꯐꯥꯎꯔꯛꯄꯗ ꯃꯃꯥꯏꯗ ꯄꯛꯂꯝꯂꯤꯕ ꯍꯨꯃꯥꯡꯁꯤꯡꯗꯨ ꯇꯩꯊꯣꯛꯆꯔꯤ꯫ ꯃꯪꯂꯦꯝꯅ, "ꯏꯕꯦꯝꯃ, ꯅꯪ ꯒ꯭ꯌꯥꯟ ꯇꯥꯔꯕ꯭ꯔꯥ?" ꯊꯣꯏꯕꯤꯅ, "ꯇꯥꯔꯦ ꯄꯥꯕꯨꯡ꯫" "ꯀꯔꯤꯅꯣ ꯅꯪꯅ ꯑꯗꯨꯛ ꯀꯟꯅ ꯂꯥꯎꯔꯤꯕꯗꯨꯕꯨ? ꯏꯄꯥꯗꯤ ꯈꯪꯕꯨ ꯈꯪꯉꯨꯔꯦꯗꯅ꯫" ꯊꯣꯏꯕꯤꯅ, "ꯃꯀꯨ ꯃꯪ ꯑꯃ ꯃꯪꯉꯨꯔꯦ ꯕꯕꯥ ꯑꯩ꯫" ꯃꯪꯂꯦꯝꯅ, "ꯍꯣꯏ, ꯍꯣꯏ, ꯇꯨꯝꯃꯨ, ꯇꯨꯝꯃꯨ꯫ ꯕꯕꯥ ꯁꯪꯒꯦꯀꯣ, ꯇꯨꯝꯃꯨ꯫ ꯅꯣꯡꯁꯨ ꯉꯥꯟꯗꯧꯔꯕꯅꯤ꯫" ꯁꯤ ꯍꯥꯏꯔꯒ ꯑꯃꯨꯛ ꯇꯨꯝꯊꯈ꯭ꯔꯦ꯫ ꯃꯊꯪꯒꯤ ꯅꯨꯃꯤꯠꯀꯤ ꯅꯣꯡꯅ ꯃꯄꯨꯡ ꯐꯥꯅ ꯉꯥꯜꯂꯕꯗ ꯃꯪꯂꯦꯝꯗꯨ ꯍꯧꯒꯠꯇꯨꯅ ꯃꯄꯥꯟꯗ ꯀꯣꯔꯧꯍꯟꯕ ꯃꯍꯥꯛꯄꯨ ꯈꯨꯔꯨꯝꯖꯔꯤ꯫ ꯃꯥꯅ ꯁꯨꯝꯅ ꯃꯃꯤꯠ ꯄꯥꯡꯂꯛꯄꯗ ꯃꯈꯣꯏꯒꯤ ꯂꯣꯟꯗꯨꯅ ꯊꯝꯂꯝꯕ ꯒꯦꯠꯇꯨ ꯁꯦꯕꯥꯛ ꯐꯥꯛꯅ ꯍꯥꯡꯗꯨꯅ ꯂꯩꯔꯝꯕꯗꯨꯗ ꯃꯪꯂꯦꯝ ꯑꯉꯛꯄꯗꯤ ꯐꯥꯎꯏ꯫ ꯑꯗꯨꯕꯨ ꯀꯅꯥꯅꯣ ꯍꯥꯏꯗꯅ ꯍꯦꯟꯕꯕꯨ ꯊꯕꯛ ꯆꯠꯈ꯭ꯔꯕ ꯖꯥꯠꯂꯥ ꯍꯥꯏꯗꯅ ꯈꯟꯗꯨꯅ ꯒꯥꯔꯤ ꯂꯩꯕ꯭ꯔꯥ ꯌꯦꯡꯂꯛꯄꯗꯗꯤ ꯒꯥꯔꯤꯗꯨꯁꯨ ꯂꯦꯡꯗꯅ ꯑꯗꯨꯃꯛ ꯈꯥꯝꯗꯨꯅ ꯊꯝꯂꯤ꯫ ꯃꯪꯂꯦꯝꯗꯨ ꯍꯥꯡꯂꯤꯕ ꯒꯦꯠꯇꯨ ꯂꯣꯟꯁꯤꯜꯂꯝꯗꯨꯅ ꯏꯃꯨꯡꯗ ꯆꯪꯈ꯭ꯔꯦ꯫ ꯉꯥꯏꯍꯥꯛ ꯂꯩꯔꯒ ꯃꯔꯤ ꯃꯔꯤ ꯍꯧꯒꯠꯅꯗꯨꯅ ꯇꯧꯒꯗꯕ ꯊꯕꯛ ꯃꯈꯩ ꯇꯧꯅꯔꯤ꯫ ꯉꯁꯤꯗꯤ ꯊꯣꯏꯕꯤꯁꯨ ꯃꯁꯥ ꯈꯔ ꯀꯟꯈꯠꯂꯛꯇꯨꯅ ꯃꯥꯁꯨ ꯍꯧꯒꯠꯇꯨꯅ ꯕꯥꯠꯔꯨꯝꯗ ꯏꯔꯨꯖꯔꯤ꯫ ꯃꯇꯝꯁꯤꯗ ꯃꯥꯅ ꯃꯃꯥꯏ ꯇꯥꯔꯤꯉꯩꯗ ꯃꯥꯒꯤ ꯍꯦꯛ ꯃꯅꯤꯡꯗ ꯀꯅꯥꯒꯨꯝꯕ ꯃꯤꯑꯣꯏ ꯑꯃ ꯂꯩꯕꯒꯤ ꯁꯃꯤꯜ ꯐꯪꯕꯗꯨꯗ ꯃꯅꯤꯡ ꯑꯣꯟꯊꯣꯛꯇꯨꯅ ꯌꯦꯡꯏ꯫ ꯑꯗꯨꯕꯨ ꯀꯅꯥꯁꯨ ꯂꯩꯔꯝꯗꯕꯗꯨꯗ ꯑꯃꯨꯛ ꯃꯃꯥꯡꯂꯣꯝꯗ ꯑꯣꯟꯁꯤꯜꯂꯛꯄꯗꯗꯤ ꯂꯩꯔꯤꯕ ꯃꯤꯡꯁꯦꯜꯗꯨꯗ ꯃꯥꯒꯤ ꯍꯦꯛ ꯃꯅꯤꯡꯗ ꯍꯦꯛꯇ ꯏꯍꯤꯡ ꯅꯍꯤꯡ ꯁꯥꯔꯕ ꯃꯃꯥꯏꯗꯨꯅ ꯅꯣꯛꯐꯦꯠ ꯇꯧꯔꯒ ꯌꯦꯡꯗꯨꯅ ꯂꯩꯔꯝꯕꯗꯨꯗ ꯊꯣꯏꯕꯤꯗꯨ ꯏꯃꯥ ꯐꯥꯎꯕ ꯂꯥꯎꯕ ꯉꯝꯗꯅ ꯑꯗꯨꯃꯛ ꯋꯥꯈꯜ ꯃꯥꯡꯈ꯭ꯔꯦꯗꯣ ꯃꯐꯝ ꯑꯗꯨꯃꯛꯇꯗ꯫ ꯁꯣꯝꯗꯅ ꯀꯝꯗꯧꯔꯤ? ꯍꯦꯟꯕꯗꯨ ꯃꯊꯛꯇ ꯂꯩꯔꯝꯕꯅꯤ꯫ ꯃꯈꯥꯗ ꯀꯨꯝꯃꯒꯦꯅ ꯀꯨꯝꯊꯔꯛꯄꯗ ꯊꯣꯏꯕꯤꯒꯤ ꯔꯨꯝꯗꯨꯗ ꯃꯨꯁꯤꯟ ꯃꯨꯕ ꯑꯃ ꯐꯠ ꯂꯥꯎꯅ ꯆꯪꯈꯤꯕꯗꯨꯗ ꯃꯥꯁꯨ ꯍꯥꯏꯐꯦꯠꯇꯤ ꯉꯛꯆꯥꯅꯩ꯫ ꯍꯦꯟꯕꯅ, "ꯍꯧꯖꯤꯛꯀꯤꯗꯨꯕꯨ ꯑꯩꯈꯣꯏ ꯊꯣꯏꯕꯤꯔꯅꯦ?" ꯁꯤ ꯍꯥꯏꯔꯒ ꯔꯨꯝꯗꯨꯗ ꯆꯪꯁꯤꯜꯂꯒ ꯌꯦꯡꯉꯤ꯫ ꯑꯗꯨꯕꯨ ꯀꯅꯥꯁꯨ ꯂꯩꯔꯝꯗꯦ꯫ ꯑꯗꯨꯕꯨ ꯊꯣꯏꯕꯤꯒꯤ ꯕꯥꯠꯔꯨꯝ ꯑꯗꯨꯗ ꯃꯤꯑꯣꯏ ꯑꯃ ꯂꯩꯕꯒꯨꯝ ꯇꯧꯕꯗꯨꯗ ꯍꯦꯟꯕꯗꯨ ꯆꯪꯁꯤꯟꯗꯨꯅ ꯀꯧꯏ, "ꯏꯕꯦꯝꯃ, ꯏꯕꯦꯝꯃ" ꯍꯥꯏꯗꯅ꯫ ꯑꯗꯨꯕꯨ ꯀꯅꯥꯁꯨ ꯈꯨꯝꯂꯛꯇꯦ꯫ ꯃꯗꯨꯗ ꯍꯦꯟꯕꯁꯨ ꯑꯃꯨꯛꯀ ꯀꯧꯁꯜꯂꯤ꯫ ꯑꯗꯨꯕꯨ ꯈꯨꯝꯍꯜꯂꯛꯇ꯭ꯔꯕꯗꯨꯗ ꯃꯁꯥꯗꯨ ꯄꯥꯈꯠꯂꯛꯂꯗꯨꯅ ꯃꯪꯂꯦꯝꯕꯨ ꯀꯧꯔꯛꯂꯤ꯫ ꯃꯪꯂꯦꯝꯁꯨ ꯇꯥꯔꯗꯨꯅ ꯆꯦꯟꯈꯠꯂꯛꯂꯤ꯫ ꯃꯕꯥꯅꯤ ꯆꯪꯗꯨꯅ ꯊꯣꯡꯗꯨ ꯀꯟꯅ ꯀꯟꯅ ꯊꯤꯜꯂꯤ꯫ ꯑꯗꯨꯕꯨ ꯍꯥꯡꯕ ꯀꯧꯕ ꯂꯩꯇ꯭ꯔꯕꯗꯨꯗ ꯊꯣꯡꯗꯨ ꯐꯀꯥꯏꯔꯁꯤ ꯍꯥꯏꯅꯗꯨꯅ ꯌꯣꯠ ꯂꯧꯔꯨꯔꯒ ꯍꯦꯛꯇ ꯉꯝꯖꯕꯤ ꯊꯥꯔꯒ ꯗꯝ ꯗꯝ ꯍꯥꯏꯗꯨꯅ ꯊꯣꯝꯖꯤꯟꯕꯅꯤ꯫ ꯑꯗꯨꯝꯅ ꯇꯧꯔꯗꯨꯅ ꯊꯣꯡꯗꯨꯁꯨ ꯅꯝꯗꯅ ꯐꯀꯥꯏꯔꯤ꯫ ꯃꯅꯨꯡꯗꯨꯗ ꯃꯆꯥꯅꯨꯄꯤꯅ ꯒ꯭ꯌꯥꯟ ꯃꯥꯡꯅ ꯇꯥꯗꯨꯅ ꯂꯩꯔꯝꯕꯗꯨꯗ ꯃꯪꯂꯦꯝꯗꯨ "ꯏꯄꯥꯒꯤ ꯏꯕꯦꯝꯃ" ꯍꯥꯏꯔꯒ ꯆꯦꯟꯁꯤꯟꯗꯨꯅ ꯃꯆꯥꯕꯨ ꯀꯧꯔꯤ꯫ ꯍꯦꯟꯕꯅ, "ꯇꯥꯆꯧ, ꯁꯦ, ꯏꯕꯦꯝꯃꯁꯦ ꯑꯃꯨꯛꯇ ꯄꯨꯊꯣꯛꯁꯤ ꯃꯥꯒꯤ ꯐꯃꯨꯡꯗ꯫" ꯃꯪꯂꯦꯝꯅ, "ꯍꯦꯟꯕ, ꯅꯍꯥꯟꯒꯤ ꯗꯣꯛꯇꯔꯗꯣ ꯑꯃꯨꯛꯇ ꯀꯧ, ꯈꯔ ꯊꯨꯅ꯫ ꯏꯕꯦꯝꯃꯁꯦ ꯁꯨꯃꯥꯏꯅ ꯀꯨꯏꯅ ꯂꯩꯕꯁꯤ ꯃꯄꯥ ꯑꯩꯅ ꯅꯨꯡꯉꯥꯏꯇꯦꯅꯦꯍꯦ꯫" ꯁꯨꯝꯅ ꯍꯦꯟꯕꯅ ꯗꯣꯛꯇꯔꯗꯨ ꯀꯧꯈ꯭ꯔꯤ꯫ ꯉꯥꯏꯍꯥꯛ ꯂꯩꯔꯒ ꯗꯣꯛꯇꯔ ꯑꯗꯨꯁꯨ ꯂꯥꯛꯇꯨꯅ ꯊꯣꯏꯕꯤꯒꯤ ꯑꯅꯥꯕꯗꯨ ꯌꯦꯡꯂꯤ꯫ ꯁꯨꯝꯅ ꯌꯦꯡꯕꯗꯒꯤ ꯊꯣꯏꯕꯤꯁꯨ ꯇꯞꯅ ꯒ꯭ꯌꯥꯟ ꯂꯥꯛꯂꯤ꯫ ꯁꯨꯝꯅ ꯗꯣꯛꯇꯔ ꯑꯗꯨ ꯆꯠꯂꯒꯦ ꯍꯥꯏꯗꯅ ꯍꯦꯟꯕꯅ ꯊꯤꯡꯇꯣꯛꯄ ꯊꯣꯛꯂꯛꯄꯅꯤ꯫ ꯗꯣꯛꯇꯔ ꯑꯗꯨꯅ, "ꯑꯩ ꯑꯃꯨꯛ ꯆꯠꯂꯒꯦꯀꯣ ꯑꯗꯨꯗꯤ꯫" ꯍꯦꯟꯕꯅ, "ꯍꯣꯏ ꯗꯣꯛꯇꯔ꯫" ꯁꯤ ꯍꯥꯏꯗꯨꯅ ꯍꯦꯟꯕꯅ ꯃꯅꯨꯡꯗ ꯆꯪꯂꯛꯄꯗ ꯀꯤꯠꯆꯟꯗ ꯀꯅꯥꯒꯨꯝꯕ ꯑꯃ ꯂꯩꯕꯒꯨꯝ ꯀꯣꯜ ꯂꯤꯛ ꯃꯈꯣꯜ ꯇꯥꯕꯗꯨꯗ ꯍꯦꯟꯕꯗꯨ ꯀꯤꯠꯆꯟꯗ ꯆꯪꯂꯛꯄꯗꯗꯤ ꯀꯅꯥꯁꯨ ꯂꯩꯔꯝꯗꯦ꯫ ꯇꯥꯔꯝꯂꯤꯕ ꯃꯈꯣꯜ ꯑꯗꯨꯁꯨ ꯑꯃꯨꯛ ꯇꯨꯃꯤꯟ ꯂꯩꯈ꯭ꯔꯦ꯫ ꯃꯇꯧꯁꯤꯗ ꯍꯦꯟꯕ ꯃꯊꯟꯇ ꯈꯜꯂꯤ, "ꯀꯔꯤꯅꯣ ꯑꯩꯅ ꯍꯧꯖꯤꯛ ꯇꯥꯈꯤꯕꯗꯨꯕꯨ? ꯁꯤꯗꯔꯅꯦ? ꯁꯤꯗꯗꯤ ꯀꯩꯁꯨ ꯇꯧꯔꯝꯗꯦꯗ꯫" ꯁꯤ ꯍꯥꯏꯗꯨꯅ ꯀꯤꯠꯆꯟꯗꯨꯗꯒꯤ ꯊꯣꯛꯂꯛꯄꯅꯤ꯫ ꯑꯗꯨꯕꯨ ꯃꯃꯥꯡꯗꯨꯗ ꯀꯅꯥꯒꯨꯝꯕ ꯑꯃ ꯐꯠ ꯂꯥꯎꯅ ꯁꯝꯂꯒ ꯆꯠꯈꯤꯕꯗꯨꯗ ꯍꯦꯟꯕꯗꯨ ꯍꯩꯁ ꯍꯥꯏꯔꯒ ꯑꯀꯣꯏꯕꯗꯨꯗ ꯌꯦꯡꯉꯤ꯫ ꯑꯗꯨꯕꯨ ꯀꯅꯥꯁꯨ ꯂꯩꯕꯗꯤ ꯎꯗꯦ꯫ ꯍꯦꯟꯕꯅ, "ꯍꯧꯖꯤꯛꯀꯤꯗꯨꯕꯨ ꯀꯩꯅꯣ? ꯑꯩꯕꯨ ꯑꯩꯒꯤ ꯋꯥꯈꯜꯅꯔꯅꯦ? ꯅꯠꯇꯦꯗ, ꯃꯤꯠꯃꯥꯡꯗꯅꯤꯗ ꯍꯧꯖꯤꯛꯀꯤꯗꯣ" ꯍꯥꯏꯗꯅ ꯑꯃꯨꯛꯀꯁꯨ ꯀꯣꯏꯌꯦꯡ ꯌꯦꯡꯉꯤ꯫ ꯑꯗꯨꯝꯅ ꯑꯃꯨꯛ ꯀꯔꯤꯁꯨ ꯎꯗ꯭ꯔꯕꯗꯨꯗ ꯄꯔꯞ ꯄꯔꯞ ꯊꯣꯛꯂꯛꯇꯨꯅ ꯅꯤꯡꯊꯦꯝ ꯍꯣꯏꯒꯤ ꯃꯅꯥꯛꯇ ꯂꯥꯛꯏ꯫ ꯑꯗꯨꯕꯨ ꯍꯦꯟꯕ ꯍꯧꯖꯤꯛ ꯊꯣꯛꯈ꯭ꯔꯤꯕꯁꯤꯡꯗꯨꯗꯤ ꯑꯃꯠꯇ ꯇꯝꯊꯣꯛꯇ꯭ꯔꯤ꯫ ꯃꯣꯏꯅ ꯇꯥꯔꯒ ꯅꯨꯡꯉꯥꯏꯔꯔꯣꯏ ꯍꯥꯏꯗꯅ ꯑꯁꯨꯝꯅ ꯍꯦꯝꯕꯅ ꯆꯥꯛꯁꯨ ꯊꯣꯡꯗꯨꯅ ꯆꯥꯕ ꯂꯣꯏꯔꯕ ꯃꯇꯨꯡ ꯃꯪꯂꯦꯝꯅ, "ꯍꯦꯟꯕ, ꯑꯩ ꯕꯖꯥꯔ ꯐꯥꯎꯗꯪ ꯌꯧꯔꯨꯒꯦ, ꯅꯪ ꯏꯕꯦꯝꯃꯒ ꯂꯩꯃꯤꯟꯅꯔꯝꯃꯨ꯫" "ꯍꯣꯏ ꯇꯥꯆꯧ," ꯍꯥꯏꯖꯕꯒꯤ ꯋꯥꯅꯤ꯫ ꯍꯦꯟꯕꯗꯤ ꯉꯁꯥꯏꯒꯤ ꯊꯧꯗꯣꯛꯇꯨꯗꯒꯤ ꯃꯍꯥꯛ ꯌꯨꯝꯁꯤꯗ ꯂꯩꯕ ꯐꯥꯎꯕ ꯇꯜꯂꯕꯅꯤ꯫ ꯑꯗꯨꯕꯨ ꯃꯍꯥꯛ ꯃꯪꯂꯦꯝꯗ ꯍꯥꯏꯒꯦ ꯍꯥꯏꯕꯗꯤ ꯈꯟꯗꯦ꯫ ꯃꯥꯁꯨ ꯀꯔꯤ ꯈꯜꯂꯤꯕꯅꯣ ꯈꯪꯗꯦ꯫ ꯑꯁꯨꯝꯅ ꯃꯪꯂꯦꯝꯁꯨ ꯕꯖꯥꯔ ꯆꯠꯈ꯭ꯔꯦ꯫ ꯍꯦꯟꯕꯁꯨ ꯃꯥꯒꯤ ꯀꯥꯗ ꯄꯣꯊꯥꯗꯨꯅ ꯂꯩꯔꯤ꯫ ꯁꯨꯝꯅ ꯂꯩꯔꯤꯉꯩ ꯊꯣꯏꯕꯤꯒꯤ ꯀꯥꯡꯈꯗꯨꯗ ꯃꯤꯑꯣꯏ ꯑꯃ ꯂꯩꯕꯒꯨꯝ ꯁꯥꯃꯤꯜ ꯈꯔꯗꯤ ꯐꯪꯏ꯫ ꯑꯗꯨꯕꯨ ꯊꯣꯏꯕꯤꯗꯤ ꯍꯧꯖꯤꯛꯁꯨ ꯅꯤꯡꯉꯥꯏꯗꯅ ꯇꯨꯝꯂꯤ꯫ ꯀꯔꯤꯁꯨ ꯈꯪꯖꯕ ꯅꯠꯇꯦ꯫ ꯁꯨꯝꯅ ꯇꯨꯝꯗꯨꯅ ꯂꯩꯔꯤꯉꯩ ꯐꯦꯟꯗꯨ ꯃꯊꯟꯅꯇ ꯑꯣꯟ ꯇꯧꯗꯨꯅ ꯎꯔꯨ ꯎꯔꯨ ꯍꯥꯏꯗꯨꯅ ꯀꯟꯅ ꯍꯨꯝꯂꯛꯄꯅꯤ꯫ ꯊꯣꯏꯕꯤꯁꯨ ꯐꯦꯟꯗꯨꯅ ꯀꯟꯅ ꯍꯦꯛꯇ ꯍꯨꯝꯂꯛꯄꯗꯨꯗ ꯃꯤꯀꯞ ꯊꯣꯛꯂꯛꯇꯨꯅ ꯃꯇꯣꯝꯇ ꯁꯣꯜꯂꯤ꯫ "ꯑꯦ, ꯍꯧꯖꯤꯛꯄꯨ ꯐꯦꯟꯁꯤꯅ ꯀꯅꯥꯅ ꯊꯥꯔꯝꯂꯤꯕ ꯖꯥꯠꯅꯣ? ꯑꯩꯈꯣꯏ ꯀꯀꯥꯁꯤꯁꯨꯅꯦ ꯃꯀꯣꯛꯁꯦ ꯆꯥꯛꯑꯕ꯭ꯔꯥ ꯈꯪꯗꯦ꯫" ꯃꯆꯤꯜꯗꯨꯗ ꯋꯥꯍꯩꯁꯤꯡꯁꯦ ꯍꯥꯏ ꯍꯥꯏꯗꯅ ꯃꯈꯣꯡꯗꯣ ꯊꯥꯡꯊꯔꯛꯄꯗ ꯀꯥꯡꯈꯗꯒꯤ ꯃꯨꯁꯤꯟ ꯃꯨꯕ ꯈꯨꯠ ꯑꯗꯨꯅ ꯇꯥꯞ ꯂꯥꯎꯅ ꯄꯥꯏꯔꯛꯄꯅꯤ꯫ ꯃꯗꯨꯗ ꯊꯣꯏꯕꯤꯗꯨ ꯏꯃꯥ ꯍꯥꯏꯔꯒ ꯐꯃꯨꯡꯗꯨꯗ ꯇꯥꯁꯤꯟꯗꯨꯅ ꯂꯩ꯫ ꯊꯣꯏꯕꯤꯅ ꯀꯟꯅ ꯂꯥꯎꯈꯤꯕꯗꯨ ꯇꯥꯍꯧꯔꯗꯨꯅ ꯇꯨꯝꯗꯨꯅ ꯂꯩꯔꯝꯕ ꯍꯦꯟꯕꯁꯨ ꯃꯊꯛꯇ ꯆꯦꯟꯈꯠꯂꯛꯄꯗ ꯃꯈꯣꯡꯗꯨꯗ ꯀꯅꯥꯒꯨꯝꯕ ꯑꯃꯅ ꯄꯥꯏꯔꯒ ꯍꯦꯛꯇ ꯁ꯭ꯇꯤꯌꯔꯗꯨꯗ ꯂꯥꯛꯇꯨꯅ ꯆꯤꯡꯊꯔꯛꯄꯅꯤ꯫ ꯍꯦꯟꯕꯗꯣ ꯃꯃꯥꯏ ꯃꯃꯤꯠꯇꯨ ꯄꯨꯂꯞ ꯏꯍꯤꯡ ꯅꯥꯍꯤꯡ ꯁꯥꯈꯩ ꯁ꯭ꯇꯤꯌꯔꯗꯨꯗ ꯒ꯭ꯌꯥꯟ ꯃꯥꯡꯈ꯭ꯔꯦ꯫ ꯐꯃꯨꯡ ꯑꯗꯨꯗ ꯊꯣꯏꯕꯤꯁꯨ ꯑꯗꯨꯃꯛ ꯃꯥꯅ ꯉꯝꯖꯕꯤ ꯊꯥꯗꯨꯅ ꯀꯟꯅ ꯀꯟꯅ ꯂꯥꯎꯔꯤ꯫ ꯃꯥꯅ ꯂꯥꯎꯔꯤꯕꯗꯨ ꯌꯨꯝꯊꯪꯅꯔꯤꯕ ꯑꯍꯜ ꯑꯅꯤꯗꯨꯗꯤ ꯃꯌꯦꯛ ꯁꯦꯡꯅ ꯇꯥꯔꯤ꯫ ꯑꯗꯨꯕꯨ ꯑꯅꯤꯗꯨꯁꯨ ꯀꯔꯤꯁꯨ ꯍꯥꯏꯔꯛꯇꯦ꯫ ꯌꯥꯝꯅ ꯑꯀꯤꯕ ꯁꯛꯐꯝ ꯑꯃꯗ ꯂꯩꯔꯤ꯫ ꯊꯣꯏꯕꯤꯁꯨ ꯑꯃꯨꯛ ꯇꯨꯃꯤꯟꯅ ꯂꯩ꯫ ꯃꯃꯥꯏꯗꯨ ꯇꯞꯅ ꯅꯣꯟꯈꯠꯂꯛꯄꯗꯗꯤ ꯂꯩꯔꯝꯂꯤꯕ ꯁꯛꯇꯝꯗꯨ ꯎꯕꯗ ꯑꯃꯨꯛꯁꯨ ꯂꯥꯎꯒꯦꯗꯅ ꯃꯌꯥ ꯀꯥꯔꯛꯄꯒ ꯃꯨꯁꯤꯟ ꯃꯨꯕ ꯃꯩꯈꯨꯁꯤꯡꯗꯨ ꯀꯥꯔꯛꯂꯤꯕ ꯃꯌꯥ ꯃꯅꯨꯡꯗ ꯄꯨꯂꯞ ꯄꯥꯏꯁꯤꯟꯈꯤ꯫ ꯁꯨꯝꯅ ꯊꯣꯏꯕꯤ ꯃꯃꯤꯠꯀꯥꯗꯨ ꯃꯨꯁꯤꯟ ꯃꯨꯅ ꯄꯥꯡꯂꯒ ꯀꯤꯆꯟ ꯇꯝꯅ ꯂꯥꯛꯂꯤ꯫ ꯑꯗꯨꯒ ꯃꯃꯤꯠꯇꯨꯅ ꯑꯣꯠꯇꯨꯅ ꯀꯣꯏꯊꯤ ꯊꯤꯔꯤ꯫ ꯁꯨꯝꯅ ꯊꯤꯔꯛꯄꯅ ꯃꯥꯅ ꯊꯤꯔꯤꯕ ꯄꯣꯠꯁꯛꯇꯨ ꯎꯔꯗꯨꯅ ꯂꯩꯔꯤꯕ ꯊꯥꯡ ꯁꯣꯔꯤꯗꯨ ꯇꯥꯞ ꯄꯥꯏ꯫ ꯑꯗꯨꯒ ꯃꯈꯨꯠ ꯃꯈꯣꯡꯗꯨꯗ ꯍꯦꯛꯇ ꯄꯪꯌꯥꯟꯗ ꯌꯥꯟꯁꯤꯜꯂꯤ꯫ ꯑꯗꯨꯝꯅ ꯀꯥ ꯍꯦꯟꯅ ꯏ ꯊꯣꯛꯂꯛꯄꯅ ꯊꯣꯏꯕꯤ ꯑꯗꯨꯃꯛ ꯋꯥꯈꯜ ꯃꯥꯡꯗꯨꯅ ꯀꯤꯆꯟꯗꯨꯗ ꯂꯩꯈ꯭ꯔꯤ꯫ ꯉꯥꯏꯍꯥꯛꯀꯤ ꯃꯇꯨꯡ ꯃꯪꯂꯦꯝꯁꯨ ꯍꯜꯂꯛꯇꯨꯅ ꯏꯃꯨꯡ ꯆꯪꯂꯛꯄꯗ ꯁ꯭ꯇꯤꯌꯥꯔ ꯃꯅꯥꯛꯇꯨꯗ ꯍꯦꯟꯕꯅ ꯇꯥꯗꯨꯅ ꯂꯩꯔꯤꯕꯗꯨ ꯎꯕꯗ "ꯍꯦꯟꯕ" ꯍꯥꯏꯗꯨꯅ ꯂꯥꯎꯗꯨꯅ ꯆꯦꯟꯁꯤꯜꯂꯛꯄꯅꯤ꯫ ꯁꯨꯝꯅ ꯍꯦꯟꯕꯕꯨ ꯀꯣꯟꯈꯠꯀꯦꯗꯅ ꯃꯃꯥꯏꯗꯨ ꯍꯥꯏꯐꯦꯠ ꯂꯩꯊꯣꯛꯂꯨꯕꯗ ꯃꯆꯥꯅꯨꯄꯤꯅ ꯏ ꯃꯔꯛꯇꯨꯗ ꯒ꯭ꯌꯥꯟ ꯃꯥꯡꯅ ꯇꯥꯗꯨꯅ ꯂꯩꯕꯗꯨ ꯎꯕꯗ ꯃꯪꯂꯦꯝ ꯑꯉꯥꯎꯕꯒꯨꯝꯅ ꯃꯆꯥꯒꯤ ꯃꯅꯥꯛꯇ ꯑꯃꯨꯛ ꯆꯦꯟꯁꯤꯜꯂꯤ꯫ ꯁꯨꯝꯅ ꯃꯪꯂꯦꯝꯁꯨ ꯇꯧꯐꯝ ꯈꯪꯗ꯭ꯔꯗꯨꯅ ꯒꯦꯠ ꯇꯝꯅ ꯆꯦꯟꯊꯣꯔꯛꯇꯨꯅ ꯃꯤꯒꯤ ꯃꯇꯦꯡ ꯂꯧꯒꯦꯗꯅ ꯈꯟꯗꯨꯅ ꯃꯤ ꯌꯦꯡꯂꯛꯄꯗ ꯅꯍꯥꯟꯒꯤ ꯑꯍꯜ ꯑꯅꯤꯗꯨ ꯃꯥꯕꯨ ꯌꯦꯡꯗꯨꯅ ꯂꯩꯔꯝꯕꯗꯨꯗ ꯃꯪꯂꯦꯝ ꯋꯥꯈꯜ ꯑꯃ ꯂꯥꯛꯇꯨꯅ ꯑꯍꯜ ꯑꯅꯤꯗꯨꯒꯤ ꯃꯅꯥꯛꯇ ꯆꯦꯜꯂꯤ꯫ ꯑꯗꯨꯒ, "ꯏꯃꯥ, ꯅꯆꯥꯕꯨ ꯑꯃꯨꯛꯇ ꯅꯨꯡꯁꯤꯕꯤꯌꯨ, ꯑꯩꯒꯤ ꯃꯇꯦꯡ ꯑꯃꯨꯛꯇ ꯄꯥꯡꯕꯤꯌꯨ꯫" ꯑꯍꯜ ꯑꯅꯤꯗꯨꯁꯨ ꯑꯗꯨꯛ ꯍꯛꯅ ꯐꯠꯇꯕꯗꯤ ꯅꯠꯇꯦ꯫ ꯃꯈꯣꯏꯁꯨ ꯅꯨꯡꯉꯥꯏꯇ꯭ꯔꯗꯨꯅ ꯊꯣꯏꯕꯤ ꯑꯃꯗꯤ ꯍꯦꯟꯕꯕꯨ ꯗꯣꯛꯇꯔ ꯐꯥꯎꯕ ꯄꯨꯈꯠꯄꯤꯕꯗꯨ ꯌꯥꯎꯃꯤꯟꯅꯔꯛꯂꯤ꯫ ꯁꯨꯝꯅ ꯗꯣꯛꯇꯔ ꯌꯧꯔꯗꯨꯅ ꯌꯦꯡꯕꯗ ꯊꯣꯏꯕꯤ ꯏ ꯀꯥ ꯍꯦꯟꯅ ꯆꯠꯈꯤꯕꯅ ꯏ ꯋꯥꯠꯂꯤ ꯍꯥꯏꯕꯗꯒꯤ ꯃꯪꯂꯦꯝꯗꯒꯤ ꯏ ꯄꯤꯗꯨꯅ ꯀꯥꯞꯂꯤ꯫ ꯍꯦꯟꯕꯁꯨ ꯗꯣꯛꯇꯔ ꯃꯌꯥꯝ ꯆꯪꯗꯨꯅ ꯌꯦꯡꯕꯗꯒꯤ ꯋꯥꯈꯜ ꯂꯥꯛꯂꯕꯅꯤ꯫ ꯑꯁꯨꯝꯅ ꯍꯦꯟꯕꯒꯤ ꯃꯅꯥꯛꯇ ꯃꯌꯥꯝꯗꯣ ꯄꯨꯟꯅ ꯂꯩ꯫ ꯊꯣꯏꯕꯤꯗꯤ ꯈꯤꯇꯪ ꯂꯨꯕꯅ ICUꯗ ꯊꯝꯈ꯭ꯔꯤ꯫ ꯍꯦꯟꯕꯅ, "ꯏꯃꯥ ꯍꯣꯏꯅ ꯍꯥꯏꯔꯝꯕꯗꯨ ꯆꯨꯝꯃꯤ꯫ ꯏꯃꯥ, ꯅꯆꯥ ꯌꯥꯝ ꯂꯥꯟꯈ꯭ꯔꯦ" ꯍꯥꯏꯗꯅ ꯍꯅꯨꯕꯤꯗꯨꯗ ꯑꯣꯟꯁꯤꯟꯗꯨꯅ ꯀꯞꯆꯔꯛꯂꯤ꯫ ꯍꯅꯨꯕꯤꯗꯨꯅ, "ꯌꯥꯔꯦ ꯏꯕꯨꯡꯉꯣ, ꯇꯣꯛꯑꯣ꯫ ꯏꯃꯥ ꯀꯔꯤꯁꯨ ꯈꯟꯗꯦꯗ꯫" ꯃꯪꯂꯦꯝꯗꯤ ꯒ꯭ꯌꯥꯟ ꯃꯦꯟ ꯑꯃ ꯇꯥꯗ꯭ꯔꯦ꯫ ꯑꯗꯨꯅ ꯍꯦꯟꯕꯗ ꯍꯪꯂꯛꯏ, "ꯍꯦꯟꯕ, ꯀꯔꯤꯅꯣ ꯅꯪꯅ ꯍꯥꯏꯔꯤꯗꯨꯕꯣ? ꯑꯩꯕꯨ ꯒ꯭ꯌꯥꯟ ꯇꯥꯗ꯭ꯔꯦꯅꯦꯍꯦ꯫" "ꯇꯥꯆꯧ, ꯌꯨꯝꯗꯨ ꯃꯤ ꯂꯩꯕ ꯌꯥꯕ ꯌꯨꯝ ꯅꯠꯇꯦ꯫ ꯃꯐꯝꯗꯨꯗ ꯑꯃꯨꯛ ꯍꯟꯅ ꯂꯩꯔꯒꯅꯨ ꯇꯥꯆꯧ꯫" ꯃꯁꯤ ꯍꯥꯏꯔꯒ ꯅꯨꯄꯥ ꯑꯣꯏꯖꯔꯕꯁꯨ ꯅꯤꯡꯉꯝꯗꯅ ꯀꯞꯂꯤ꯫ ꯃꯪꯂꯦꯝꯅ, "ꯅꯪꯕꯨ ꯑꯃꯨꯛꯇ ꯐꯖꯅ ꯍꯥꯏꯌꯨꯅꯦ ꯋꯥꯔꯤꯗꯣ ꯅꯪꯒꯤ ꯇꯥꯆꯧꯗ꯫" ꯍꯦꯟꯕꯅ ꯊꯣꯛꯈꯤꯕ ꯄꯨꯝꯅꯃꯛ ꯇꯝꯈꯤ꯫ ꯃꯗꯨ ꯇꯥꯕꯗ ꯃꯪꯂꯦꯝꯗꯣ ꯃꯁꯥꯗꯣ ꯁ꯭ꯋꯥꯏ ꯂꯥꯎꯏ꯫ ꯃꯥꯁꯨ ꯁꯨꯝ ꯈꯜꯂꯨꯕꯗ ꯃꯆꯥꯅꯨꯄꯤꯅ ꯕꯥꯠꯔꯨꯝꯗ ꯒ꯭ꯌꯥꯟ ꯃꯥꯡꯗꯨꯅ ꯇꯥꯗꯨꯅ ꯂꯩꯔꯝꯕ, ꯑꯍꯤꯡꯗ ꯈꯪꯂꯥꯎ ꯈꯪꯂꯥꯎ ꯂꯥꯎꯕ ꯃꯌꯥꯝꯁꯤ ꯈꯜꯂꯨꯕꯗ ꯃꯁꯥꯁꯨ ꯇꯨ ꯆꯨꯡꯈꯤꯕꯅꯤ꯫ ꯁꯨꯝꯅ ꯅꯨꯃꯤꯠ ꯑꯗꯨꯃꯗꯤ ꯍꯣꯇꯦꯜꯗꯒꯤ ꯆꯥꯛ ꯂꯩꯗꯨꯅ ꯃꯌꯥꯝꯗꯨ ꯆꯥꯅꯔꯕ ꯃꯇꯨꯡꯗ ꯇꯨꯝꯊꯅꯈ꯭ꯔꯦ꯫ ꯁꯣꯝꯗꯅ ꯀꯝꯗꯧꯔꯤ? ꯃꯍꯧꯁꯥꯒꯤ ꯃꯍꯧꯁꯥ ꯇꯣꯝꯕꯗꯨ ꯁꯥꯏꯀꯜ ꯑꯃ ꯊꯧꯗꯨꯅ ꯊꯣꯏꯕꯤꯍꯣꯏꯒꯤ ꯊꯣꯡꯒꯥꯜ ꯑꯗꯨ ꯌꯧꯔꯛꯀꯗꯧꯔꯤ꯫ ꯃꯥꯅ ꯁꯨꯝ ꯂꯥꯛꯄꯗ ꯂꯩꯔꯤꯕ ꯌꯨꯝꯗꯨꯒꯤ ꯃꯊꯛ ꯊꯪꯕꯗꯨꯗ ꯃꯩꯗꯨ ꯑꯃꯨꯛ ꯃꯨꯠ ꯑꯃꯨꯛ ꯉꯥꯟ ꯇꯧꯕꯗꯨꯗ ꯌꯨꯝꯗꯨꯗ ꯍꯥꯏꯐꯦꯠ ꯌꯦꯡꯂꯨꯕꯅꯤ꯫ ꯑꯗꯨꯕꯨ ꯑꯉꯛꯄꯒꯤ ꯃꯁꯛꯅꯤ꯫ ꯊꯣꯡꯅꯥꯎꯗꯨꯗ ꯀꯤꯔꯕ ꯁꯛꯐꯝꯗꯨ ꯃꯃꯤꯠꯇꯨ ꯏꯃꯨꯛ ꯉꯥꯡꯅ ꯇꯣꯝꯕ ꯇꯝꯅ ꯃꯨꯟꯅ ꯌꯦꯡꯂꯛꯂꯤ꯫ ꯇꯣꯝꯕꯁꯨ ꯃꯗꯨ ꯎꯕꯗ "ꯑꯣꯏꯃꯥ" ꯍꯥꯏꯔꯒ ꯁꯥꯏꯀꯜꯗꯨ ꯍꯥꯏꯖꯤꯟꯗꯅ ꯀꯟꯅ ꯊꯧꯏ꯫ ꯑꯗꯨꯕꯨ ꯊꯧꯖꯩ ꯍꯥꯏꯕꯒꯤ ꯋꯥꯅꯤ, ꯆꯠꯄꯗꯤ ꯁꯨꯡꯆꯠ ꯆꯠꯇꯦ꯫ ꯃꯁꯤꯗꯤ ꯑꯣꯏꯔꯔꯣꯏ ꯈꯜꯂꯔꯗꯨꯅ ꯁꯥꯏꯀꯜꯗꯨ ꯍꯨꯟꯗꯣꯛꯂꯝꯂꯒ ꯆꯦꯜꯂꯒꯦꯅ ꯍꯦꯛꯇ ꯃꯈꯣꯡꯗꯨ ꯊꯥꯡꯕ ꯍꯧꯕꯒ ꯊꯥꯡ ꯍꯩꯖ꯭ꯔꯥꯡ ꯑꯃꯅ ꯃꯃꯤꯠꯇꯨꯗ ꯁꯨꯛ ꯂꯥꯎꯅ ꯊꯤꯜꯂꯛꯄꯅꯤ꯫ ꯂꯥꯎꯒꯦꯅ ꯃꯌꯥꯗꯨ ꯍꯦꯛ ꯀꯥꯔꯛꯄꯒ ꯑꯃꯨꯛꯁꯨ ꯊꯥꯡꯗꯨꯅ ꯀꯥꯔꯛꯂꯤꯕ ꯃꯌꯥꯗꯨꯗ ꯊꯤꯟꯖꯤꯜꯂꯤ꯫ ꯁꯨꯝꯅ ꯃꯐꯝꯗꯨꯗ ꯇꯝꯊꯤꯕ ꯃꯤꯍꯥꯠꯇ ꯇꯣꯝꯕꯗꯨꯁꯨ ꯍꯥꯠꯈ꯭ꯔꯦ꯫ ꯃꯊꯪꯒꯤ ꯅꯨꯃꯤꯠꯅꯤ꯫ ꯂꯩꯀꯥꯏ ꯃꯤꯌꯥꯝꯗꯨ ꯁꯤꯔꯝꯂꯤꯕ ꯃꯤꯁꯤꯗꯨ ꯎꯕꯗ ꯃꯌꯥꯝꯗꯨ ꯌꯦꯡꯕ ꯐꯥꯎꯕ ꯉꯝꯅꯗꯦ꯫ ꯑꯍꯜ ꯑꯃꯅ ꯃꯤꯁꯤꯁꯤ ꯌꯥꯝꯅ ꯃꯤꯁꯤ ꯆꯥꯗꯦ, ꯃꯁꯤ ꯀꯔꯤꯒꯨꯝꯕ ꯑꯃꯅ ꯍꯥꯠꯄ ꯃꯥꯜꯂꯤ, ꯃꯤ ꯈꯔꯁꯨ ꯃꯥꯜꯂꯤ ꯃꯥꯜꯂꯤ ꯃꯁꯤꯗꯤꯗꯅ ꯍꯥꯏꯅꯔꯤ꯫ ꯂꯩꯀꯥꯏꯗꯨꯒꯤ ꯑꯍꯜ ꯑꯃꯅ, "ꯀꯔꯤꯅꯣ ꯂꯩꯀꯥꯏꯁꯤꯗ ꯁꯨꯝꯅ ꯃꯐꯝ ꯑꯁꯤꯃꯛꯇꯗ ꯃꯤꯑꯣꯏ ꯑꯍꯨꯝ ꯁꯨꯖꯤꯜꯂꯛꯏꯁꯤꯕꯣ? ꯀꯅꯥꯅ ꯀꯔꯤꯒꯤꯗꯃꯛ ꯑꯁꯨꯛ ꯊꯤꯅ ꯍꯥꯠꯂꯤꯕꯖꯥꯠꯅꯣ?" ꯃꯌꯥꯝꯗꯨ ꯃꯍꯩ ꯃꯍꯩ ꯃꯌꯨꯝ ꯃꯌꯨꯝꯗ ꯆꯪꯅꯈ꯭ꯔꯦ꯫ ꯑꯗꯨꯕꯨ ꯑꯍꯜ ꯈꯔꯗꯤ ꯂꯩꯍꯧꯔꯤ꯫ ꯃꯐꯝꯗꯨꯗ ꯌꯥꯎꯔꯤꯕ ꯊꯦꯝꯕꯗꯨ ꯋꯥꯈꯜꯗ ꯈꯜꯂꯤ, "ꯌꯨꯝꯁꯤꯗ ꯂꯩꯔꯤꯕꯁꯤꯡꯁꯤꯕꯨ ꯃꯃꯥ ꯀꯥꯏꯅꯈ꯭ꯔꯤꯕꯤ ꯅꯨꯄꯤ ꯃꯆꯥ ꯂꯩꯁꯥꯕꯤꯒ ꯌꯥꯎꯔꯕ ꯖꯥꯠꯂꯥ? ꯑꯩꯅ ꯆꯤꯡꯅꯔꯤꯕꯁꯤ ꯁꯣꯏꯗꯅ ꯑꯣꯏꯒꯅꯤ꯫ ꯁꯣꯏꯔꯣꯏ, ꯌꯥꯎꯔꯝꯂꯅꯤ꯫ ꯑꯣꯟꯊꯣꯛꯄꯅꯤꯗ꯫ ꯏꯕꯣꯍꯜ, ꯅꯪꯁꯨ ꯋꯥꯈꯜ ꯑꯣꯟꯊꯣꯛꯅ ꯊꯦꯡꯈ꯭ꯔꯦꯗꯀꯣ꯫" ꯃꯁꯤ ꯍꯥꯏꯗꯅ ꯃꯥꯁꯨ ꯃꯌꯨꯝ ꯇꯝꯅ ꯆꯠꯈꯤ꯫ ꯁꯨꯝꯅ ꯅꯣꯡ ꯅꯤꯅꯤꯒꯤ ꯃꯇꯨꯡꯅꯤ꯫ ꯂꯩꯀꯥꯏꯗꯨꯗꯁꯨ ꯅꯨꯃꯤꯗꯥꯡ ꯑꯊꯦꯡꯕꯗ ꯆꯠꯄ ꯃꯤꯑꯣꯏꯁꯤꯡꯗ ꯑꯀꯤꯕ ꯄꯤꯕ ꯃꯤꯁꯤ ꯃꯤꯅꯥ ꯇꯣꯏꯅ ꯇꯠꯇꯅ ꯇꯧꯔꯛꯄꯗꯨꯅ ꯂꯩꯀꯥꯏ ꯃꯤꯌꯥꯝꯁꯨ ꯀꯔꯤꯒꯨꯝꯕ ꯑꯃꯗꯤ ꯇꯧꯁꯤ ꯍꯥꯏꯅꯈ꯭ꯔꯦ꯫ ꯁꯣꯝꯗꯅ ꯀꯝꯗꯧꯔꯤ? ꯗꯣꯛꯇꯔꯗꯅꯤ꯫ ꯊꯣꯏꯕꯤꯁꯨ ꯃꯁꯥꯗꯨ ꯈꯔ ꯐꯒꯠꯂꯤ, ꯍꯦꯟꯕꯁꯨ ꯃꯁꯥꯗꯨ ꯌꯥꯝ ꯐꯔꯤ꯫ ꯍꯅꯨꯕꯤꯗꯨꯅ, "ꯏꯕꯨꯡꯉꯣ, ꯑꯩꯈꯣꯏꯁꯤꯕꯨ ꯌꯨꯝꯗ ꯀꯔꯝ ꯀꯥꯟꯗ ꯍꯟꯕ ꯌꯥꯅꯤ ꯍꯥꯏꯔꯒꯦ?" ꯃꯪꯂꯦꯝꯅ, "ꯏꯃꯥ, ꯗꯣꯛꯇꯔꯅꯕꯨꯗꯤ ꯌꯥꯔꯅꯤ ꯍꯥꯏꯔꯕꯅꯤ꯫ ꯍꯣꯔꯦꯟ ꯑꯣꯏꯔꯁꯨ ꯍꯜꯂꯁꯤ꯫" ꯍꯦꯟꯕꯅ, "ꯍꯣꯏ ꯇꯥꯆꯧ, ꯍꯣꯁꯄꯤꯇꯥꯜꯒꯤ ꯃꯅꯝ ꯃꯔꯛꯁꯤꯗ ꯂꯩꯕꯗꯅꯦ ꯌꯥꯝꯅ ꯋꯥꯔ ꯄꯣꯠꯅꯤ꯫" ꯃꯪꯂꯦꯝꯅ, "ꯍꯣꯏ, ꯍꯣꯏ, ꯍꯣꯔꯦꯟ ꯆꯠꯂꯁꯤ꯫" ꯃꯁꯤ ꯍꯥꯏꯅꯗꯨꯅ ꯃꯌꯥꯝꯗꯨ ꯄꯣꯠꯁꯤꯡꯗꯨ ꯂꯣꯏꯁꯤꯟꯅꯔꯤ꯫ ꯑꯁꯨꯝꯅ ꯅꯨꯡꯊꯤꯜꯒꯤ ꯃꯇꯝꯅꯤ꯫ ꯃꯌꯥꯝꯗꯨ ꯍꯣꯁꯄꯤꯇꯥꯜ ꯊꯥꯗꯣꯛꯂꯝꯗꯨꯅ ꯌꯨꯝ ꯃꯥꯏꯀꯩ ꯄꯥꯡꯅ ꯂꯥꯛꯏ꯫ ꯉꯥꯏꯍꯥꯛꯀꯤ ꯃꯇꯨꯡ ꯌꯨꯝꯗꯨ ꯌꯧꯔꯗꯨꯅ ꯃꯌꯥꯝꯗꯨ ꯄꯣꯠꯁꯤꯡꯗꯨ ꯏꯃꯨꯡꯗ ꯄꯨꯁꯟꯅꯔꯤ꯫ ꯃꯇꯝꯗꯨꯗꯅꯤ ꯂꯩꯀꯥꯏꯒꯤ ꯑꯍꯜ ꯈꯔ ꯌꯨꯝꯗꯨꯗ ꯆꯪꯉꯛꯂꯤ꯫ ꯃꯪꯂꯦꯝꯅ, "ꯃꯌꯥꯝ ꯂꯥꯛꯄꯤꯔꯤꯕꯁꯤꯕꯨ ꯀꯔꯤ?" ꯊꯦꯝꯕꯅ, "ꯑꯩꯈꯣꯏꯁꯦ ꯋꯥꯔꯤ ꯑꯃꯇ ꯁꯥꯒꯦ ꯍꯥꯏꯗꯨꯅ ꯂꯥꯛꯆꯔꯤꯕꯅꯤ꯫" ꯃꯪꯂꯦꯝꯅ, "ꯌꯥꯅꯤ, ꯆꯪꯕꯤꯔꯛꯑꯣ" ꯍꯥꯏꯔꯒ ꯐꯤꯗꯥ ꯊꯥꯏ꯫ ꯂꯥꯛꯂꯤꯕ ꯃꯌꯥꯝꯗꯨꯁꯨ ꯊꯥꯔꯤꯕ ꯐꯤꯗꯥꯗꯨꯗ ꯄꯨꯟꯅ ꯐꯝꯃꯤ꯫ ꯑꯗꯨꯒ ꯂꯥꯛꯂꯤꯕ ꯃꯔꯛꯇꯨꯗꯒꯤ ꯃꯣꯍꯦꯟꯅ, "ꯑꯩꯈꯣꯏꯅ ꯂꯥꯛꯆꯔꯤꯕꯁꯤ, ꯑꯩꯈꯣꯏꯁꯦ ꯀꯩꯒꯨꯝꯕ ꯋꯥ ꯑꯃꯠꯇ ꯍꯧꯗꯣꯛꯆꯒꯦ ꯍꯥꯏꯗꯅ ꯂꯥꯛꯆꯔꯤꯕꯅꯤ꯫" ꯃꯪꯂꯦꯝꯅ, "ꯍꯣꯏ, ꯍꯣꯏ, ꯋꯥꯗꯨ ꯑꯗꯨꯃꯛ ꯍꯥꯏꯕꯤꯌꯨ꯫" ꯊꯦꯝꯕꯅ, "ꯃꯔꯨꯞ ꯍꯥꯏꯒꯗ꯭ꯔꯥ, ꯂꯦꯡꯒꯥꯗꯤ ꯑꯣꯏꯒꯗꯧ ꯃꯥꯜꯂꯦ꯫" ꯃꯪꯂꯦꯝꯅ, "ꯑꯗꯨꯒꯤꯗꯤ ꯀꯔꯤꯁꯨ ꯀꯥꯏꯗꯦꯗ, ꯑꯗꯨꯃꯛ ꯀꯧꯅꯤꯡꯕ ꯀꯧꯕꯤꯌꯨ꯫" ꯊꯦꯝꯕꯅ, "ꯃꯔꯨꯞ, ꯌꯨꯝꯁꯤꯗ ꯂꯩꯔꯤꯁꯤꯕꯨ ꯂꯩꯁꯥꯕꯤꯒ ꯌꯥꯎꯕꯤꯕ꯭ꯔꯥ?" ꯃꯪꯂꯦꯝꯅ, "ꯏꯆꯥ ꯅꯨꯄꯤꯁꯤꯅꯤ꯫" ꯁꯤ ꯍꯥꯏꯗꯅ ꯅꯥꯀꯜꯗ ꯐꯝꯂꯤꯕꯤ ꯃꯆꯥꯗꯨꯗ ꯃꯈꯨꯠ ꯊꯤꯟꯗꯨꯅ ꯇꯥꯛꯂꯤ꯫ ꯊꯦꯝꯕꯅ, "ꯑꯗꯣ ꯁꯣꯝꯅ ꯌꯨꯝꯁꯤ ꯂꯩꯔꯝꯗꯥꯏꯗ ꯌꯨꯝꯕꯨꯅ ꯀꯔꯤꯁꯨ ꯍꯥꯏꯕꯤꯔꯝꯗꯕ꯭ꯔꯥ? ꯍꯥꯏꯕꯗꯤ ꯀꯔꯤꯒꯨꯝꯕ ꯈꯔꯒ ꯍꯥꯏꯕꯤꯔꯝꯕ꯭ꯔꯕ?" ꯃꯪꯂꯦꯝꯅ, "ꯑꯩꯉꯣꯟꯗꯗꯤ ꯍꯥꯏꯔꯝꯗꯦꯕꯣ꯫" ꯍꯦꯟꯕꯗ ꯑꯣꯟꯁꯤꯟꯗꯨꯅ, "ꯅꯪꯉꯣꯟꯗ ꯍꯥꯏꯔꯝꯕꯒ ꯂꯩꯕ꯭ꯔꯣ?" ꯍꯦꯟꯕꯅ, "ꯂꯩꯇꯦꯗ ꯇꯥꯆꯧ꯫" ꯊꯦꯝꯕꯅ, "ꯎꯁ, ꯂꯨꯗꯧꯔꯤꯗ, ꯑꯣꯟꯊꯣꯛꯄꯅꯤꯗ꯫ ꯏꯕꯣꯍꯜ ꯃꯁꯥꯒꯤꯗ ꯈꯜꯂꯤꯗ꯫" ꯃꯪꯂꯦꯝꯅ, "ꯀꯔꯤꯅꯣ ꯍꯥꯏꯕꯤꯔꯤꯕꯁꯤꯕꯣ? ꯑꯩꯗꯤ ꯒ꯭ꯌꯥꯟ ꯃꯆꯦꯠ ꯑꯃ ꯐꯥꯎꯕ ꯇꯥꯕ ꯉꯝꯖꯗ꯭ꯔꯦ꯫ ꯑꯃꯨꯛꯇ ꯍꯥꯏꯕꯤꯌꯨꯕ꯫" ꯊꯦꯝꯕ ꯃꯈꯣꯏꯅ ꯍꯟꯗꯛ ꯍꯣꯁꯄꯤꯇꯥꯜꯗ ꯂꯩꯈ꯭ꯔꯤꯉꯩꯗ ꯊꯣꯛꯈꯤꯕ ꯊꯧꯗꯣꯛꯁꯤꯡꯗꯣ ꯇꯝꯃꯤ꯫ ꯃꯪꯂꯦꯝꯅ, "ꯃꯥꯅꯤ, ꯁꯣꯝꯅ ꯍꯥꯏꯕꯤꯔꯤꯕꯗꯨ ꯌꯥꯝ ꯆꯨꯝꯃꯤ꯫ ꯑꯗꯨꯕꯨ ꯑꯩ ꯏꯁꯥꯃꯛꯇꯗꯤ ꯍꯛꯊꯦꯡꯅꯅ ꯊꯦꯡꯅꯖꯗ꯭ꯔꯤ꯫ ꯑꯗꯨꯕꯨ ꯏꯆꯥꯅꯨꯄꯤ ꯑꯁꯤꯒ ꯑꯩꯒꯤ ꯏꯅꯥꯎꯁꯤꯗꯒꯗꯤ ꯊꯧꯗꯣꯛ ꯈꯔꯗꯤ ꯊꯦꯡꯅꯖꯔꯦ꯫ ꯑꯗꯨꯃꯛꯅꯕꯨ ꯑꯩꯈꯣꯏ ꯍꯣꯁꯄꯤꯇꯥꯜꯗ ꯆꯠꯆꯔꯨꯕꯅꯤ꯫ ꯃꯈꯣꯏꯅꯁꯨ ꯌꯨꯝꯁꯤꯗ ꯂꯩꯕ ꯉꯝꯃꯔꯣꯏꯅ ꯑꯩꯈꯣꯏ ꯌꯨꯝꯁꯦ ꯊꯥꯗꯣꯛꯂꯔꯁꯤꯔꯥ ꯍꯥꯏꯗꯅ ꯇꯧꯔꯝꯂꯤꯕꯅꯤ꯫" ꯊꯦꯝꯕꯅ, "ꯆꯨꯝꯃꯤ꯫ ꯊꯦꯡꯅꯕꯤꯔꯕꯅꯤꯅ ꯈꯪꯂꯝꯂꯅꯤ꯫ ꯑꯗꯨꯕꯨ ꯅꯈꯣꯏꯅ ꯆꯠꯈ꯭ꯔꯕꯁꯨ ꯁꯣꯏꯗꯅ ꯈꯨꯜꯁꯤꯗꯤ ꯑꯋꯥ ꯑꯅꯥ ꯇꯥꯔꯅꯤ꯫" ꯋꯥꯗꯨ ꯇꯥꯕꯗ ꯃꯪꯂꯦꯝ ꯃꯈꯣꯏ ꯑꯍꯨꯝꯗꯤ ꯑꯍꯥꯟꯕꯒ ꯑꯣꯏꯔꯦ ꯏꯉꯛ ꯍꯦꯛ ꯉꯛꯏ꯫ ꯍꯦꯟꯕꯅ, "ꯇꯥꯗ, ꯀꯔꯤꯅꯣ ꯑꯩꯈꯣꯏꯗꯁꯨ ꯃꯌꯦꯛ ꯁꯦꯡꯅ ꯇꯥꯛꯄꯤꯌꯨ꯫" ꯊꯦꯝꯕꯅ, "ꯋꯥꯔꯤꯁꯦ ꯀꯅꯥꯁꯨ ꯈꯪꯗꯕꯅꯤ꯫ ꯅꯅꯥꯛꯇ ꯐꯝꯂꯤꯕ ꯑꯍꯜ ꯑꯅꯤꯗꯨꯒ ꯑꯩꯒ ꯌꯨꯝꯁꯤꯒꯤ ꯌꯨꯝꯕꯨ ꯏꯕꯣꯍꯜ ꯑꯩꯈꯣꯏ ꯃꯔꯤꯇꯃꯛ ꯈꯪꯕꯅꯤ꯫ ꯉꯁꯤꯗꯒꯤ ꯊꯥ 5ꯃꯨꯛꯀꯤ ꯃꯃꯥꯡꯒꯤ ꯋꯥꯔꯤꯅꯤ꯫" ꯁꯨꯝꯅ ꯊꯦꯝꯕꯅ ꯋꯥꯔꯤꯗꯨ, ꯌꯨꯝꯁꯤꯗ ꯏꯕꯣꯍꯜ, ꯃꯥꯒꯤ ꯅꯨꯄꯤ ꯀꯦꯊꯕꯤ ꯑꯃꯗꯤ ꯃꯆꯥꯅꯨꯄꯤ ꯂꯩꯁꯅꯥ, ꯃꯈꯣꯏ ꯑꯍꯨꯝꯇꯃꯛ ꯂꯩꯈꯤ꯫ ꯂꯩꯁꯅꯥ ꯀꯦꯊꯕꯤꯒꯤ ꯑꯁꯦꯡꯕ ꯃꯆꯥ ꯅꯠꯇꯦ꯫ ꯏꯕꯣꯍꯜꯅ ꯂꯩꯁꯅꯥꯒꯤ ꯃꯃꯥ ꯂꯩꯈꯤꯗ꯭ꯔꯕ ꯃꯇꯨꯡ ꯀꯦꯊꯕꯤꯕꯨ ꯄꯨꯔꯛꯈꯤꯕꯅꯤ꯫ ꯂꯩꯁꯅꯥꯒꯤ ꯃꯃꯥ ꯕ꯭ꯂꯗ ꯀꯦꯟꯁꯔꯅ ꯅꯥꯗꯨꯅ ꯁꯤꯈꯤ꯫ ꯃꯔꯝ ꯑꯁꯤꯅ ꯀꯦꯊꯕꯤꯅ ꯂꯩꯁꯅꯥꯕꯨ ꯃꯄꯥꯒꯤ ꯃꯃꯥꯡꯗ ꯐꯕ ꯁꯥꯔꯗꯨꯅ ꯃꯄꯥꯅ ꯂꯩꯇꯕꯒ ꯃꯥꯕꯨ ꯊꯤꯅ ꯊꯤꯅ ꯇꯧꯕꯤꯈꯤ꯫ ꯅꯣꯡꯃꯒꯤ ꯅꯨꯃꯤꯠꯅꯤ꯫ ꯀꯦꯊꯕꯤꯅ, "ꯍꯔꯦ ꯍꯔꯦ, ꯋꯥꯏ ꯃꯇꯦꯛ ꯑꯃ ꯇꯩꯕꯁꯤ ꯐꯥꯎꯕ ꯐꯖꯅ ꯇꯩꯕ ꯉꯝꯗ꯭ꯔꯕꯅꯦꯕꯀꯣ꯫ ꯑꯣꯏꯔꯣꯏꯌꯦ, ꯑꯣꯏꯔꯣꯏꯌꯦ꯫ ꯈꯔ ꯊꯨꯅ ꯁꯤꯖꯈ꯭ꯔꯣ, ꯅꯠꯇ꯭ꯔꯒꯅ ꯈꯔ ꯊꯨꯅ ꯅꯌꯨꯝ ꯄꯥꯟꯈꯤꯕ꯭ꯔꯥ ꯀꯩꯅꯣ ꯇꯧꯈ꯭ꯔꯣ꯫ ꯌꯦꯡꯅꯤꯡꯖꯗ꯭ꯔꯦ ꯅꯁꯛꯇꯣ꯫ ꯍꯨ ꯇꯔꯦꯠ ꯃꯨꯛꯈꯥꯔꯦ꯫" ꯁꯤ ꯍꯥꯏꯔꯝꯗꯨꯅ ꯏꯃꯨꯡꯗ ꯐꯦꯠ ꯇꯧꯔꯝꯂꯒ ꯆꯪꯈꯤ꯫ ꯂꯩꯁꯅꯥꯁꯨ ꯃꯃꯤꯠꯇꯒꯤ ꯇꯥꯔꯛꯂꯤꯕ ꯃꯄꯤꯗꯨ ꯇꯩꯊꯣꯛꯇꯨꯅ ꯋꯥꯏꯗꯨ ꯇꯩꯔꯤ꯫ ꯁꯨꯝꯅ ꯅꯨꯃꯤꯗꯥꯡꯒꯤ ꯃꯇꯝꯅꯤ꯫ ꯂꯩꯁꯅꯥ ꯆꯥꯛꯈꯨꯝꯗ ꯆꯥꯛꯇꯨ ꯊꯣꯡꯖꯔꯤ꯫ ꯁꯨꯝꯅ ꯊꯣꯡꯂꯤꯉꯩ ꯃꯃꯥ ꯇꯣꯝꯕꯤ ꯏꯕꯦꯝꯃ ꯀꯦꯊꯕꯤꯗꯨ ꯆꯪꯉꯛꯂꯒ, "ꯍꯦ, ꯍꯧꯖꯤꯛ ꯐꯥꯎꯕ ꯆꯥꯛꯇꯨ ꯂꯣꯏꯗ꯭ꯔꯤꯕ꯭ꯔꯣ?" "ꯂꯣꯏꯔꯦ ꯏꯃꯥꯇꯣꯟ, ꯀꯨꯏꯔꯔꯣꯏ꯫" ꯀꯦꯊꯕꯤꯅ, "ꯂꯣꯏꯁꯤꯜꯂꯨ, ꯂꯣꯏꯁꯤꯜꯂꯨ, ꯑꯩ ꯇꯨꯝꯅꯤꯡꯉꯕꯅꯤ, ꯁꯠ ꯁꯠ ꯂꯣꯏꯁꯤꯜꯂꯨꯀꯣ꯫" ꯁꯤ ꯍꯥꯏꯔꯝꯗꯨꯅ ꯃꯊꯛꯇ ꯀꯥꯈ꯭ꯔꯦ꯫ ꯂꯩꯁꯅꯥꯁꯨ ꯆꯥꯛꯇꯨ ꯂꯣꯏꯁꯤꯜꯂꯗꯨꯅ ꯃꯃꯥꯇꯣꯟ ꯑꯃꯗꯤ ꯃꯄꯥꯒ ꯄꯨꯟꯅ ꯆꯥꯛꯇꯨ ꯆꯥꯃꯤꯟꯅꯔꯤ꯫ ꯏꯕꯣꯍꯜꯅ, "ꯃꯃꯥ, ꯑꯩ ꯍꯌꯦꯡ ꯌꯥꯝꯅ ꯊꯨꯕ ꯊꯕꯛ ꯑꯃꯒꯤ ꯆꯌꯣꯜ ꯑꯃꯒꯤꯗꯃꯛ ꯗꯦꯜꯂꯤ ꯆꯠꯄ ꯇꯥꯔꯦ꯫ ꯀꯩꯁꯨ ꯀꯨꯏꯔꯛꯑꯣꯏꯗ, ꯂꯣꯏꯕꯒ ꯂꯥꯛꯀꯗꯧꯅꯦ꯫" ꯀꯦꯊꯕꯤꯅ, "ꯑꯁ, ꯑꯗꯨꯛ ꯌꯥꯝꯅ ꯀꯨꯏꯔꯤꯗꯨꯅ ꯀꯔꯤꯒꯤꯅꯣ? ꯂꯣꯏꯕꯒ ꯁꯠ ꯍꯟꯕꯤꯔꯛꯎꯀꯣ ꯌꯨꯝꯁꯤꯗ ꯏꯆꯥꯅꯨꯄꯤ ꯂꯩꯁꯥꯕꯤꯁꯤꯒ꯫" ꯁꯤ ꯍꯥꯏꯗꯨꯅ ꯌꯥꯝꯅ ꯅꯨꯡꯉꯥꯏꯇꯕ ꯁꯥꯏ꯫ ꯃꯄꯨꯛꯅꯤꯡꯗꯗꯤ ꯃꯄꯨꯔꯣꯏꯕ ꯂꯩꯇ꯭ꯔꯤꯉꯩꯁꯤꯗ ꯃꯆꯥꯗ ꯌꯦꯡꯂꯒ ꯅꯪ ꯅꯨꯡꯉꯥꯏꯅꯤ ꯍꯥꯏꯕꯒꯨꯝ ꯇꯧ ꯃꯨꯟꯅ ꯏꯪꯒꯤꯠ ꯑꯃ ꯄꯤꯔꯤ꯫ ꯂꯩꯁꯅꯥ ꯃꯄꯨꯛꯅꯤꯡꯗꯨ ꯌꯥꯝ ꯅꯨꯡꯉꯥꯏꯖꯗꯦ꯫ ꯌꯨꯝꯁꯤꯗ ꯃꯃꯥꯇꯣꯟꯒ ꯂꯩꯃꯤꯟꯅꯍꯧꯒꯅꯤ ꯈꯟꯕꯗ ꯃꯃꯥꯇꯣꯟꯒꯤ ꯃꯤꯠꯌꯦꯡꯗꯨ ꯃꯥꯁꯨ ꯈꯪꯏ꯫ ꯑꯗꯨꯕꯨ ꯃꯥꯒꯤ ꯑꯋꯥꯕꯗꯨ ꯃꯄꯥꯒꯤ ꯃꯃꯥꯡꯗꯗꯤ ꯎꯠꯊꯣꯛꯇꯦ꯫ ꯁꯨꯝꯅ ꯅꯨꯃꯤꯠꯇꯨꯃꯁꯨ ꯍꯧꯈ꯭ꯔꯦ꯫ ꯅꯣꯡꯅ ꯃꯄꯨꯡ ꯐꯥꯅ ꯉꯥꯜꯂꯛꯂꯕꯗ ꯏꯕꯣꯍꯜꯁꯨ ꯆꯠꯅꯕꯒꯤꯗꯃꯛ ꯂꯣꯏꯁꯤꯜꯂꯤ꯫ ꯀꯦꯊꯕꯤꯅ, "ꯇꯥꯕꯤꯔꯤꯕ꯭ꯔꯣ? ꯂꯣꯏꯕꯒ ꯍꯟꯕꯤꯔꯛꯅꯕ ꯇꯧꯕꯤꯌꯨꯀꯣ꯫ ꯍꯥꯏꯗꯤ ꯍꯥꯏꯍꯩꯗ꯭ꯔꯦ꯫" ꯏꯕꯣꯍꯜꯅ, "ꯂꯣꯏꯕꯒ ꯂꯥꯛꯀꯗꯧꯔꯕꯅꯤꯅ꯫ ꯑꯗꯣ ꯏꯕꯦꯝꯃꯗꯤ ꯎꯗꯦꯅ?" ꯀꯦꯊꯕꯤꯅ, "ꯃꯥ ꯕꯥꯠꯔꯨꯝꯗ ꯏꯔꯨꯖꯍꯧꯔꯤꯌꯦ꯫ ꯃꯥ ꯉꯥꯏꯔꯒ ꯂꯩꯔꯗꯤ ꯊꯦꯡꯈ꯭ꯔꯅꯤ꯫ ꯆꯠꯄꯤꯔꯣ ꯑꯗꯨꯝ꯫ ꯀꯥꯏꯅꯗꯧꯁꯨ ꯂꯩꯇꯕꯁꯤꯕꯨ꯫" "ꯍꯣꯏ, ꯍꯣꯏ," ꯁꯤ ꯍꯥꯏꯔꯒ ꯏꯕꯣꯍꯟꯗꯨ ꯒꯥꯔꯤꯗꯨ ꯊꯧꯗꯣꯛꯇꯨꯅ ꯆꯠꯈ꯭ꯔꯦ꯫ ꯃꯄꯨꯔꯣꯏꯕꯅ ꯆꯠꯈ꯭ꯔꯤꯕꯗꯨ ꯌꯦꯡꯗꯨꯅ ꯀꯦꯊꯕꯤ ꯃꯤꯅꯣꯛ ꯑꯃ ꯅꯣꯛꯂꯒ ꯏꯃꯨꯡ ꯆꯪꯈꯤ꯫ ꯃꯄꯥꯅ ꯆꯠꯈ꯭ꯔꯤꯕꯗꯨ ꯊꯣꯡꯅꯥꯎꯗꯒꯤ ꯅꯤꯡꯉꯝꯗꯅ ꯌꯦꯡꯖꯔꯤ ꯂꯩꯁꯅꯥꯗꯨ꯫ ꯃꯥꯅꯤ, ꯃꯃꯥꯇꯣꯟꯅ ꯊꯣꯛꯂꯛꯄ ꯌꯥꯔꯣꯏ ꯍꯥꯏꯗꯨꯅ ꯊꯝꯂꯝꯕꯅꯤ꯫ ꯁꯨꯝꯅ ꯁꯨꯝ ꯅꯨꯃꯤꯠꯇꯨꯃꯁꯨ ꯍꯧꯈ꯭ꯔꯦ꯫ ꯑꯗꯨꯕꯨ ꯃꯃꯥꯇꯣꯟꯒꯤ ꯃꯤꯑꯣꯠ ꯃꯤꯅꯩꯁꯤꯗꯤ ꯁꯨꯝ ꯁꯨꯝ ꯍꯦꯟꯒꯠꯂꯛꯂꯤ꯫ ꯂꯩꯁꯅꯥꯁꯨ ꯋꯥꯏ ꯀꯧꯕ ꯃꯆꯤꯜꯗ ꯋꯥ ꯑꯃ ꯐꯥꯎ ꯍꯥꯏꯗꯅ ꯇꯧꯖꯔꯤ꯫ ꯃꯃꯥꯇꯣꯟꯅ ꯍꯥꯏꯕꯁꯤꯡꯗꯨ ꯑꯃꯠꯇ ꯈꯥꯛꯇꯅ꯫ ꯑꯗꯨꯕꯨ ꯇꯨꯃꯤꯟ ꯇꯨꯃꯤꯟ ꯀꯞꯄꯗꯤ ꯂꯦꯞꯆꯗꯦ꯫ ꯅꯣꯡꯃꯒꯤ ꯅꯨꯃꯤꯠꯅꯤ꯫ ꯀꯦꯊꯕꯤꯅ, "ꯍꯩ ꯂꯩꯁꯅꯥ, ꯇꯥꯗ꯭ꯔꯣ ꯅꯪꯕꯣ? ꯃꯄꯥꯜꯗ ꯌꯥꯝꯅ ꯊꯨꯅ ꯊꯣꯛꯂꯛꯎ꯫" ꯂꯩꯁꯅꯥꯅ, "ꯍꯣꯏ ꯏꯃꯥ꯫" ꯃꯗꯨ ꯍꯥꯏꯗꯨꯅ ꯃꯃꯥꯇꯣꯟꯒꯤ ꯃꯅꯥꯛꯇ ꯆꯦꯟꯊꯔꯛꯏ꯫ ꯑꯗꯨꯕꯨ ꯂꯩꯁꯅꯥ ꯆꯦꯟꯊꯔꯛꯄꯗ ꯁ꯭ꯇꯤꯌꯥꯔꯗꯨꯗ ꯍꯥꯟꯅ ꯍꯩꯗꯣꯛꯂꯒ ꯊꯝꯂꯝꯕ ꯏꯁꯤꯡꯗꯨꯗ ꯃꯈꯣꯡꯗꯨ ꯅꯥꯟꯊꯨꯗꯨꯅ ꯁ꯭ꯇꯤꯌꯥꯔꯗꯨꯗ ꯇꯨꯊꯔꯛꯂꯤ꯫ ꯂꯩꯁꯅꯥꯗꯨ ꯐꯅ ꯁꯥꯡꯅ ꯁ꯭ꯇꯤꯌꯥꯔꯗꯨꯗꯒꯤ ꯑꯣꯟꯊꯔꯛꯄꯗ ꯑꯗꯨꯃꯛ ꯇꯥꯗꯨꯅ ꯂꯩꯈ꯭ꯔꯦ꯫ ꯃꯗꯨ ꯎꯕꯗ ꯀꯦꯊꯕꯤꯗꯨ ꯄꯥꯈꯠꯄꯗꯤ ꯐꯥꯎꯗꯦ, ꯑꯗꯨꯕꯨ ꯆꯪꯁꯤꯟꯗꯨꯅ ꯌꯦꯡꯏ꯫ ꯃꯁꯤ ꯐꯥꯎꯕ ꯂꯦꯡꯗ꯭ꯔꯕꯗꯨꯗ ꯃꯤꯍꯨꯜ ꯌꯦꯡꯂꯨꯕꯗ ꯂꯩꯁꯅꯥꯗꯨ ꯃꯤꯍꯨꯜ ꯌꯥꯎꯔꯝꯗ꯭ꯔꯤ꯫ ꯃꯇꯧꯗꯨꯗ ꯀꯦꯊꯕꯤ ꯂꯩꯀꯥꯏ ꯃꯤ ꯇꯥꯅꯅꯕ ꯀꯟꯅ ꯀꯟꯅ ꯀꯧꯁꯤꯟꯅꯩ, ꯀꯞꯁꯨ ꯀꯞꯁꯤꯟꯅꯔꯤ꯫ ꯂꯩꯀꯥꯏ ꯃꯤ ꯃꯌꯥꯝꯁꯨ ꯇꯥꯔꯗꯨꯅ ꯃꯍꯩ ꯃꯍꯩ ꯆꯪꯅꯔꯛꯇꯨꯅ ꯍꯪꯅꯔꯤ꯫ ꯀꯦꯊꯕꯤꯁꯨ ꯊꯣꯛꯂꯤꯕ ꯊꯧꯗꯣꯛ ꯃꯌꯥꯝꯗꯨ ꯍꯦꯟꯖꯤꯟꯅ ꯍꯥꯏꯖꯤꯟꯗꯨꯅ ꯇꯝꯁꯤꯜꯂꯤ꯫ ꯁꯨꯝꯅ ꯃꯌꯥꯝꯁꯨ ꯊꯥꯖꯔꯗꯨꯅ ꯂꯩꯁꯅꯥꯒꯤ ꯃꯊꯧ ꯃꯉꯝꯗꯨ ꯄꯥꯡꯊꯣꯛꯅꯕ ꯃꯌꯥꯝꯗꯨ ꯁꯦꯝ ꯁꯥꯔꯤ꯫ ꯏꯕꯣꯍꯜꯗꯁꯨ ꯄꯥꯎꯗꯨ ꯄꯤꯈ꯭ꯔꯦ꯫ ꯏꯕꯣꯍꯜꯁꯨ ꯑꯃꯠꯇ ꯌꯥꯎꯖꯕꯤ ꯃꯆꯥꯅꯨꯄꯤꯒꯤ ꯄꯥꯎꯗꯨ ꯇꯥꯕꯗ ꯈꯨꯗꯛꯇ ꯃꯌꯨꯝꯗ ꯂꯥꯛꯇꯨꯅ ꯃꯆꯥꯒꯤ ꯄꯣꯠꯂꯣꯏꯕꯗꯤ ꯌꯥꯎꯕ ꯉꯝꯍꯧꯗ꯭ꯔꯦ꯫ ꯑꯗꯨꯕꯨ ꯃꯆꯥꯒꯤ ꯃꯊꯧ ꯃꯉꯝꯗꯤ ꯑꯗꯨꯃꯛ ꯄꯥꯡꯊꯣꯛꯄꯤꯔꯝꯃꯤ꯫ ꯁꯨꯝꯅ ꯁꯣꯔꯥꯠ ꯂꯣꯏꯔꯕ ꯃꯇꯨꯡ ꯀꯦꯊꯕꯤ ꯇꯣꯏꯅ ꯇꯣꯏꯅ ꯑꯍꯤꯡꯗ ꯂꯥꯎꯕ, ꯃꯁꯥꯗ ꯑꯀꯤꯕ ꯊꯧꯗꯣꯛ ꯀꯌꯥ ꯂꯦꯞꯇꯅ ꯊꯣꯛꯂꯛꯄꯁꯤꯡꯁꯤꯅ ꯃꯍꯥꯛ ꯌꯨꯝꯁꯤꯗ ꯐꯥꯎꯕ ꯂꯩꯕ ꯉꯝꯗ꯭ꯔꯕꯅꯤ꯫ ꯅꯨꯃꯤꯗꯥꯡ ꯑꯃ ꯀꯦꯊꯕꯤ ꯅꯤꯡꯉꯥꯏꯗꯅ ꯇꯨꯝꯂꯤ꯫ ꯃꯅꯥꯛꯇꯨꯗ ꯃꯄꯨꯔꯣꯏꯕꯁꯨ ꯇꯨꯝꯂꯤ꯫ ꯀꯦꯊꯕꯤꯗꯨ ꯃꯔꯝ ꯂꯩꯇꯅ ꯃꯤꯀꯞꯇꯨ ꯐꯠ ꯊꯣꯛꯂꯛꯄꯅꯤ꯫ ꯑꯗꯨꯕꯨ ꯍꯦꯛ ꯃꯥꯒꯤ ꯃꯤꯠꯃꯥꯡꯗ ꯏꯍꯤꯡ ꯅꯥꯍꯤꯡ ꯁꯥꯔꯕ ꯁꯛꯇꯝꯗꯨ ꯃꯃꯥꯡꯃꯛꯇꯨꯗ ꯐꯝꯗꯨꯅ ꯂꯩꯔꯝꯕꯗꯨꯗ ꯏꯈꯪ ꯈꯪꯅ ꯂꯥꯎꯒꯦ ꯇꯧꯕꯒ ꯂꯩꯁꯅꯥꯒꯤ ꯊꯋꯥꯏꯗꯨ ꯀꯦꯊꯕꯤꯗ ꯆꯪꯈ꯭ꯔꯦ꯫ ꯁꯨꯝꯅ ꯍꯦꯛ ꯆꯪꯈꯤꯕꯒ ꯐꯃꯨꯡꯗꯨꯗꯒꯤ ꯍꯧꯒꯠꯇꯨꯅ ꯁ꯭ꯇꯤꯌꯥꯔꯗꯨ ꯇꯝꯅ ꯂꯥꯛꯂꯤ꯫ ꯉꯥꯏꯍꯥꯛ ꯃꯨꯟꯅ ꯌꯦꯡꯂꯒ ꯑꯀꯤꯕ ꯃꯤꯅꯣꯛ ꯑꯃ ꯅꯣꯛꯏ, ꯃꯈꯣꯜ ꯊꯣꯛꯇꯅ꯫ ꯑꯗꯨꯒ ꯁ꯭ꯇꯤꯌꯥꯔꯗꯨꯗ ꯃꯊꯟꯇ ꯑꯣꯟꯊꯖꯩ꯫ ꯍꯦꯛ ꯑꯣꯟꯊꯕ ꯍꯧꯔꯛꯄꯒ ꯀꯦꯊꯕꯤꯗꯨ ꯒ꯭ꯌꯥꯟ ꯑꯃꯨꯛ ꯂꯥꯛꯏ꯫ ꯑꯗꯨꯕꯨ ꯃꯥꯅ ꯇꯧꯔꯝꯂꯤꯕꯗꯨ ꯃꯁꯥ ꯈꯪꯖꯗꯦ꯫ ꯆꯩꯅꯥꯗꯨꯅ ꯀꯦꯊꯕꯤ ꯀꯟꯅ ꯂꯥꯎꯏ꯫ ꯑꯗꯨꯕꯨ ꯁ꯭ꯇꯤꯌꯥꯔꯒꯤ ꯆꯤꯊꯦꯛ ꯅꯥꯏꯕ ꯃꯆꯤꯜ ꯑꯗꯨꯗ ꯃꯀꯣꯛꯇꯨ ꯍꯟꯖꯤꯟ ꯍꯟꯖꯤꯟ ꯌꯩꯁꯤꯟꯗꯨꯅ ꯃꯀꯣꯛꯇꯨ ꯏ ꯃꯌꯥꯝꯗꯨꯅ ꯏꯍꯤꯡ ꯅꯥꯍꯤꯡ ꯁꯥꯔꯤ꯫ ꯈꯨꯗꯛꯇ ꯃꯐꯝ ꯑꯗꯨꯃꯛꯇꯗ ꯀꯦꯊꯕꯤ ꯃꯥꯒꯤ ꯑꯔꯣꯏꯕ ꯑꯣꯏꯈ꯭ꯔꯦꯗꯣ꯫ ꯃꯥꯅꯤ, ꯂꯩꯁꯅꯥꯅ ꯂꯩꯈꯤꯗꯕ ꯅꯨꯃꯤꯠꯇꯨꯗ ꯇꯥꯔꯝꯂꯤꯕ ꯏꯁꯤꯡꯗꯨ ꯀꯦꯊꯕꯤ ꯃꯥꯅ ꯍꯩꯗꯣꯛꯂꯝꯕꯅꯤ꯫ ꯑꯗꯨꯕꯨ ꯁꯤꯖꯔꯁꯅꯨ ꯍꯥꯏꯕꯒꯤꯗꯤ ꯅꯠꯇꯦ꯫ ꯂꯩꯁꯅꯥ ꯃꯥꯕꯨ ꯑꯣꯠꯀꯦ ꯍꯥꯏꯗꯨꯅ ꯇꯧꯈꯤꯕꯅꯤ꯫ ꯑꯗꯨꯕꯨ ꯁꯣꯏꯕꯗꯒꯤ ꯁꯤꯈꯤꯕꯅꯤ꯫ ꯁꯨꯝꯅ ꯏꯕꯣꯍꯜꯒꯤ ꯃꯪꯂꯥꯟꯗꯨꯗ ꯂꯩꯁꯅꯥꯒꯤ ꯊꯋꯥꯏꯗꯨ ꯂꯥꯛꯇꯨꯅ ꯅꯤꯡꯉꯝꯗꯅ ꯀꯞꯆꯔꯤ꯫ ꯑꯗꯨꯒ ꯃꯄꯥꯗ ꯄꯥꯎꯗꯝꯂꯛꯂꯤ꯫ ꯂꯩꯁꯅꯥꯅ, "ꯄꯥꯕꯨꯡ, ꯑꯩꯃꯨꯛ ꯂꯥꯏꯕꯛ ꯊꯤꯕꯤꯕꯨ ꯃꯥꯂꯦꯝꯁꯤꯗ ꯂꯩꯈꯤꯗ꯭ꯔꯥ? ꯏꯃꯥ ꯅꯧꯅ ꯀꯥꯏꯅꯗꯨꯅ ꯄꯥꯕꯨꯡꯒꯤ ꯃꯤꯅꯨꯡꯁꯤꯅ ꯍꯤꯡꯖꯔꯤꯕꯅꯤ꯫ ꯑꯗꯨꯕꯨ ꯏꯃꯥꯇꯣꯟꯒꯤ ꯃꯤꯑꯣꯠ ꯃꯤꯆꯩꯗ ꯈꯥꯡꯕ ꯉꯝꯈꯤꯗ꯭ꯔꯦ꯫" ꯁꯤ ꯍꯥꯏꯔꯒ ꯅꯤꯡꯉꯝꯗꯅ ꯀꯞꯆꯔꯒ ꯇꯞꯅ ꯇꯞꯅ ꯃꯃꯤ ꯁꯥꯝꯈ꯭ꯔꯦ꯫ ꯊꯪꯅꯕ ꯃꯤꯠꯀꯨꯞꯇ ꯏꯕꯣꯍꯜꯗꯨ "ꯂꯩꯁꯅꯥ" ꯍꯥꯏꯗꯅ ꯃꯤꯀꯞ ꯊꯣꯛꯂꯛꯏ꯫ ꯃꯪꯂꯥꯟꯗꯨ ꯅꯤꯡꯁꯤꯡꯂꯨꯕꯗ ꯅꯤꯡꯉꯝꯗꯅ ꯀꯞꯆꯔꯤ꯫ ꯁꯨꯝꯅ ꯉꯥꯏꯍꯥꯛ ꯀꯞꯂꯕ ꯃꯇꯨꯡ ꯄꯨꯡ ꯌꯦꯡꯂꯨꯕꯗ ꯑꯌꯨꯛꯀꯤ 4:30 ꯇꯥꯗꯨꯅ ꯂꯩꯔꯝꯃꯤ꯫ ꯉꯁꯥꯏ ꯃꯈꯩꯗꯤ ꯈꯟꯖꯤꯜꯂꯨꯗꯕꯅꯤ꯫ ꯃꯥꯒꯤ ꯅꯨꯄꯤꯁꯨ ꯃꯅꯥꯛꯇ ꯂꯩꯔꯝꯗꯕꯗꯨꯗ ꯍꯧꯒꯠꯂꯝꯃꯗ꯭ꯔꯥ ꯈꯟꯗꯨꯅ ꯃꯥꯁꯨ ꯃꯈꯥꯗ ꯀꯨꯝꯂꯛꯄꯗ ꯂꯩꯔꯝꯂꯤꯕ ꯐꯤꯕꯝꯗꯨ ꯎꯕꯗ ꯏꯕꯣꯍꯜꯗꯨ ꯊꯨꯅ ꯌꯥꯡꯅ ꯆꯦꯟꯊꯔꯛꯇꯨꯅ ꯀꯦꯊꯕꯤꯕꯨ ꯀꯣꯟꯈꯠꯇꯨꯅ ꯀꯞꯂꯤ꯫ ꯏꯕꯣꯍꯜꯅ, "ꯀꯔꯤꯅꯣ ꯅꯪꯅ ꯇꯧꯔꯝꯂꯤꯕꯁꯤꯕꯣ? ꯅꯣꯏ ꯑꯃꯠꯇ ꯑꯩꯒꯤ ꯅꯥꯛꯇ ꯂꯩꯅꯤꯡꯗ꯭ꯔꯕ꯭ꯔꯥ?" ꯁꯤ ꯍꯥꯏꯗꯨꯅ ꯇꯦꯡꯊꯥꯅ ꯀꯞꯂꯤ꯫ ꯌꯨꯝꯊꯪꯅꯔꯤꯕ ꯃꯌꯥꯝꯗꯨꯁꯨ ꯀꯞꯂꯤꯕꯗꯨ ꯇꯥꯔꯗꯨꯅ ꯆꯪꯅꯔꯛꯂꯤ꯫ ꯑꯗꯨꯕꯨ ꯑꯉꯛꯄꯅꯤ, ꯃꯆꯥꯅ ꯁꯤꯈꯤꯕ ꯃꯤꯁꯤ ꯑꯗꯨꯒꯨꯝ ꯃꯥꯒꯤ ꯅꯨꯄꯤꯁꯨ ꯑꯃꯨꯛ ꯁꯤꯗꯨꯅ ꯂꯩꯔꯝꯕꯗꯨꯗ ꯂꯩꯀꯥꯏ ꯃꯤꯌꯥꯝꯗꯨꯁꯨ ꯃꯁꯤꯗꯤ ꯑꯉꯛꯄ ꯑꯃꯅꯤ ꯍꯥꯏꯅꯗꯨꯅ ꯂꯩꯀꯥꯏꯒꯤ ꯑꯃꯥꯏꯕꯗꯨ ꯀꯧꯕ ꯊꯥꯗꯨꯅ ꯂꯥꯛꯂꯔꯤ꯫ ꯑꯗꯨꯕꯨ ꯑꯃꯥꯏꯕꯗꯨꯅ ꯌꯨꯝꯗꯨ ꯆꯪꯂꯛꯄꯗ ꯍꯥꯟꯅ ꯐꯥꯎꯗꯕ ꯏꯍꯨꯜ ꯑꯃ ꯃꯁꯥꯗ ꯇꯠꯇꯅ ꯐꯥꯎꯈꯤ꯫ ꯀꯔꯤꯅꯣ ꯍꯥꯏꯕꯗꯤ ꯈꯪꯖꯗꯦ꯫ ꯑꯃꯥꯏꯕ ꯃꯁꯥꯗꯨ ꯂꯩꯇꯥꯗ꯭ꯔꯤ꯫ ꯀꯔꯤꯅꯣ ꯃꯁꯥꯗ ꯐꯥꯎꯔꯤꯁꯤꯕꯨ ꯍꯥꯏꯗꯅ꯫ ꯑꯗꯨꯕꯨ ꯃꯍꯥꯛ ꯀꯦꯊꯕꯤꯒꯤ ꯃꯊꯧ ꯃꯉꯝꯁꯤꯗꯤ ꯂꯣꯏꯁꯤꯜꯂꯒꯦꯗꯅ ꯑꯁꯨꯝꯅ ꯀꯦꯊꯕꯤꯒꯤ ꯃꯁꯥꯁꯨ ꯄꯣꯠꯂꯣꯏꯕ ꯂꯣꯏꯔꯗꯨꯅ ꯏꯕꯣꯍꯜꯒꯤ ꯃꯌꯨꯝꯗ ꯃꯌꯥꯝꯗꯨ ꯇꯤꯜꯂꯤ꯫ ꯑꯌꯨꯛꯀꯤ ꯃꯇꯝ ꯑꯣꯏꯕꯅ ꯑꯃ ꯆꯠꯈꯤ, ꯑꯅꯤ ꯆꯠꯈꯤ, ꯃꯃꯩꯗꯗꯤ ꯊꯦꯝꯕ ꯏꯕꯣꯍꯜ ꯑꯗꯨꯒ ꯌꯨꯝꯊꯪꯅꯔꯤꯕ ꯑꯍꯜ ꯑꯅꯤꯗꯨ ꯈꯛꯇꯃꯛ ꯉꯥꯏꯍꯧꯔꯦꯗꯣ꯫ ꯃꯇꯥꯡ ꯆꯥꯔꯦ ꯈꯟꯗꯨꯅ ꯑꯃꯥꯏꯕꯗꯨꯅ, ꯑꯃꯥꯏꯕ ꯏꯅꯥꯎꯅ, "ꯏꯕꯣꯍꯜ, ꯑꯩ ꯀꯔꯤꯒꯨꯝꯕ ꯑꯃꯠꯇ ꯍꯥꯏꯒꯦꯀꯣ꯫" ꯏꯕꯣꯍꯜꯅ ꯀꯞꯇꯨꯅ, "ꯃꯣꯖꯥ ꯇꯥꯛꯄꯤꯌꯨ꯫" ꯏꯅꯥꯎꯅ, "ꯑꯩꯅ ꯍꯥꯏꯗꯧꯔꯤꯕꯁꯦ ꯃꯇꯥꯡ ꯃꯇꯝꯗꯤ ꯆꯥꯗ꯭ꯔꯦ, ꯑꯗꯨꯕꯨ ꯅꯪꯒꯤ ꯐꯅꯕꯅꯤ꯫" ꯏꯕꯣꯍꯜꯅ, "ꯑꯣꯖꯥ ꯃꯥꯏꯕ, ꯑꯗꯨꯃꯛ ꯇꯥꯛꯄꯤꯌꯨ꯫" ꯏꯅꯥꯎꯅ, "ꯅꯪꯒꯤ ꯌꯨꯝꯁꯤꯗ ꯀꯔꯤꯒꯨꯝꯕ ꯑꯃꯗꯤ ꯂꯩꯔꯤ꯫ ꯃꯁꯤ ꯅꯪꯒꯤ ꯂꯩꯈꯤꯗ꯭ꯔꯕ ꯅꯆꯥꯅꯨꯄꯤꯒꯤ ꯊꯋꯥꯏ ꯑꯣꯏꯒꯅꯤꯗꯅ ꯈꯜꯂꯤ, ꯑꯩꯅ ꯁꯨꯝ ꯌꯦꯡꯕꯗ꯫" ꯋꯥꯗꯨ ꯇꯥꯕꯗ ꯏꯕꯣꯍꯜ ꯀꯞꯄꯗꯨ ꯂꯦꯞꯂꯒ ꯃꯨꯟꯅ ꯌꯦꯡꯂꯛꯂꯤ꯫ ꯏꯅꯥꯎꯅ, "ꯀꯦꯊꯕꯤꯅ ꯁꯤꯔꯤꯕꯁꯤ ꯅꯪꯒꯤ ꯅꯆꯥꯅꯨꯄꯤꯅ ꯊꯋꯥꯏ ꯂꯧꯕꯅꯤ꯫" ꯏꯕꯣꯍꯜꯅ, "ꯀꯔꯤꯒꯤ ꯃꯥꯗꯤ ꯃꯃꯥꯒꯤ ꯊꯋꯥꯏ ꯂꯧꯔꯤꯕ? ꯀꯔꯤ ꯄꯦꯟꯗꯕ ꯂꯩꯕꯒꯤꯅꯣ ꯃꯥꯅ ꯁꯨꯝꯅ ꯇꯧꯔꯤꯕ? ꯑꯩꯕꯨꯁꯨ ꯍꯥꯠꯂꯨ!" ꯃꯁꯤ ꯍꯥꯏꯗꯅ ꯅꯤꯡꯉꯝꯗꯅ ꯀꯞꯂꯤ꯫ ꯏꯅꯥꯎꯅ, "ꯉꯥꯏꯈꯣ, ꯅꯪꯒꯤ ꯅꯨꯄꯤꯒꯤ ꯃꯊꯧ ꯃꯉꯝꯁꯤ ꯂꯣꯏꯕꯒ ꯂꯥꯏ ꯑꯃ ꯈꯣꯔꯨꯝ ꯊꯣꯛꯁꯤꯀꯣ꯫ ꯃꯁꯤ ꯐꯥꯎꯕꯗꯤ ꯅꯣꯏꯗ ꯁꯣꯛꯄ ꯄꯟꯕ ꯉꯝꯗꯅꯕ ꯑꯩ ꯁꯤꯟꯕꯤꯈꯤ꯫ ꯁꯤ ꯍꯥꯏꯗꯅ ꯑꯃꯥꯏꯕꯗꯨꯅ ꯃꯣꯏꯗ ꯁꯣꯛꯄ ꯉꯝꯗꯅꯕꯅꯤ ꯍꯥꯏꯗꯅ ꯂꯪ ꯑꯍꯤꯡꯕ ꯑꯃꯃꯝ ꯌꯦꯠꯄꯤꯔꯝꯃꯤ꯫ ꯁꯨꯝꯅ ꯊꯦꯝꯕꯁꯨ ꯁꯣꯔꯥꯠ ꯂꯣꯏꯗ꯭ꯔꯤ ꯐꯥꯎꯗꯤ ꯂꯩꯔꯒꯦꯗꯅ ꯂꯩꯔꯤ꯫ ꯊꯦꯝꯕꯁꯤ ꯏꯕꯣꯍꯜꯒꯤ ꯑꯁꯦꯡꯕ ꯃꯔꯨꯞꯅꯤ꯫ ꯑꯗꯨꯒ ꯑꯍꯜ ꯑꯅꯤꯁꯤꯅ ꯌꯨꯝ ꯊꯪꯅꯕꯅꯤ꯫ ꯑꯗꯨꯕꯨ ꯍꯥꯏꯖꯕꯒꯤ ꯋꯥꯅꯤ, ꯏꯕꯣꯍꯜ ꯀꯥ ꯍꯦꯟꯅ ꯐꯠꯇꯕꯁꯨ ꯅꯠꯇꯦ, ꯑꯗꯨꯒ ꯑꯐꯕꯁꯨ ꯅꯠꯇꯦ꯫ ꯃꯁꯥꯒꯤ ꯀꯥ ꯍꯦꯟꯅ ꯈꯟꯕ ꯃꯤꯅꯤ꯫ ꯑꯗꯨꯕꯨ ꯃꯍꯥꯛ ꯃꯆꯥꯅꯨꯄꯤꯕꯨ ꯌꯥꯝꯅ ꯅꯨꯡꯁꯤꯈꯤ꯫ ꯁꯨꯝꯅ ꯑꯀꯤ ꯑꯀꯤꯕ ꯊꯧꯗꯣꯛ ꯀꯌꯥ ꯊꯦꯡꯅꯔꯕ ꯇꯨꯡꯗ ꯉꯁꯤꯗꯤ ꯀꯦꯊꯕꯤꯒꯤ ꯁꯣꯔꯥꯠꯁꯨ ꯂꯣꯏꯈ꯭ꯔꯦ꯫ ꯂꯥꯏ ꯈꯣꯏꯔꯝꯒꯗꯕ ꯅꯨꯃꯤꯠ ꯑꯗꯨꯅꯤ꯫ ꯁꯨꯝꯅ ꯃꯈꯣꯏ ꯃꯉꯥ ꯑꯊꯦꯡꯕ ꯑꯍꯤꯡꯗꯨ ꯉꯥꯏꯔꯤ꯫ ꯅꯨꯃꯤꯗꯥꯡꯒꯤ ꯄꯨꯡ 11 ꯇꯥꯔꯛꯄ ꯑꯗꯨꯋꯥꯏꯗ ꯑꯃꯥꯏꯕꯗꯨꯅ ꯍꯧꯔꯁꯤ ꯍꯥꯏꯗꯅ ꯂꯥꯏꯗꯨ ꯈꯨꯔꯨꯝꯅꯕ ꯁꯦꯝ ꯁꯥꯔꯤ꯫ ꯑꯃꯥꯏꯕ ꯏꯅꯥꯎꯅ, "ꯅꯈꯣꯏ ꯑꯃꯠꯇ ꯀꯤꯕ ꯌꯥꯗꯦꯀꯣ꯫ ꯊꯋꯥꯏꯗꯨ ꯊꯣꯔꯛꯂꯒ ꯃꯥꯒꯤ ꯑꯄꯥꯝꯕꯗꯨ ꯄꯤꯗꯨꯅ ꯃꯥꯕꯨ ꯊꯥꯗꯣꯛꯈ꯭ꯔꯒꯗꯕꯅꯤ꯫" ꯁꯨꯝꯅ ꯂꯥꯏꯗꯨ ꯈꯣꯏꯔꯝꯕ ꯍꯧꯗꯨꯅ ꯂꯩꯁꯅꯥꯒꯤ ꯊꯋꯥꯏꯗꯨ ꯃꯤꯌꯥꯝ ꯃꯥꯡꯗ ꯂꯦꯞꯂꯔꯤꯗꯨ꯫ ꯏꯕꯣꯍꯜꯅ, "ꯄꯥꯒꯤ ꯏꯕꯦꯝꯃ," ꯁꯤ ꯍꯥꯏꯔꯒ ꯆꯦꯟꯁꯤꯟꯒꯦ ꯇꯧꯏ꯫ ꯑꯗꯨꯕꯨ ꯃꯥꯏꯕꯗꯨꯅ ꯇꯥꯞ ꯂꯥꯎꯅ ꯐꯥꯔꯒ ꯏꯕꯣꯍꯜꯗ "ꯃꯗꯨ ꯌꯥꯗꯦ" ꯁꯤ ꯍꯥꯏꯔꯒ ꯃꯉꯛ ꯅꯣꯝꯃꯤ꯫ ꯏꯕꯣꯍꯜꯕꯨ ꯊꯦꯝꯕꯅ ꯐꯥꯕꯤꯔꯤ꯫ ꯑꯃꯥꯏꯕꯗꯨꯅ, "ꯍꯥꯏꯌꯨ ꯊꯋꯥꯏ, ꯅꯪꯅ ꯀꯔꯤꯒꯤꯗꯃꯛꯇ ꯅꯪꯒꯤ ꯅꯃꯥꯇꯣꯟꯕꯨ ꯍꯥꯠꯂꯤꯕꯅꯣ? ꯃꯔꯝꯗꯣ ꯍꯥꯏꯌꯨ!" ꯂꯩꯁꯅꯥꯒꯤ ꯊꯋꯥꯏꯅ ꯃꯄꯥꯗ ꯑꯣꯟꯁꯤꯟꯗꯨꯅ "ꯄꯥꯕꯨꯡ" ꯍꯥꯏꯗꯅ ꯅꯤꯡꯉꯝꯗꯅ ꯀꯞꯆꯩ꯫ ꯏꯕꯣꯍꯜꯅ, "ꯍꯥꯏꯌꯨ ꯏꯄꯥꯗ, ꯏꯄꯥ ꯂꯩꯔꯤꯁꯤꯗꯤ꯫" ꯂꯩꯁꯅꯥ ꯋꯥꯔꯤ ꯄꯨꯝꯅꯃꯛ ꯇꯝꯃꯤ꯫ ꯃꯗꯨ ꯇꯥꯕꯗ ꯏꯕꯣꯍꯜ ꯊꯃꯣꯏ ꯑꯃꯨꯛꯀ ꯍꯦꯟꯅ ꯀꯥꯏꯔꯤ꯫ ꯑꯃꯥꯏꯕꯗꯨꯅ, "ꯑꯗꯨꯗꯤ ꯍꯥꯏꯌꯨ, ꯅꯪꯒꯤ ꯍꯧꯖꯤꯛ ꯑꯄꯥꯝꯕꯅ ꯀꯔꯤ?" ꯂꯩꯁꯅꯥꯅ, "ꯑꯩꯒꯤ ꯑꯄꯥꯝꯕ ꯍꯥꯏꯌꯨ ꯍꯥꯏꯔꯒꯗꯤ ꯌꯨꯝꯁꯤꯗ ꯑꯗꯨꯃꯛ ꯏꯪꯅ ꯆꯤꯛꯅ ꯂꯩꯖꯒꯦ꯫" ꯏꯅꯥꯎꯅ, "ꯅꯠꯇꯦ, ꯃꯗꯨ ꯌꯥꯗꯦ꯫ ꯊꯋꯥꯏ ꯅꯪꯅ ꯇꯥꯏꯕꯪ ꯃꯤ ꯑꯩꯈꯣꯏꯒ ꯀꯩꯗꯧꯅꯨꯡꯗ ꯄꯨꯟꯅ ꯂꯩꯕ ꯌꯥꯔꯣꯏ꯫" ꯏꯕꯣꯍꯜꯅ, "ꯑꯣꯖꯥ ꯃꯥꯏꯕ, ꯌꯥꯔꯦ, ꯏꯆꯥꯒꯤ ꯑꯄꯥꯝꯕꯁꯤ ꯇꯧꯖꯔꯁꯅꯨ, ꯑꯩ ꯑꯌꯦꯠꯄ ꯄꯤꯅꯤꯡꯗ꯭ꯔꯦ꯫" ꯏꯅꯥꯎꯅ, "ꯑꯣ, ꯐꯔꯦ, ꯐꯔꯦ, ꯑꯗꯨꯗꯤ ꯅꯪꯒꯤ ꯑꯄꯥꯝꯕ ꯑꯗꯨꯃꯛ ꯇꯧꯔꯒꯦꯀꯣ, ꯑꯗꯨꯕꯨ ꯅꯪꯒꯤ ꯅꯇꯤꯛ ꯅꯌꯥꯏꯗꯤ ꯑꯩꯅ ꯐꯥꯖꯤꯟꯒꯦꯀꯣ꯫" ꯃꯁꯤ ꯍꯥꯏꯗꯨꯅ ꯂꯥꯏꯗꯨ ꯃꯄꯨꯡ ꯐꯥꯅ ꯈꯣꯏꯔꯝꯕ ꯂꯣꯏꯁꯤꯟꯈꯤ꯫ ꯏꯅꯥꯎꯅ, "ꯏꯕꯣꯍꯜ, ꯅꯪꯒꯤ ꯅꯆꯥꯒꯤ ꯊꯋꯥꯏꯁꯦ ꯌꯨꯝꯁꯤꯒꯤ ꯈ꯭ꯋꯥꯏ ꯃꯊꯛ ꯊꯪꯕꯁꯤꯗ ꯐꯥꯖꯤꯟꯗꯨꯅ ꯊꯝꯂꯕꯅꯤ꯫ ꯑꯗꯨꯕꯨ ꯅꯪꯅ ꯈꯪꯒꯗꯕꯗꯤ, ꯌꯨꯝꯁꯤꯗ ꯉꯁꯤꯗꯒꯤ ꯀꯅꯥꯒꯨꯝꯕꯤ ꯃꯃꯥ ꯀꯥꯏꯅꯈ꯭ꯔꯕꯤ ꯂꯩꯁꯥꯕꯤ ꯑꯃꯠꯇ ꯂꯩꯍꯟꯕ ꯌꯥꯗꯦꯀꯣ꯫ ꯍꯦꯛ ꯂꯩꯍꯜꯂꯨꯕꯗ ꯊꯋꯥꯏꯁꯤ ꯃꯇꯦꯛ ꯃꯌꯥꯏ ꯑꯃꯨꯛ ꯍꯜꯂꯛꯀꯗꯧꯔꯤꯕꯅꯤ꯫ ꯒ꯭ꯌꯥꯟ ꯇꯥꯔꯦꯀꯣ ꯅꯪ ꯑꯩꯅ ꯍꯥꯏꯔꯤꯁꯦ?" ꯏꯕꯣꯍꯜꯅ, "ꯍꯣꯏ ꯑꯣꯖꯥ꯫" ꯁꯤ ꯍꯥꯏꯗꯨꯅ ꯃꯌꯥꯝꯗꯨ ꯃꯥꯏꯕꯗꯨꯁꯨ ꯌꯥꯎꯅ ꯉꯁꯤꯗꯤ ꯌꯨꯝꯗꯨꯗ ꯄꯨꯟꯅ ꯄꯣꯊꯥꯃꯤꯟꯅꯔꯝꯃꯤ꯫ ꯁꯨꯝꯅ ꯃꯇꯝ ꯈꯔꯒꯤ ꯃꯇꯨꯡꯅꯤ, ꯂꯩꯁꯅꯥꯒꯤ ꯊꯋꯥꯏ ꯐꯠꯇꯕ ꯋꯥꯈꯜ ꯑꯃ ꯈꯟꯕ ꯍꯧꯔꯛꯂꯤ꯫ ꯊꯋꯥꯏꯅꯤꯗꯅ, ꯍꯥꯟꯅ ꯈꯟꯈꯤꯕ ꯇꯧꯈꯤꯕ ꯑꯐꯕꯗꯨꯃꯛ ꯈꯜꯂꯨ ꯍꯥꯏꯕꯗꯤ ꯌꯥꯕ ꯅꯠꯇꯦ꯫ ꯁꯨꯝꯅ ꯅꯣꯡꯃꯒꯤ ꯅꯨꯃꯤꯠꯅꯤ, ꯏꯕꯣꯍꯜꯒꯤ ꯃꯪꯂꯥꯟꯗ ꯂꯩꯁꯅꯥ ꯂꯥꯛꯇꯨꯅ, "ꯄꯥꯕꯨꯡ, ꯅꯆꯥ ꯌꯥꯝ ꯋꯥꯔꯦ꯫ ꯑꯩ ꯂꯩꯅꯤꯡꯗ꯭ꯔꯦ ꯌꯨꯝꯁꯤꯗ꯫ ꯑꯩꯒꯨꯝꯕꯤ ꯂꯥꯏꯕꯛ ꯊꯤꯔꯕꯤ ꯀꯅꯥꯒꯨꯝꯕꯤ ꯑꯃꯠꯇ ꯊꯝꯕꯤꯗꯨꯅ ꯅꯆꯥꯒꯤ ꯊꯋꯥꯏꯁꯤꯕꯨ ꯅꯤꯡꯇꯝꯍꯟꯕꯤꯌꯣ꯫ ꯑꯩ ꯌꯥꯝ ꯋꯥꯔꯦ ꯄꯥꯕꯨꯡ꯫" ꯁꯤ ꯍꯥꯏꯅ ꯀꯞꯇꯨꯅ ꯃꯥꯡꯈ꯭ꯔꯦ꯫ ꯏꯕꯣꯍꯜꯁꯨ "ꯏꯕꯦꯝꯃ" ꯍꯥꯏꯔꯒ ꯃꯤꯀꯞ ꯊꯣꯛꯂꯛꯂꯤ꯫ "ꯊꯝꯒꯅꯤ꯫ ꯏꯆꯥꯅ ꯄꯦꯟꯅꯕ ꯏꯄꯥꯅ ꯁꯣꯏꯗꯅ ꯏꯆꯥꯒꯤ ꯑꯄꯥꯝꯕꯗꯨ ꯇꯧꯔꯒꯦ" ꯍꯥꯏꯗꯨꯅ ꯈꯟꯈꯤ꯫ ꯃꯥꯅꯤ, ꯂꯩꯁꯅꯥꯒꯤ ꯊꯋꯥꯏꯗꯣ ꯍꯧꯖꯤꯛꯇꯤ ꯐꯠꯇꯕ ꯊꯋꯥꯏ ꯑꯣꯏꯔꯛꯂꯕꯅꯤ꯫ ꯑꯗꯨꯅꯕꯨ ꯃꯥꯅ ꯌꯥꯅꯤ ꯈꯪꯕ ꯃꯄꯥꯒꯤ ꯃꯪꯂꯥꯟꯗ ꯇꯧꯁꯤꯟꯅꯔꯤꯕꯅꯤ꯫ ꯊꯋꯥꯏꯅꯤ, ꯃꯤꯑꯣꯏꯕ ꯑꯃꯕꯨ ꯀꯔꯝꯅ ꯁꯨꯡꯒꯗꯒꯦ ꯃꯨꯟꯅ ꯈꯪꯕꯅꯤ꯫ ꯁꯨꯝꯅ ꯃꯊꯪꯒꯤ ꯅꯨꯃꯤꯠꯇꯒꯤ ꯏꯕꯣꯍꯜ ꯄꯥꯎꯆꯦꯗ ꯌꯨꯝ ꯌꯣꯟꯖꯔꯤ ꯍꯥꯏꯗꯅ ꯍꯥꯞꯈ꯭ꯔꯕ ꯅꯨꯃꯤꯠ ꯅꯤꯅꯤꯒꯤ ꯃꯇꯨꯡꯗ ꯍꯦꯟꯕꯅ ꯊꯦꯡꯅꯗꯨꯅ ꯄꯥꯎ ꯐꯥꯎꯅꯗꯨꯅ ꯁꯨꯝꯅ ꯂꯥꯛꯀꯗꯧꯔꯤꯕ ꯃꯤꯁꯤꯡꯗꯨꯗ ꯅꯨꯄꯤ ꯃꯆꯥ ꯑꯃ ꯃꯃꯥ ꯀꯥꯏꯅꯈ꯭ꯔꯦ ꯍꯥꯏꯕꯁꯤ ꯈꯪꯕꯗꯒꯤ ꯏꯕꯣꯍꯜꯅ ꯌꯨꯝꯁꯤ ꯌꯣꯟꯁꯤꯜꯂꯝꯕꯅꯤ꯫ ꯉꯁꯥꯏꯗꯒꯤ ꯋꯥꯔꯤꯗꯨ ꯇꯥꯔꯤꯕ ꯃꯪꯂꯦꯝꯗꯨ ꯃꯁꯥꯗꯨ ꯇꯨ ꯆꯨꯡꯉꯤ꯫ ꯋꯥꯔꯤ ꯃꯌꯥꯝꯗꯨ ꯇꯥꯔꯨꯕꯗ ꯃꯪꯂꯦꯝꯅ, "ꯑꯗꯨꯗꯤ ꯌꯨꯝꯁꯤꯗ ꯃꯈꯥ ꯇꯥꯅ ꯂꯩꯊꯗꯕꯅ ꯑꯩꯈꯣꯏꯒꯤ ꯑꯐꯕ ꯑꯣꯏꯔꯒꯅꯤ꯫" ꯊꯦꯝꯕꯅ, "ꯉꯥꯏꯈꯣ, ꯑꯃꯥꯏꯕꯗꯨꯕꯨ ꯑꯃꯨꯛꯇꯪ ꯀꯧꯗꯨꯅ ꯌꯦꯡꯍꯟꯁꯤ꯫ ꯌꯥꯔꯣꯏꯗꯕ ꯑꯣꯏꯔꯒꯗꯤ ꯑꯗꯣꯝꯅ ꯍꯥꯏꯔꯤꯕꯗꯨꯃꯛ ꯇꯧꯁꯤ꯫" ꯁꯨꯝꯅ ꯊꯦꯝꯕꯅ ꯑꯃꯥꯏꯕꯗꯨꯕꯨ ꯀꯧꯍꯜꯂꯨꯔꯒ ꯂꯥꯏ ꯈꯣꯏꯔꯝꯅꯕ ꯇꯧꯁꯤ ꯍꯥꯏꯗꯅ ꯂꯥꯏꯗꯨ ꯈꯨꯔꯨꯝꯅꯕ ꯁꯦꯝ ꯁꯥꯔꯤ꯫ ꯁꯨꯝꯅ ꯂꯥꯏꯗꯨ ꯈꯣꯏꯔꯨꯝꯕ ꯍꯧꯔꯛꯄꯗ ꯌꯨꯝꯁꯤ ꯍꯦꯛꯇ ꯃꯊꯛ ꯃꯈꯥ ꯅꯤꯛꯄꯅꯤ꯫ ꯂꯥꯏꯗꯨ ꯀꯟꯅ ꯈꯨꯔꯨꯝꯂꯕꯁꯨ ꯊꯋꯥꯏꯗꯨꯗꯤ ꯃꯄꯥꯡꯒꯜ ꯑꯁꯨꯛꯀꯤ ꯃꯇꯤꯛ ꯀꯟꯈꯤꯕꯅ ꯑꯃꯥꯏꯕꯗꯨꯅ ꯉꯝꯗ꯭ꯔꯦ꯫ ꯑꯃꯥꯏꯕ ꯏꯅꯥꯎꯅ, "ꯊꯦꯝꯕ, ꯊꯋꯥꯏꯁꯤꯗꯤ ꯆꯠꯂꯨ ꯍꯥꯏꯕ ꯃꯌꯥꯗ꯭ꯔꯦꯅꯦꯍꯦ꯫ ꯑꯗꯨꯕꯨ ꯍꯥꯟꯅꯒꯨꯝ ꯐꯥꯖꯤꯟꯗꯨꯅ ꯊꯝꯕꯗꯤ ꯑꯩꯅ ꯉꯝꯒꯅꯤ꯫" ꯃꯪꯂꯦꯝꯅ, "ꯑꯣꯖꯥ ꯃꯥꯏꯕ, ꯑꯗꯨꯗꯤ ꯑꯩꯈꯣꯏ ꯌꯨꯝꯁꯤꯗ ꯂꯩꯇꯕ ꯇꯥꯔꯕ꯭ꯔꯥ?" ꯏꯅꯥꯎꯅ, "ꯌꯨꯝꯁꯤꯗ ꯅꯆꯥꯅꯨꯄꯤꯁꯤꯒ ꯄꯨꯟꯅꯗꯤ ꯂꯩꯕ ꯌꯥꯔꯣꯏꯗꯧꯔꯤ꯫" ꯃꯪꯂꯦꯝꯅ, "ꯍꯣꯏ ꯑꯣꯖꯥ ꯃꯥꯏꯕ, ꯊꯋꯥꯏꯗꯨ ꯐꯥꯖꯤꯟꯕꯤꯔꯣ, ꯑꯩꯈꯣꯏꯁꯨ ꯌꯨꯝꯁꯦ ꯊꯥꯗꯣꯛꯆꯔꯝꯂꯒꯦ꯫" ꯁꯤ ꯍꯥꯏꯗꯨꯅ ꯑꯃꯥꯏꯕꯗꯨꯅ ꯊꯋꯥꯏꯗꯨꯕꯨ ꯍꯥꯟꯅꯒꯤ ꯃꯇꯧꯒꯨꯝ ꯐꯥꯖꯤꯟꯗꯨꯅ ꯊꯝꯈ꯭ꯔꯦ꯫ ꯃꯪꯂꯦꯝ ꯍꯣꯏꯁꯨ ꯌꯨꯝꯗꯨꯕꯨ ꯊꯥꯗꯣꯛꯂꯝꯗꯨꯅ ꯍꯥꯟꯅꯒꯤ ꯌꯨꯝꯗꯨꯗ ꯌꯥꯝꯅ ꯅꯨꯡꯉꯥꯏꯅ ꯍꯥꯟꯅꯒꯤ ꯃꯇꯧꯒꯨꯝ ꯑꯗꯨꯃꯛ ꯂꯩꯈꯤ꯫ ꯂꯩꯀꯥꯏ ꯃꯤꯅ ꯍꯥꯏꯅꯔꯝꯕꯗꯨꯁꯨ ꯑꯀꯥꯎꯕꯒꯤ ꯂꯩꯔꯣꯜꯅꯨꯡꯗ ꯆꯟꯈꯤꯗꯨꯅ ꯉꯁꯤꯗꯤ ꯌꯥꯝꯅ ꯅꯨꯡꯉꯥꯏꯅ ꯃꯄꯥ ꯃꯆꯥ ꯆꯤꯛꯅ ꯄꯥꯟꯈꯤ꯫ ꯑꯍꯟ ꯑꯅꯤꯗꯨꯁꯨ ꯌꯨꯝꯗꯨꯕꯨ ꯁꯦꯟꯅꯕꯤꯗꯨꯅ ꯄꯨꯟꯁꯤꯒꯤ ꯑꯣꯏꯅ ꯑꯔꯣꯏꯕ ꯃꯤꯀꯨꯞꯇꯨꯕꯨ ꯉꯥꯏꯗꯨꯅ ꯂꯦꯟꯖꯈꯤ꯫ ꯊꯣꯏꯕꯤꯁꯨ ꯃꯌꯨꯝ ꯄꯥꯟꯗꯨꯅ ꯃꯆꯥ ꯑꯅꯤꯒꯤ ꯃꯃꯥ ꯑꯣꯏꯗꯨꯅ ꯍꯧꯈꯤꯕ ꯃꯌꯥꯝꯗꯨ ꯀꯥꯎꯗꯨꯅ ꯅꯨꯡꯉꯥꯏꯕꯗꯅ ꯃꯍꯨꯠ ꯁꯤꯟꯅ ꯑꯗꯨꯃꯛ ꯂꯩꯈꯤ꯫ ꯏꯕꯣꯍꯜꯗꯤ ꯃꯐꯝ ꯈꯪꯗꯅ ꯑꯗꯨꯃꯛ ꯃꯥꯡꯈ꯭ꯔꯦ꯫ ꯃꯇꯥꯡ ꯑꯁꯤꯗ ꯋꯥꯔꯤꯁꯤ ꯃꯄꯨꯡ ꯐꯥꯅ ꯂꯣꯏꯁꯤꯟꯖꯔꯦ꯫ ꯋꯥꯔꯤꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯊꯝꯕꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫